ꯃꯌꯥꯝꯕꯨ ꯑꯍꯥꯟꯕꯃꯛꯇꯗ ꯋꯥꯔꯤ ꯅꯥꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯃꯤꯌꯥꯝꯒꯤꯗꯃꯛꯇ ꯋꯥꯔꯤ ꯃꯆꯥ ꯑꯃ ꯈꯨꯗꯣꯜ ꯇꯝꯖꯅꯕ ꯑꯩꯈꯣꯏꯅ ꯄꯨꯔꯒ ꯂꯥꯛꯆꯔꯤ꯫ ꯇꯥꯕꯤꯔꯁꯤ, ꯋꯥꯔꯤ ꯅꯥꯆꯣꯝꯅ ꯄꯨꯖꯔꯛꯄ ꯑꯅꯧꯕ ꯋꯥꯔꯤ ꯃꯆꯥ ꯑꯃ꯫ ꯅꯨꯃꯤꯗꯥꯡꯅꯤ꯫ ꯅꯣꯡꯁꯨ ꯌꯥꯝꯅ ꯀꯟꯅ ꯆꯨꯕꯗꯤ ꯅꯠꯇꯦ, ꯈꯔ ꯈꯔ ꯆꯨꯔꯤ꯫ ꯊꯣꯏꯕ ꯁꯥꯇꯤꯟ ꯑꯃ ꯄꯥꯏꯔꯗꯨꯅ ꯍꯣꯕꯦ ꯍꯣꯕꯦ ꯃꯈꯣꯡ ꯑꯗꯨꯅ ꯀꯟꯅ ꯀꯟꯅ ꯊꯥꯡꯂꯗꯨꯅ ꯆꯦꯜꯂꯛꯂꯤ꯫ ꯃꯥꯅ ꯆꯦꯜꯂꯛꯂꯤꯕꯁꯦ ꯀꯅꯥꯒꯨꯝꯕ ꯃꯤ ꯑꯃꯒꯤ ꯃꯌꯨꯝꯗꯅꯤ꯫ ꯑꯁꯨꯝꯅ ꯌꯥꯝꯅ ꯀꯟꯅ ꯆꯦꯜꯂꯒ ꯂꯥꯛꯄꯗꯨꯅ ꯍꯧꯖꯤꯛꯇꯤ ꯃꯥꯅ ꯆꯪꯒꯦ ꯈꯜꯂꯤꯕ ꯌꯨꯝ ꯑꯁꯦ ꯌꯧꯔꯨꯔꯦ꯫ ꯁꯦꯟꯗꯜ ꯑꯗꯨ ꯊꯝꯗꯨꯅ ꯃꯥꯡꯒꯣꯜꯗ ꯇꯞꯅ ꯀꯥꯔꯛꯏ, ꯑꯗꯨꯒ ꯃꯥꯡꯒꯣꯜꯗ ꯂꯦꯞꯄꯗꯨꯅ ꯏꯄꯥ ꯄꯥꯈꯠꯅ ꯏꯐꯤꯡ ꯐꯤꯡꯅ ꯃꯍꯥꯛꯅ "ꯃꯥꯃ, ꯃꯥꯃ" ꯍꯥꯏꯗꯨꯅ ꯌꯥꯝꯅ ꯇꯣꯏꯅ ꯀꯧꯔꯝꯃꯤ꯫ ꯃꯥꯃ ꯍꯥꯏꯔꯤꯕꯁꯦ ꯃꯈꯣꯏꯒꯤꯗꯤ ꯍꯦꯛ ꯃꯥꯃꯗꯤ ꯅꯠꯇꯦ, ꯑꯗꯨꯕꯨ ꯃꯌꯥꯝꯅ ꯀꯧꯅꯩ ꯍꯥꯏꯗꯨꯅ ꯃꯥꯅ "ꯃꯥꯃ, ꯃꯥꯃ" ꯍꯥꯏꯗꯨꯅ ꯀꯧꯔꯤꯕꯅꯤ꯫ ꯃꯔꯤꯔꯛ ꯃꯉꯥꯔꯛ ꯍꯟꯖꯤꯟ ꯍꯟꯖꯤꯟ ꯇꯣꯏꯅ ꯀꯧꯔꯕ ꯇꯨꯡꯗ ꯊꯣꯡ ꯑꯗꯨ ꯍꯥꯡꯗꯣꯔꯛꯏ꯫ ꯑꯗꯨꯒ, "ꯑꯦ, ꯊꯣꯏꯕ, ꯀꯩꯗꯧꯔꯒꯦ ꯅꯪꯕꯨ? ꯅꯣꯡ ꯃꯔꯛꯁꯤꯗ ꯀꯩꯗꯧꯔꯤꯕ?" ꯊꯣꯏꯕꯅ ꯏꯄꯥ ꯄꯥꯈꯠꯅ, "ꯃꯃꯥ, ꯑꯩꯈꯣꯏ ꯄꯥꯕꯨꯡꯗꯣ ꯑꯃꯨꯛꯀꯁꯨ ꯍꯧꯔꯛꯑꯦ, ꯑꯃꯨꯛꯀꯁꯨ ꯍꯧꯔꯛꯑꯦ, ꯑꯃꯨꯛꯇ ꯌꯦꯡꯕ ꯂꯥꯛꯄꯤꯌꯨ, ꯑꯃꯨꯛꯇ ꯌꯦꯡꯕ ꯂꯥꯛꯄꯤꯌꯨ" ꯍꯥꯏꯗꯨꯅ ꯊꯣꯏꯕꯅ ꯌꯥꯝꯅ ꯄꯥꯈꯠꯅ ꯍꯥꯏꯔꯝꯃꯤ꯫ ꯋꯥꯗꯨ ꯇꯥꯕꯗ ꯃꯥꯃꯗꯨꯅ, "ꯑꯦ, ꯑꯗꯨꯗꯤ ꯑꯩ ꯂꯥꯛꯑꯒꯦ꯫ ꯁꯦ, ꯁꯦ, ꯄꯣꯠꯆꯩꯁꯤꯡꯁꯦ ꯑꯩꯁꯨ ꯑꯃꯅꯤ ꯄꯨꯊꯣꯔꯛꯀꯦ, ꯅꯪ ꯍꯥꯟꯅ ꯄꯨꯔꯒ ꯆꯠꯄ ꯍꯧ꯫ ꯑꯩꯁꯨ ꯁꯥꯇꯤꯟ ꯑꯃ ꯇꯨꯞꯄꯒ ꯑꯗꯨꯝ ꯂꯥꯛꯑꯒꯦ꯫ ꯉꯥꯏꯍꯥꯛꯇ ꯉꯥꯏꯌꯨꯀꯣ, ꯑꯩ ꯂꯧꯊꯣꯔꯛꯀꯦ꯫" ꯌꯥꯝꯅ ꯊꯨꯅ ꯍꯧꯖꯤꯛꯀꯤ ꯃꯥꯃ ꯍꯥꯏꯔꯤꯕ ꯅꯨꯄꯥꯁꯦ ꯏꯃꯨꯡ ꯆꯪꯈꯤꯔꯝꯃꯤ꯫ ꯑꯗꯨꯒ ꯄꯣꯠꯆꯩ ꯈꯔ ꯊꯣꯏꯕꯗ ꯄꯤꯔꯛꯏ꯫ ꯊꯣꯏꯕꯁꯨ ꯍꯣꯕꯦ ꯍꯣꯕꯦ, "ꯃꯥꯃ, ꯈꯔ ꯊꯨꯅ ꯂꯥꯛꯄꯤꯌꯨ, ꯑꯩ ꯉꯥꯏꯔꯝꯂꯒꯗꯕꯅꯤ" ꯍꯥꯏꯔꯝꯂꯒ ꯊꯣꯏꯕ ꯈꯣꯡꯊꯥꯡ ꯑꯗꯨ ꯌꯥꯡꯅ ꯌꯥꯡꯅ ꯊꯥꯡꯗꯨꯅ ꯆꯠꯈꯤꯔꯝꯃꯤ꯫ ꯃꯥꯃ ꯑꯗꯨꯁꯨ ꯑꯗꯨꯝꯅ ꯑꯅꯥ ꯑꯌꯦꯛ ꯌꯥꯎꯔꯕꯅꯤꯅ ꯌꯦꯡꯗꯕ ꯌꯥꯗꯕ ꯀꯧꯕꯅꯤꯅ ꯃꯍꯥꯛꯁꯨ ꯌꯥꯝꯅ ꯊꯨꯅ ꯂꯣꯏꯁꯤꯜꯂꯤ꯫ ꯄꯨꯒꯗꯕ ꯄꯣꯠꯆꯩ ꯈꯔ ꯑꯃ ꯄꯥꯏꯔꯒ ꯁꯥꯇꯤꯟ ꯑꯃ ꯇꯨꯞꯇꯨꯅ ꯍꯧꯖꯤꯛꯀꯤ ꯃꯥꯃꯁꯦ ꯂꯥꯛꯂꯝꯃꯤ꯫ ꯍꯦꯛ ꯌꯧꯕꯗ ꯊꯣꯏꯕꯒꯤ ꯃꯄꯥꯕꯨꯡ ꯑꯗꯨꯒꯤ ꯃꯕꯨꯛ ꯏꯀꯪ ꯀꯪꯈꯠꯂꯒ ꯑꯣꯏꯔꯤꯕ ꯃꯇꯧ ꯑꯁꯤ ꯎꯕꯗꯗꯤ ꯍꯧꯖꯤꯛꯀꯤ ꯃꯥꯃꯁꯤ ꯌꯥꯝꯅ ꯉꯛꯈ꯭ꯔꯦ꯫ "ꯑꯦ, ꯀꯔꯤꯅꯣ? ꯀꯔꯤꯅꯣ ꯃꯥꯅ ꯇꯧꯔꯤꯁꯤꯗꯤ? ꯀꯌꯥꯝ ꯀꯨꯏꯔꯦ ꯍꯧꯔꯛꯄ?" "ꯃꯥꯃ, ꯉꯁꯥꯏ ꯅꯨꯃꯤꯗꯥꯡ ꯋꯥꯏꯔꯝꯒꯤ ꯃꯇꯝꯗꯒꯤ ꯍꯧꯔꯛꯄꯅꯤ꯫" ꯃꯥꯃꯗꯨꯅ ꯍꯥꯏꯔꯝꯃꯤ꯫ "ꯑꯗꯨꯗꯤ ꯈꯔ ꯉꯟꯅ ꯄꯥꯎ ꯄꯤꯔꯛꯄ ꯌꯥꯗꯕ꯭ꯔꯅꯦ?" ꯊꯣꯏꯕꯅ ꯈꯨꯝꯃꯤ, "ꯃꯥꯃ, ꯉꯁꯥꯏ ꯉꯜꯂꯤꯉꯩ ꯃꯇꯝꯗꯗꯤ ꯃꯕꯣꯛ ꯑꯁꯦ ꯀꯟꯈꯠꯂꯝꯗꯦ꯫ ꯃꯕꯨꯛ ꯀꯟꯈꯠꯂꯤꯕꯁꯤꯗꯤ ꯍꯧꯖꯤꯛ ꯋꯥꯏꯗ ꯑꯣꯏꯔ ꯃꯥꯜꯂꯦ꯫" ꯃꯥꯃꯗꯨꯅ ꯍꯥꯏ, "ꯌꯦꯡꯒꯦ, ꯌꯦꯡꯒꯦ꯫ ꯃꯃꯥꯡꯗ ꯑꯩꯅ ꯊꯥ ꯑꯃꯒꯤ ꯃꯃꯥꯡꯗ ꯌꯦꯡꯕ ꯃꯇꯝꯗꯗꯤ ꯑꯌꯥꯝꯕ ꯂꯩꯔꯝꯕꯁꯤꯡ ꯑꯗꯨꯁꯨ ꯂꯣꯏꯅ ꯇꯥꯟꯊꯣꯛꯈ꯭ꯔꯕꯅꯤ꯫ ꯀꯔꯤꯝꯇ ꯋꯥꯒꯅꯨꯁꯦ, ꯑꯩꯅ ꯐꯅꯕ ꯌꯦꯡꯒꯦ, ꯑꯩꯅ ꯐꯅꯕ ꯍꯣꯠꯅꯒꯦ꯫" ꯃꯆꯥꯅꯨꯄꯥꯗꯨꯗꯤ ꯄꯥꯈꯠꯂꯦ꯫ ꯑꯗꯨꯒ ꯃꯃꯥꯗꯨꯁꯨ ꯑꯁꯣꯝ ꯅꯥꯀꯜ ꯑꯃꯗ ꯋꯥ ꯂꯥꯟ ꯀꯔꯤꯃꯠꯇ ꯉꯥꯡꯗꯅ ꯄꯥꯈꯠꯂꯒ ꯂꯩꯔꯤꯕꯅꯤ꯫ ꯊꯣꯏꯕꯅꯁꯨ ꯄꯦꯟꯖꯗꯕꯗꯒꯤ ꯋꯥ ꯈꯔ ꯍꯥꯏꯔꯝꯃꯤ, "ꯑꯩꯈꯣꯏ ꯄꯥꯕꯨꯡꯁꯦ ꯆꯤꯡꯗ ꯃꯥꯟꯗ ꯆꯠꯄ, ꯑꯗꯨꯒ ꯅꯥꯏꯇꯣꯝ ꯅꯥꯏꯇꯣꯝꯇ ꯃꯤꯅ ꯆꯪꯕ ꯌꯥꯏ ꯈꯪꯗꯦ ꯌꯥꯗꯦ ꯈꯪꯗꯦ ꯑꯗꯨꯒꯤ ꯃꯐꯝꯁꯤꯡꯗ ꯊꯕꯛ ꯆꯠꯂꯤꯕꯅꯤ ꯍꯥꯏꯗꯨꯅ ꯆꯠꯄꯁꯦ ꯑꯩꯅ ꯇꯣꯛꯎ ꯀꯌꯥꯔꯛ ꯍꯥꯏꯔꯕꯅꯤ, ꯃꯥꯅꯁꯨ ꯄꯥꯛꯅ ꯍꯦꯛ ꯌꯥꯗꯕ꯫" ꯃꯥꯃꯗꯨꯅ ꯍꯥꯏ, "ꯁꯦ, ꯀꯔꯤꯃꯠꯇ ꯅꯨꯡꯁꯥ ꯊꯤꯔꯒꯅꯨ, ꯑꯗꯨꯒꯨꯝꯕꯗꯁꯨ ꯄꯪꯇꯥꯏ ꯍꯦꯛ ꯇꯥꯏꯅꯒꯅꯨꯁꯦ꯫ ꯃꯥꯒꯤ ꯃꯥꯒꯤ ꯗꯁꯥꯅ ꯄꯥꯡꯗꯕꯗꯒꯤ, ꯃꯔꯥꯏꯕꯛꯅ ꯐꯠꯇꯕꯗꯒꯤ ꯑꯁꯨꯝꯅ ꯇꯧꯕꯅꯤ꯫ ꯑꯩ ꯄꯣꯠꯆꯩꯁꯤꯡ ꯑꯁꯤ ꯁꯦꯝ ꯁꯥꯒꯦ, ꯅꯪꯁꯨ ꯈꯔ ꯃꯇꯦꯡ ꯄꯥꯡꯁꯤꯜꯂꯛꯎ꯫" ꯃꯥꯃꯗꯨꯅ ꯃꯥꯒꯤ ꯄꯣꯠꯆꯩꯁꯤꯡ ꯁꯦꯝ ꯁꯥꯔꯔꯤ꯫ ꯐꯃꯨꯡ ꯑꯁꯤꯗꯗꯤ ꯊꯣꯏꯕꯒꯤ ꯃꯄꯥꯕꯨꯡ ꯑꯁꯤ ꯑꯉꯛꯄ ꯁꯥꯞꯇ꯭ꯔ ꯑꯃꯗ ꯃꯕꯨꯛ ꯑꯁꯤ ꯏꯀꯪ ꯀꯪꯈꯠꯂꯒ ꯃꯃꯤꯠ ꯑꯁꯤ ꯎꯏꯁꯤꯜꯂꯒ ꯆꯣꯏꯔꯣꯜ ꯑꯁꯤ ꯄꯪꯂꯣꯟꯗ ꯂꯣꯜꯂꯤꯕꯅꯤ꯫ ꯌꯦꯡꯕ ꯃꯇꯝꯗ ꯑꯀꯤꯕꯒꯤ ꯃꯁꯛꯅꯤ꯫ ꯃꯃꯥꯡꯗꯁꯨ ꯊꯥ ꯈꯔꯒꯤ ꯃꯃꯥꯡꯗ ꯑꯅꯥꯕ ꯍꯧꯕꯗꯒꯤ ꯃꯥꯃꯁꯤꯅ ꯑꯗꯨꯃꯛ ꯌꯦꯡꯕꯤꯔꯤꯕꯅꯤ꯫ ꯈꯔ ꯐꯔꯦ ꯍꯥꯏꯗꯨꯅ ꯑꯃꯨꯛꯀꯁꯨ ꯆꯤꯡꯗ ꯃꯥꯟꯗ ꯆꯠꯄ, ꯊꯕꯛ ꯁꯨꯕ ꯆꯠꯂꯤꯕꯅꯤ ꯍꯥꯏꯗꯨꯅ ꯅꯣꯡꯉꯥꯜꯂꯝꯗꯥꯏ ꯃꯇꯝꯗ ꯆꯠꯄ, ꯆꯤꯡꯗ ꯁꯤꯡ ꯆꯟꯕ ꯆꯠꯄꯅ ꯃꯁꯤꯒꯨꯝꯕ ꯊꯧꯗꯣꯛ ꯑꯁꯦ ꯑꯃꯨꯛ ꯍꯟꯅ ꯊꯣꯛꯂꯛꯄꯁꯨ ꯑꯣꯏꯔꯤꯕꯅꯤ꯫ ꯉꯁꯤꯒꯤ ꯅꯨꯃꯤꯗꯥꯡ ꯑꯁꯤꯗ ꯃꯥꯕꯨ ꯂꯥꯌꯦꯡꯂꯤꯕꯅꯤ ꯍꯥꯏꯗꯨꯅ ꯌꯦꯡꯕ ꯃꯇꯝ ꯑꯁꯤꯗ ꯇꯁꯦꯡꯅꯃꯛ ꯑꯀꯤꯕꯒꯤ ꯃꯁꯛꯅꯤ꯫ ꯑꯃꯨꯛꯁꯨ ꯁꯞꯇ꯭ꯔ ꯀꯥꯏꯔꯕ ꯃꯥꯒꯤ ꯃꯇꯧ ꯑꯁꯤꯅ ꯇꯁꯦꯡꯅ ꯃꯁꯥꯗ ꯂꯥꯏ ꯑꯃ ꯁꯥꯔꯣꯏ ꯑꯃ ꯌꯥꯎꯕꯒꯤ ꯃꯇꯧꯗꯧꯅ ꯃꯤꯉꯣꯟꯗ ꯃꯨꯟꯅ ꯃꯨꯟꯅ ꯌꯦꯡꯕ, ꯑꯗꯨꯒ ꯃꯤꯕꯨ ꯈꯣꯠꯂꯒꯦ, ꯃꯤꯕꯨ ꯆꯥꯔꯒꯦ, ꯃꯤꯕꯨ ꯍꯥꯠꯂꯒꯦ ꯍꯥꯏꯗꯨꯅ ꯆꯣꯏꯔꯣꯟ ꯀꯌꯥ ꯑꯃ ꯂꯣꯟꯕꯁꯨ ꯑꯗꯨꯃꯛ ꯌꯥꯎꯔꯤꯕꯅꯤ꯫ ꯊꯣꯏꯕ ꯑꯃꯗꯤ ꯃꯥꯒꯤ ꯃꯃꯥꯁꯦ ꯃꯄꯥꯕꯨꯡꯒꯤ ꯃꯇꯧ ꯑꯁꯤ ꯎꯕꯗ ꯌꯥꯝꯅ ꯉꯛꯂꯝꯃꯤ꯫ ꯊꯣꯏꯕꯁꯨ ꯄꯥꯈꯪ ꯐꯥꯔꯕꯅꯤ꯫ ꯉꯥꯏꯍꯥꯛꯇꯪꯒꯤ ꯃꯇꯨꯡꯗꯗꯤ ꯃꯥꯃ ꯑꯁꯤꯅ ꯏꯁꯤꯡ ꯈꯨꯖꯥꯏ ꯑꯃꯗ ꯂꯥꯏꯁꯣꯟ ꯈꯔ ꯁꯣꯜꯂꯤ, ꯑꯗꯨꯒ, "ꯁꯦ, ꯁꯦ, ꯅꯕꯥꯅꯤꯅ ꯃꯇꯦꯡ ꯈꯔ ꯄꯥꯡꯂꯒ ꯏꯁꯤꯡ ꯑꯁꯦ ꯃꯉꯣꯟꯗ ꯑꯃꯨꯛꯇ ꯄꯤꯊꯛꯎ" ꯍꯥꯏꯗꯨꯅ ꯍꯥꯏ꯫ ꯏꯁꯤꯡ ꯈꯨꯖꯥꯏ ꯑꯗꯣ ꯂꯥꯏꯁꯣꯟ ꯁꯣꯜꯂꯤꯕꯗꯨ ꯄꯤꯕ ꯃꯇꯝꯗ ꯏꯁꯤꯡ ꯈꯨꯖꯥꯏ ꯑꯗꯨꯕꯨ ꯍꯧꯖꯤꯛꯀꯤ ꯊꯣꯏꯕꯒꯤ ꯃꯄꯥꯕꯨꯡ ꯑꯁꯤꯅ ꯃꯃꯤꯠ ꯈꯥꯅ ꯃꯨꯟꯅ ꯌꯦꯡꯉꯤ꯫ ꯑꯗꯨꯒ ꯃꯈꯨꯠꯇꯨꯅ ꯏꯟꯊꯣꯔꯛꯏ, "ꯑꯩ ꯊꯛꯄ ꯉꯝꯃꯣꯏ, ꯑꯁꯤ ꯊꯛꯄ ꯉꯝꯃꯣꯏ" ꯍꯥꯏꯗꯨꯅ ꯍꯥꯏꯔꯛꯏ꯫ ꯃꯇꯝ ꯑꯁꯤꯗ ꯑꯃꯥꯏꯕꯁꯤꯅ ꯁꯥꯎꯕ ꯁꯥꯗꯨꯅ, "ꯏꯌꯥ, ꯁꯥꯎꯁꯤꯟꯅꯕꯒ ꯁꯥꯏꯅꯦ, ꯅꯤꯡꯉꯥꯏ ꯇꯧꯕꯒ ꯁꯥꯏꯅꯦ, ꯈꯪꯒꯅꯤ, ꯈꯪꯒꯅꯤ ꯅꯪ" ꯍꯥꯏꯗꯨꯅ ꯃꯍꯥꯛꯅ ꯇꯥꯏꯔꯦꯟ ꯃꯅꯥꯗꯨ ꯄꯨꯊꯣꯔꯛꯏ꯫ ꯑꯗꯨꯒ ꯑꯃꯨꯛꯀꯁꯨ ꯏꯁꯤꯡ ꯑꯁꯤꯗ ꯂꯨꯞꯂꯗꯨꯅ ꯃꯥꯅ ꯊꯣꯏꯕꯒꯤ ꯃꯄꯥꯕꯨꯡ ꯑꯁꯤꯗ ꯀꯜꯂꯝꯃꯤ꯫ ꯃꯇꯝ ꯑꯁꯤꯗ ꯃꯍꯥꯛꯁꯦ ꯐꯔꯪ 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 ꯍꯦꯛꯇ ꯆꯣꯡꯕꯅꯤ꯫ ꯃꯃꯥ ꯑꯗꯨ ꯌꯥꯝꯅ ꯀꯤꯔꯝꯃꯤ꯫ ꯊꯣꯏꯕꯁꯨ ꯑꯗꯨꯝ ꯍꯥꯏꯔꯤꯕꯗꯨꯅꯤ, ꯑꯀꯤꯕ ꯀꯔꯤꯒꯨꯝꯕ ꯈꯔꯗꯤ ꯃꯥꯒꯤ ꯃꯁꯥꯗ ꯑꯗꯨꯃꯛ ꯐꯥꯎꯗꯕ ꯅꯠꯇꯦ꯫ ꯍꯟꯖꯤꯟ ꯍꯟꯖꯤꯟ ꯏꯁꯤꯡ ꯑꯗꯨ ꯊꯛꯎ ꯍꯥꯏꯕ ꯃꯇꯝꯗ ꯊꯛꯄ ꯁꯨꯡꯌꯥ ꯌꯥꯗ꯭ꯔꯕꯗ ꯊꯣꯏꯕ ꯑꯃꯗꯤ ꯑꯃꯥꯏꯕ ꯃꯈꯣꯏ ꯑꯅꯤ ꯇꯥꯟꯅꯗꯨꯅ ꯅꯝꯗꯨꯅ ꯏꯁꯤꯡ ꯑꯁꯤ ꯏꯜꯂꯝꯃꯤ꯫ ꯏꯟꯕ ꯃꯇꯝ ꯑꯁꯤꯗꯗꯤ ꯉꯥꯏꯍꯥꯛꯇꯪꯒꯤ ꯃꯇꯨꯡꯗꯗꯤ ꯏꯁꯤꯡ ꯑꯁꯦ ꯊꯛꯈꯤꯕꯗꯒꯤ ꯊꯣꯏꯕꯒꯤ ꯃꯄꯥꯕꯨꯡ ꯑꯁꯦ ꯇꯞꯅ ꯇꯞꯅ ꯎꯏꯊꯔꯛꯈꯤ꯫ ꯎꯏꯊꯔꯛꯂꯕꯁꯨ ꯇꯨꯝꯂꯕ꯭ꯔꯥ ꯍꯥꯏꯕꯁꯨ ꯇꯁꯦꯡꯅ ꯇꯨꯝꯕ ꯅꯠꯇꯦ꯫ ꯑꯃꯨꯛꯁꯨ ꯃꯁꯥꯁꯦ ꯐ꯭ꯔꯪ ꯍꯦꯛꯇ ꯆꯣꯡꯒꯅꯤ, ꯑꯗꯨꯒ ꯑꯃꯨꯛꯁꯨ ꯐꯨꯛ ꯍꯧꯒꯠꯂꯛꯀꯅꯤ꯫ ꯃꯤꯁꯤꯡ ꯑꯁꯤꯕꯨ ꯃꯨꯟꯅ ꯃꯨꯟꯅ ꯌꯦꯡꯗꯨꯅ ꯄꯪꯅꯣꯛꯇ ꯅꯣꯛꯈꯠꯂꯛꯀꯅꯤ, ꯀꯔꯤꯒꯨꯝꯕꯗꯅ ꯄꯪꯀꯞꯇ ꯀꯞꯀꯅꯤ꯫ ꯃꯁꯤꯒꯤ ꯃꯇꯧ ꯑꯁꯦ ꯄꯥꯛ ꯍꯦꯛ ꯍꯣꯡꯕ ꯅꯠꯇꯦ꯫ ꯑꯃꯥꯏꯕꯁꯤꯅ ꯃꯥꯒꯤꯗꯃꯛꯇ ꯆꯥꯛꯊꯥꯛ ꯄꯤꯅꯕ ꯑꯃꯗꯤ ꯅꯪ ꯀꯔꯤ ꯄꯥꯝꯃꯤ ꯍꯥꯏꯗꯨꯅ ꯃꯈꯣꯏ ꯑꯅꯤ ꯄꯥꯎ ꯐꯥꯎꯅꯔꯒ ꯋꯥ ꯍꯪꯕ ꯃꯇꯝꯗꯁꯨ ꯃꯍꯥꯛꯁꯦ ꯃꯇꯤꯟ ꯑꯗꯣ ꯑꯣꯔꯣ ꯑꯣꯔꯣ ꯇꯥꯗꯨꯅ ꯃꯥꯅ ꯆꯥꯅꯤꯡꯕꯗꯨ ꯀꯔꯤꯅꯣ ꯍꯥꯏꯗꯨꯅ ꯍꯪꯕ ꯃꯇꯝꯗ ꯃꯍꯥꯛꯅ ꯉꯥ ꯑꯍꯤꯡꯕ ꯆꯥꯒꯦ ꯍꯥꯏꯗꯨꯅ ꯍꯥꯏꯔꯛꯏ꯫ ꯉꯥ ꯑꯍꯤꯡꯕ ꯆꯥꯒꯦ ꯍꯥꯏꯗꯨꯅ ꯍꯥꯏꯔꯛꯄ ꯃꯇꯝꯗ ꯑꯃꯥꯏꯕꯁꯤꯅ ꯊꯣꯏꯕ ꯑꯃꯗꯤ ꯃꯥꯒꯤ ꯃꯃꯥꯗ ꯌꯦꯡꯂꯒ ꯃꯥꯅ ꯍꯥꯏꯔꯤꯕꯁꯤꯕꯨ ꯂꯩꯒꯗ꯭ꯔꯥ, ꯄꯤꯕ ꯉꯝꯒꯗ꯭ꯔꯥꯅꯦ? ꯊꯣꯏꯕꯅ, "ꯉꯥ ꯈꯔꯗꯤ ꯂꯩ, ꯉꯥꯃꯨ ꯑꯃꯗꯤ ꯂꯩꯔꯤ꯫ ꯉꯁꯤꯒꯤ ꯑꯌꯨꯛꯇ ꯄꯨꯈ꯭ꯔꯤꯗꯒꯤ ꯏꯟ ꯁꯣꯟꯕꯗ ꯐꯥꯔꯛꯄ ꯉꯥꯅꯤ꯫" "ꯑꯁ, ꯑꯍꯤꯡꯕ ꯉꯥꯁꯤꯕꯨ ꯍꯦꯛꯇ ꯌꯥꯒꯗ꯭ꯔꯥꯅꯦ?" ꯑꯃꯥꯏꯕꯁꯤꯅ ꯍꯥꯏ, "ꯃꯥꯒꯤ ꯑꯄꯥꯝꯕꯅꯤꯅ ꯀꯩꯗꯧꯅꯤ? ꯉꯥꯃꯨꯗꯣ ꯑꯅꯤ ꯄꯨꯊꯣꯔꯛꯑꯣ, ꯌꯦꯡꯁꯤ꯫" ꯃꯁꯤꯗꯒꯤ ꯉꯥꯃꯨ ꯑꯅꯤꯗꯨ ꯊꯣꯏꯕꯅ ꯆꯪꯗꯨꯅ ꯂꯧꯊꯣꯛꯂꯨꯔꯦ꯫ ꯑꯗꯨꯒ ꯃꯄꯥꯕꯨꯡ ꯑꯁꯤꯒꯤ ꯃꯥꯡꯗ ꯊꯝꯃꯤ꯫ ꯊꯝꯕ ꯃꯇꯝ ꯑꯁꯤꯗꯗꯤ ꯃꯄꯥꯕꯨꯡ ꯑꯁꯦ ꯃꯇꯤꯟ ꯀꯨꯠ ꯀꯨꯠ ꯍꯦꯛꯇ ꯌꯣꯠꯄꯅ ꯀꯩꯅꯣꯝꯃ ꯇꯧꯔꯛꯏ꯫ ꯆꯥꯅꯤꯡꯕꯅ ꯉꯥꯃꯨ ꯑꯁꯤ ꯎꯕꯗ ꯌꯣꯠꯅꯤꯡꯕꯅ ꯃꯥꯁꯦ ꯂꯥꯡꯇꯛꯅꯔꯕꯅꯤ꯫ ꯃꯍꯥꯛꯅ ꯃꯈꯨꯠꯇꯨꯅ ꯂꯥꯝꯒꯦ ꯇꯧꯕ ꯃꯇꯝꯗ ꯑꯃꯥꯏꯕꯁꯤꯅ, "ꯍꯦ, ꯅꯪꯅ ꯁꯣꯛꯄ ꯌꯥꯗ꯭ꯔꯤ, ꯅꯪꯅ ꯊꯦꯡꯕ ꯌꯥꯗ꯭ꯔꯤ꯫ ꯉꯥꯏꯈꯣ, ꯅꯪꯒꯤ ꯆꯥꯛꯊꯥꯛ ꯑꯩꯅ ꯐꯖꯅ ꯄꯤꯒꯅꯤ꯫ ꯑꯗꯨꯒ ꯃꯁꯤ ꯆꯥꯔꯕ ꯇꯨꯡꯗ ꯅꯍꯥꯛ ꯑꯃꯨꯛ ꯍꯟꯅ ꯃꯐꯝ ꯑꯁꯤꯗ ꯂꯩꯕ ꯌꯥꯔꯣꯏ꯫ ꯅꯍꯥꯛ ꯌꯥꯝꯅ ꯊꯨꯅ ꯆꯠꯀꯗꯕꯅꯤ꯫" ꯃꯁꯤꯗꯒꯤ ꯃꯇꯤꯟ ꯑꯣꯔꯣ ꯑꯣꯔꯣ ꯇꯥꯔꯒ, "ꯑꯩ ꯆꯥꯔꯒꯦ, ꯑꯩ ꯆꯥꯔꯒꯦ ꯑꯗꯨꯒ ꯆꯠꯂꯒꯦ, ꯑꯩ ꯆꯥꯔꯒꯦ ꯑꯗꯨꯒ ꯆꯠꯂꯒꯦ" ꯍꯥꯏꯗꯨꯅ ꯉꯔꯪ ꯉꯔꯪ ꯉꯥꯡꯂꯝꯃꯤ꯫ ꯑꯃꯥꯏꯕꯁꯤꯅ ꯀꯟꯅ ꯍꯣꯠꯅꯗꯨꯅ ꯂꯥꯏꯁꯣꯟ ꯁꯣꯟꯗꯨꯅ ꯉꯥꯃꯨ ꯑꯁꯦ ꯍꯧꯖꯤꯛꯀꯤ ꯊꯣꯏꯕ ꯃꯄꯥꯕꯨꯡ ꯑꯁꯤꯗ ꯄꯤꯔꯝꯃꯤ꯫ ꯄꯤꯕ ꯃꯇꯝ ꯑꯁꯤꯗ ꯏꯍꯤꯡ ꯍꯤꯡꯂꯤꯕ ꯉꯥꯃꯨ ꯑꯅꯤ ꯑꯁꯦ ꯃꯈꯨꯠꯁꯤꯅ ꯇꯥꯞ ꯄꯥꯏꯔꯒ ꯀꯨꯠ ꯀꯨꯠ ꯍꯦꯛꯇ ꯌꯣꯠꯈꯤꯕꯅꯤ꯫ ꯑꯗꯨꯒ ꯃꯃꯤꯠ ꯑꯁꯦ ꯏꯔꯥꯎ ꯂꯥꯎ ꯃꯈꯩ ꯄꯥꯡꯊꯣꯛꯂꯒ, "ꯅꯨꯡꯉꯥꯏꯔꯦ, ꯍꯛꯆꯥꯡ ꯑꯁꯤ ꯅꯨꯡꯉꯥꯏꯔꯦ, ꯍꯛꯆꯥꯡ ꯑꯁꯤ ꯅꯨꯡꯉꯥꯏꯔꯦ" ꯍꯥꯏꯗꯨꯅ ꯇꯧꯔꯛꯄꯅꯤ꯫ ꯃꯃꯥ ꯑꯃꯗꯤ ꯊꯣꯏꯕꯁꯦ ꯌꯥꯝꯅ ꯉꯛꯂꯝꯃꯤ꯫ ꯑꯃꯥꯏꯕꯗꯨꯅ ꯍꯥꯏꯔꯔꯤ, "ꯐꯔꯦ, ꯍꯧꯖꯤꯛꯇꯤ ꯅꯪꯒꯤ ꯑꯄꯥꯝꯕꯁꯨ ꯄꯤꯔꯕꯅꯤꯅ ꯅꯍꯥꯛ ꯃꯐꯝ ꯑꯁꯤꯗ ꯂꯩꯔꯒꯅꯨ, ꯅꯍꯥꯛ ꯆꯠꯅꯕ ꯁꯦꯝ ꯁꯥꯔꯣ꯫ ꯂꯥꯎ, ꯑꯁ꯭ꯋꯥꯏ ꯐꯥꯎꯕ ꯑꯩ ꯊꯤꯟꯗꯣꯛꯀꯦ ꯂꯥꯎ, ꯊꯣꯛꯁꯤ ꯂꯥꯎ, ꯊꯣꯛꯁꯤ ꯂꯥꯎ" ꯍꯥꯏꯗꯨꯅ ꯍꯥꯏꯔꯛꯏ꯫ ꯑꯁꯨꯝꯅ ꯑꯃꯥꯏꯕꯁꯤꯅ ꯊꯣꯛꯁꯤ ꯂꯥꯎ ꯍꯥꯏꯗꯨꯅ ꯄꯨꯊꯣꯔꯛꯄꯗꯒꯤ ꯃꯥꯡꯒꯣꯜꯂꯣꯝꯗ ꯊꯣꯏꯕꯒꯤ ꯃꯄꯥꯕꯨꯡ ꯑꯁꯦ ꯊꯣꯛꯂꯛꯏ꯫ ꯃꯥꯡꯒꯣꯜ ꯌꯧꯔꯕꯗ "ꯑꯩ ꯆꯠꯂꯒꯦ" ꯍꯥꯏꯔꯝꯂꯒ ꯌꯥꯝꯅ ꯀꯟꯅ ꯃꯍꯥꯛ ꯑꯁꯦ ꯆꯦꯜꯂꯝꯃꯤ꯫ ꯆꯦꯟꯕ ꯃꯇꯝꯗ ꯑꯃꯥꯏꯕꯁꯤꯅ, "ꯊꯣꯏꯕ, ꯅꯄꯥꯕꯨꯡꯁꯤ ꯇꯥꯜꯂꯨ" ꯍꯥꯏꯗꯨꯅ ꯍꯥꯏ꯫ ꯊꯣꯏꯕꯅ ꯇꯥꯜꯂꯤ, ꯑꯃꯥꯏꯕꯁꯤꯁꯨ ꯇꯨꯡ ꯏꯟꯅꯗꯨꯅ ꯇꯥꯜꯂꯛꯏ꯫ ꯈꯔ ꯆꯦꯟꯊꯣꯛꯈ꯭ꯔꯒ ꯃꯈꯣꯏꯒꯤ ꯊꯣꯡꯒꯥꯜ ꯃꯆꯤꯜ ꯑꯁꯤꯗ ꯊꯣꯏꯕꯒꯤ ꯃꯄꯥꯕꯨꯡ ꯑꯁꯦ ꯇꯨꯗꯨꯅ ꯇꯥꯈꯤꯔꯝꯃꯤ꯫ ꯇꯨꯈꯤꯕꯗꯒꯤ ꯑꯃꯥꯏꯕꯁꯤꯅ ꯆꯪꯁꯤꯜꯂꯛꯇꯨꯅ ꯑꯃꯨꯛꯀꯁꯨ ꯂꯥꯏꯁꯣꯟ ꯈꯔ ꯁꯣꯟꯗꯨꯅ ꯏꯁꯤꯡ ꯈꯔ ꯈꯤꯛꯄꯤꯔꯝꯃꯤ꯫ ꯑꯗꯨꯒ ꯃꯄꯥꯕꯨꯡ ꯑꯁꯦ ꯊꯣꯏꯕꯅ ꯄꯣꯔꯒ ꯌꯨꯝ ꯇꯝꯅ ꯄꯨꯁꯤꯜꯂꯛꯎ ꯍꯥꯏꯗꯨꯅ ꯄꯨꯁꯤꯜꯂꯛꯈꯤ꯫ ꯑꯁꯨꯝꯅ ꯐꯃꯨꯡꯗ ꯄꯣꯊꯥꯍꯟꯈ꯭ꯔꯦ, ꯇꯨꯝꯍꯟꯈ꯭ꯔꯦ꯫ ꯑꯃꯥꯏꯕꯁꯤꯅ, "ꯀꯩꯁꯨꯝ ꯇꯧꯔꯣꯏ꯫ ꯍꯌꯦꯡ ꯑꯌꯨꯛꯇ ꯊꯣꯏꯕ, ꯅꯪ ꯑꯩꯈꯣꯏꯗ ꯂꯥꯛꯑꯣ꯫ ꯑꯗꯨꯒ ꯇꯧꯒꯗꯕ ꯊꯕꯛ ꯈꯔꯁꯨ ꯑꯩ ꯅꯉꯣꯟꯗ ꯍꯥꯏꯒꯦ꯫" ꯑꯁꯨꯝꯅ ꯋꯥꯔꯤ ꯈꯔ ꯁꯥꯔꯝꯂꯒ ꯑꯃꯥꯏꯕꯁꯦ ꯃꯥꯒꯤ ꯃꯌꯨꯝ ꯃꯥꯏꯀꯩ ꯄꯥꯡꯈ꯭ꯔꯦ꯫ ꯅꯣꯡꯁꯨ ꯈꯔ ꯈꯔ ꯄꯥꯊꯈ꯭ꯔꯦ꯫ ꯑꯃꯥꯏꯕꯗꯨꯅ ꯆꯠꯈ꯭ꯔꯕ ꯇꯨꯡꯗ ꯊꯣꯏꯕꯅ ꯍꯧꯖꯤꯛꯀꯤ ꯑꯃꯥꯏꯕꯁꯤꯕꯨ ꯊꯥꯒꯠꯂꯗꯨꯅ, "ꯏꯃꯥ, ꯃꯥꯝꯃꯁꯦ ꯐꯖꯅ ꯍꯩꯗꯤ ꯍꯩꯀꯣ, ꯃꯥꯁꯦ ꯐꯖꯅ ꯈꯪꯗꯤ ꯈꯪꯉꯦ, ꯐꯖꯅ ꯍꯩꯗꯤ ꯍꯩꯀꯣ" ꯍꯥꯏꯗꯨꯅ ꯃꯥꯅ ꯊꯥꯒꯠꯂꯝꯃꯤ꯫ ꯑꯍꯤꯡꯒꯤ ꯃꯇꯝ ꯍꯧꯈ꯭ꯔꯦ, ꯃꯊꯪꯒꯤ ꯑꯌꯨꯛꯀꯤ ꯃꯇꯝꯅꯤ꯫ ꯑꯌꯨꯛꯀꯤ ꯄꯨꯡ 7:30, 8 ꯂꯣꯝ ꯇꯥꯔꯛꯄ ꯃꯇꯝ ꯑꯁꯤꯗ ꯊꯣꯏꯕꯁꯦ ꯍꯧꯖꯤꯛꯀꯤ ꯃꯥꯝꯃ ꯃꯥꯝꯃ ꯍꯥꯏꯔꯤꯕ ꯑꯃꯥꯏꯕꯁꯤꯒꯤ ꯃꯅꯥꯛ ꯇꯝꯅ ꯂꯥꯛꯂꯝꯃꯤ꯫ ꯉꯁꯤꯗꯤ ꯃꯍꯥꯛꯅ ꯌꯧꯔꯛꯄ ꯃꯇꯝ ꯑꯁꯤꯗ ꯑꯃꯥꯏꯕꯁꯤꯒꯤ ꯌꯨꯝꯗ ꯃꯈꯣꯏ ꯃꯤ ꯑꯃꯅꯤ ꯐꯝꯂꯒ ꯂꯩꯔꯤꯕꯁꯦ ꯊꯣꯏꯕꯅ ꯎꯔꯝꯃꯤ꯫ ꯃꯤꯁꯤꯡꯗꯨ ꯎꯕꯗꯒꯤ ꯊꯣꯏꯕꯁꯦ ꯆꯪꯕ ꯉꯝꯗꯅ ꯃꯈꯣꯏꯒꯤ ꯃꯃꯥꯡ ꯁꯪꯒꯣꯏ ꯑꯗꯨꯒꯤ ꯃꯆꯤ ꯑꯃꯗ ꯇꯨꯃꯤꯟꯅ ꯂꯦꯞꯂꯝꯃꯤ꯫ ꯃꯤꯅꯤꯠ ꯈꯔꯒꯤ ꯃꯇꯨꯡꯗꯗꯤ ꯍꯧꯖꯤꯛꯀꯤ ꯃꯥꯝꯃ ꯍꯥꯏꯔꯤꯕ ꯑꯃꯥꯏꯕꯁꯦ ꯃꯈꯣꯏ ꯃꯤ ꯑꯃꯅꯤꯗꯨꯒ ꯊꯣꯔꯛꯂꯝꯃꯤ꯫ ꯊꯣꯔꯛꯄꯗ ꯊꯣꯏꯕꯗꯨ ꯎꯕꯗ, "ꯑꯦ, ꯊꯣꯏꯕ, ꯅꯪ ꯂꯥꯛꯂꯕ꯭ꯔꯥ?" ꯊꯣꯏꯕꯁꯨ ꯃꯉꯛ ꯅꯣꯝꯃꯤ꯫ "ꯃꯥꯡꯒꯣꯟꯗ ꯐꯝꯂꯝꯃꯨ, ꯑꯩ ꯃꯈꯣꯏꯕꯨ ꯁ꯭ꯋꯥꯏ ꯐꯥꯎꯕꯗꯪ ꯊꯤꯟꯗꯣꯛꯂꯨꯒꯦ꯫" ꯊꯣꯏꯕ ꯃꯥꯡꯒꯣꯜꯂꯣꯝꯗ ꯆꯪꯈ꯭ꯔꯦ꯫ ꯑꯃꯥꯏꯕꯗꯨꯅ ꯃꯈꯣꯏ ꯑꯅꯤꯗꯣ ꯊꯤꯟꯗꯣꯔꯛꯏ꯫ ꯊꯤꯟꯗꯣꯔꯛꯄ ꯃꯇꯝꯗ ꯊꯣꯡꯒꯥꯟ ꯃꯆꯤꯜ ꯑꯗꯨ ꯌꯧꯕꯗ ꯑꯃꯥꯏꯕꯁꯤꯅ ꯍꯥꯏꯔꯔꯦ, "ꯑꯩꯁꯨ ꯃꯤ ꯂꯥꯛꯂꯕꯅꯤ, ꯂꯩꯍꯧꯔꯒꯦ꯫ ꯑꯩꯅꯁꯨ ꯈꯪꯕ ꯃꯤ ꯂꯩꯔꯕꯗꯤ ꯑꯗꯨꯝ ꯍꯥꯏꯔꯛꯀꯦ꯫ ꯑꯩꯅ ꯊꯕꯛ ꯑꯁꯤ ꯀꯥꯏꯊꯣꯛꯄ ꯌꯥꯕ ꯑꯣꯏꯔꯕꯗꯤ ꯑꯩꯅ ꯁꯨꯝ ꯂꯩꯔꯕꯁꯨ ꯌꯥꯗꯤ ꯌꯥꯕꯅꯤ꯫ ꯑꯗꯨꯕꯨ ꯑꯇꯣꯞꯄ ꯀꯅꯥ ꯀꯅꯥ ꯂꯩꯕꯅꯣ ꯍꯥꯏꯕꯗꯣ ꯑꯩ ꯑꯃꯨꯛꯀ ꯊꯤꯔꯛꯀꯦ꯫" ꯃꯈꯣꯏ ꯑꯅꯤꯗꯨꯁꯨ ꯌꯥꯝꯅ ꯍꯔꯥꯎꯅ, "ꯌꯥꯔꯒꯗꯤ ꯑꯃꯨꯛꯇꯪ ꯐꯪꯅꯕ ꯊꯤꯕꯤꯌꯨ꯫ ꯑꯩꯈꯣꯏꯁꯦ ꯄꯥꯝꯕꯩ ꯂꯩꯃꯟꯗꯕꯗꯒꯤ ꯑꯁꯨꯝꯅ ꯍꯥꯏꯖꯕꯅꯤ꯫ ꯑꯗꯨꯗꯤ ꯑꯩꯈꯣꯏ ꯌꯧꯖꯔꯒꯦ" ꯍꯥꯏꯔꯝꯂꯒ ꯑꯅꯤ ꯑꯗꯨ ꯌꯧꯈ꯭ꯔꯦ꯫ ꯑꯃꯥꯏꯕꯗꯨ ꯃꯥꯒꯤ ꯌꯨꯝ ꯇꯝꯅ ꯑꯃꯨꯛ ꯆꯠꯂꯛꯏ꯫ ꯊꯣꯏꯕ ꯃꯥꯡꯒꯣꯜꯗ ꯐꯝꯂꯔꯤ꯫ "ꯉꯥꯏꯍꯥꯛꯇ ꯐꯝꯃꯨꯀꯣ ꯊꯣꯏꯕ, ꯑꯩ ꯄꯣꯠꯆꯩꯁꯤꯡ ꯑꯗꯨ ꯂꯧꯊꯣꯔꯛꯀꯦ꯫" ꯑꯃꯥꯏꯕꯗꯨ ꯆꯪꯈ꯭ꯔꯦ, ꯑꯗꯨꯒ ꯄꯣꯠꯆꯩꯁꯤꯡ ꯑꯗꯨ ꯂꯧꯊꯣꯔꯛꯏ꯫ ꯃꯥꯡꯒꯣꯜꯗ ꯃꯈꯣꯏ ꯑꯅꯤ ꯄꯨꯟꯅ ꯐꯝꯃꯤꯟꯅꯔꯒ ꯑꯃꯥꯏꯕꯗꯨꯅ ꯇꯧꯒꯗꯕ ꯊꯕꯛꯁꯤꯡ ꯂꯣꯏꯅ ꯇꯥꯛꯅꯔꯦ꯫ ꯑꯗꯨꯒ ꯅꯥꯀꯟꯗ ꯐꯖꯅ ꯀꯤꯁꯤ ꯀꯤꯁꯤꯜꯂꯤꯕ ꯃꯇꯨꯝ ꯇꯥꯕ ꯄꯣꯠꯁꯛ ꯑꯃꯈꯛ ꯌꯥꯎꯔꯤ꯫ "ꯊꯣꯏꯕ, ꯑꯁꯤꯒꯤ ꯄꯣꯠꯁꯛꯁꯦ ꯅꯈꯣꯏꯒꯤ ꯃꯥꯡꯒꯣꯜꯒꯤ ꯃꯇꯥꯏ ꯑꯃꯗ ꯅꯪꯅ ꯌꯥꯜꯂꯒ ꯊꯝꯃꯣ꯫ ꯃꯁꯤꯅ ꯐꯠꯇꯕ ꯂꯥꯏꯁꯤꯡ ꯂꯥꯛꯄ ꯃꯇꯝꯗꯁꯨ ꯐꯅꯌꯥꯝ ꯉꯥꯛꯊꯣꯛꯀꯗꯧꯔꯤꯕꯅꯤ꯫ ꯑꯩꯅ ꯍꯥꯏꯕꯁꯤꯡꯁꯦ ꯅꯪ ꯀꯥꯎꯔꯣꯏꯗ꯭ꯔꯥ ꯌꯦꯡꯉꯨꯇꯨ꯫" ꯑꯁꯨꯝꯅ ꯄꯣꯠꯆꯩꯁꯤꯡ ꯑꯗꯨꯒꯤ ꯇꯧꯒꯗꯕ ꯊꯕꯛꯁꯤꯡ ꯃꯥꯅ ꯂꯣꯏꯅ ꯇꯥꯛꯂꯝꯃꯤ꯫ ꯊꯣꯏꯕꯅ ꯄꯣꯠꯆꯩꯁꯤꯡ ꯑꯗꯨ ꯄꯥꯏꯁꯤꯜꯂꯒ ꯍꯥꯏꯔꯝꯃꯤ, "ꯃꯥ ꯃꯈꯣꯏꯒꯤ ꯁꯤꯟꯐꯝ ꯑꯁꯤꯅ ꯐꯕ ꯐꯔꯦꯗ꯫ ꯃꯤꯁꯨ ꯅꯨꯡꯇꯤꯒꯤ ꯑꯗꯨꯝ ꯌꯦꯡꯕ ꯂꯥꯛꯄ, ꯄꯩꯁꯥꯁꯨ ꯂꯦꯞꯇꯅ ꯑꯗꯨꯝ ꯂꯥꯛꯄ꯫ ꯃꯁꯤꯒꯨꯝꯕ ꯊꯕꯛ ꯑꯁꯦ ꯃꯁꯤꯅꯕꯨ ꯐꯔꯕ꯭ꯔꯥ ꯈꯪꯗꯦꯅꯦ" ꯍꯥꯏꯗꯨꯅ ꯊꯣꯏꯕꯅ ꯍꯥꯏꯔꯝꯃꯤ꯫ ꯃꯥꯝꯃꯗꯨꯅ ꯍꯥꯏ, "ꯏꯁ, ꯅꯪꯅ ꯈꯪꯗꯕꯒꯤꯅꯤ ꯏꯕꯨꯡꯉꯣ꯫ ꯁꯥꯊꯤ ꯁꯥꯊꯤꯕ ꯑꯔꯨ ꯑꯔꯨꯕ ꯌꯥꯝꯅ ꯊꯦꯡꯅꯔꯤꯕꯅꯤ꯫ ꯍꯧꯖꯤꯛꯀꯤ ꯃꯈꯣꯏ ꯑꯅꯤ ꯂꯥꯛꯂꯝꯕꯗꯣ ꯈꯪꯉꯦꯗꯅ, ꯑꯗꯨꯁꯨ ꯑꯔꯨꯕ ꯊꯕꯛ ꯑꯃꯅꯤ ꯇꯧꯔꯤꯁꯦ꯫" ꯊꯣꯏꯕꯁꯨ ꯈꯪꯅꯤꯡꯕꯅ, "ꯑꯦ, ꯀꯔꯤ ꯊꯕꯛꯅꯣ ꯃꯥꯃ?" ꯃꯥꯃꯗꯨꯅ ꯍꯥꯏꯔꯝꯃꯤ, "ꯑꯩꯈꯣꯏ ꯈꯨꯜ ꯑꯁꯤꯗꯒꯤ ꯊꯪꯅꯕ ꯈꯨꯜ ꯑꯅꯤ ꯑꯃꯁꯨ ꯂꯥꯜꯂꯒ ꯄꯤꯛꯇꯛ ꯇꯧꯕ ꯈꯨꯟ ꯃꯆꯥ ꯑꯃ ꯂꯩꯔꯤ꯫ ꯍꯧꯖꯤꯛ ꯂꯥꯛꯂꯤꯕ ꯑꯅꯤꯗꯣ ꯃꯗꯨꯒꯤ ꯈꯨꯟ ꯃꯆꯥꯗꯨꯗꯒꯤꯅꯤ꯫ ꯃꯇꯝ ꯑꯃꯒꯤ ꯋꯥꯔꯤꯅꯤꯗ꯫ ꯌꯥꯝꯅ ꯃꯃꯤꯡ ꯆꯠꯄ ꯑꯃꯥꯏꯕ ꯑꯃꯈꯛ ꯂꯩꯔꯝꯃꯤ꯫ ꯃꯥꯅ ꯈꯪꯗꯕ ꯍꯩꯇꯕ ꯀꯔꯤꯃꯠꯇ ꯂꯩꯇꯦ꯫ ꯃꯈꯣꯏ ꯑꯍꯨꯝ ꯑꯁꯦ ꯄꯨꯟꯅ ꯂꯩꯃꯤꯟꯅꯕꯅꯤ꯫ ꯃꯈꯣꯏꯒꯤꯅꯤ ꯍꯥꯏꯕꯗ ꯀꯅꯥꯁꯨ ꯂꯩꯇꯦ꯫ ꯃꯈꯣꯏ ꯑꯍꯨꯝ ꯑꯁꯦ ꯋꯥꯈꯜ ꯃꯥꯟꯅꯅ ꯂꯩꯃꯤꯟꯅꯕꯅꯤ꯫ ꯍꯧꯖꯤꯛꯀꯤ ꯑꯃꯥꯏꯕꯗꯨꯅ ꯈꯔ ꯍꯦꯟꯅ ꯑꯍꯜ ꯑꯣꯏꯔꯝꯃꯤ꯫ ꯃꯉꯣꯟꯗ ꯂꯨꯔ ꯂꯨꯔꯕ ꯂꯥꯏꯔꯤꯛ ꯀꯌꯥ ꯑꯃꯁꯨ ꯂꯩ꯫ ꯍꯧꯖꯤꯛꯀꯤ ꯂꯥꯛꯂꯤꯕ ꯑꯅꯤꯗꯨꯅ ꯂꯥꯏ ꯇꯤꯟꯒꯤ ꯃꯔꯝꯗ ꯃꯈꯣꯏꯅ ꯀꯔꯤꯃꯠꯇ ꯈꯪꯗꯦ꯫ ꯉꯁꯥꯏꯒꯤ ꯑꯃꯥꯏꯕ ꯑꯗꯨ ꯈꯛꯇꯅꯤ ꯃꯥꯅ ꯈꯪꯂꯤꯕ, ꯃꯥꯅ ꯍꯩꯔꯤꯕ꯫ ꯑꯗꯨꯕꯨ ꯃꯈꯣꯏꯅ ꯂꯝꯕꯤ ꯃꯥꯟꯅꯗ꯭ꯔꯕꯁꯨ ꯍꯣꯠꯅꯕ ꯁꯨꯕ ꯅꯣꯝꯕꯗꯤ ꯌꯥꯝꯅ ꯀꯜꯂꯤ꯫ ꯃꯈꯣꯏꯒꯤꯗꯃꯛꯇ ꯍꯧꯖꯤꯛ ꯍꯧꯖꯤꯛ ꯂꯧꯁꯤꯡ ꯏꯪꯈꯣꯜ ꯌꯥꯝꯅ ꯆꯥꯎꯅ ꯂꯩ꯫ ꯃꯇꯝꯒꯤ ꯃꯇꯨꯡ ꯏꯟꯅ ꯑꯃꯥꯏꯕꯗꯣ ꯑꯍꯜ ꯃꯇꯝ ꯑꯣꯏꯔꯛꯇꯨꯅ ꯃꯍꯥꯛ ꯂꯩꯈꯤꯗ꯭ꯔꯦ꯫ ꯃꯥꯅ ꯂꯩꯈꯤꯗ꯭ꯔꯕ ꯃꯇꯨꯡꯗ ꯃꯈꯣꯏ ꯑꯅꯤꯅ ꯅꯨꯄꯤ ꯃꯆꯥ ꯑꯃꯈꯛ ꯃꯈꯣꯏꯅ ꯌꯣꯛꯈꯤ꯫ ꯅꯨꯄꯤ ꯃꯆꯥ ꯑꯗꯨ ꯉꯁꯤꯗꯤ ꯂꯩꯁꯥꯕꯤ ꯃꯆꯥ ꯃꯄꯨꯡ ꯐꯥꯔꯦ꯫ ꯃꯈꯣꯏꯒꯤ ꯌꯨꯝ ꯑꯁꯤꯗ ꯌꯥꯝꯅ ꯁꯥꯊꯤꯕ ꯊꯧꯗꯣꯛ ꯑꯃꯗꯤ ꯑꯗꯨꯃꯛ ꯊꯣꯛꯂꯔꯤ꯫ ꯑꯃꯥꯏꯕꯗꯨꯅ ꯂꯩꯈꯤꯗ꯭ꯔꯕ ꯃꯇꯨꯡ ꯏꯀꯨꯏ ꯀꯨꯏꯗꯅ ꯃꯈꯣꯏꯒꯤ ꯌꯨꯝ ꯑꯁꯤꯗ ꯑꯗꯨꯃꯛ ꯇꯝꯅꯕꯁꯦ ꯃꯔꯛ ꯃꯔꯛꯇ ꯍꯧꯏ꯫ ꯃꯈꯣꯏꯅ ꯀꯨꯞꯅ ꯈꯟꯅꯗꯨꯅ ꯑꯈꯪꯕ ꯑꯍꯩꯕ ꯑꯃꯥꯏꯕꯁꯤꯡ ꯇꯥꯟꯅꯕ ꯃꯇꯝꯗ, ꯂꯩꯈꯤꯗ꯭ꯔꯤꯕ ꯑꯍꯜ ꯑꯗꯨꯒꯤ ꯆꯍꯤ ꯑꯃꯒꯤ ꯅꯨꯃꯤꯠ 5ꯅꯤꯗꯒꯤꯅ 10ꯅꯤ ꯐꯥꯎꯕꯒꯤ ꯃꯅꯨꯡꯗ ꯃꯥꯒꯤꯗꯃꯛꯇ ꯃꯊꯧ ꯃꯉꯝ, ꯃꯥꯒꯤꯗꯃꯛꯇ ꯂꯥꯏ ꯍꯔꯥꯎꯕꯒꯤ ꯊꯧꯔꯝ ꯃꯆꯥ ꯑꯃ ꯌꯨꯝ ꯑꯗꯨꯗ ꯄꯥꯡꯊꯣꯛꯄꯤꯌꯨ ꯍꯥꯏꯗꯨꯅ ꯑꯈꯪꯕ ꯑꯍꯩꯕ ꯑꯃꯥꯏꯕꯅ ꯍꯥꯏꯕꯗꯒꯤ ꯆꯍꯤ ꯈꯨꯗꯤꯡꯒꯤ ꯄꯥꯡꯊꯣꯛꯂꯒ ꯑꯗꯨꯃꯛ ꯂꯥꯛꯂꯤꯕꯅꯤ꯫ ꯊꯧꯔꯝ ꯑꯗꯣ ꯃꯄꯨꯡ ꯐꯥꯅ ꯍꯦꯛ ꯄꯥꯡꯊꯣꯛꯇꯕ ꯇꯥꯔꯒꯅ ꯌꯥꯝꯅ ꯁꯥꯊꯤꯅ ꯇꯝꯅꯕ, ꯌꯥꯝꯅ ꯁꯥꯊꯤꯅ ꯊꯥ ꯑꯃꯁꯦ ꯍꯦꯛꯇ ꯌꯨꯝ ꯑꯁꯤꯗ ꯒꯣꯗꯣꯡ ꯒꯗꯥꯡ, ꯒꯣꯗꯣꯡ ꯒꯗꯥꯡ ꯌꯥꯝꯅ ꯇꯧꯔꯤꯕꯅꯤ꯫ ꯑꯩꯁꯨ ꯃꯃꯥꯡꯒꯤ ꯆꯍꯤ 2 ꯑꯃꯗꯤ ꯑꯩꯅ ꯇꯧꯕꯤꯔꯝꯕꯅꯤ꯫ ꯃꯇꯝ ꯃꯇꯝꯒꯤ ꯃꯇꯨꯡ ꯏꯟꯅ ꯃꯁꯤꯒꯨꯝꯕ ꯑꯈꯪꯕ ꯑꯍꯩꯕ ꯑꯃꯥꯏꯕꯁꯦ ꯑꯗꯨꯝ ꯂꯩꯁꯤꯜꯂꯛꯇꯕ꯫ ꯑꯗꯨꯅ ꯀꯣꯟꯅꯊꯪꯗ ꯑꯩꯉꯣꯟꯗ ꯇꯥꯔꯛꯄꯅꯤ꯫ ꯆꯍꯤ 2-3 ꯑꯃꯗꯤ ꯑꯩꯅ ꯇꯧꯕꯤꯕꯅꯤ꯫ ꯑꯗꯨꯕꯨ ꯀꯨꯝꯁꯤꯒꯤꯁꯨ ꯃꯇꯝ ꯑꯗꯨ ꯌꯧꯔꯛꯄꯗꯒꯤ ꯑꯩꯉꯣꯟꯗ ꯍꯥꯏꯕ ꯂꯥꯛꯄꯅꯤ꯫ ꯑꯩꯁꯨ ꯊꯕꯛꯅꯒ ꯆꯤꯟꯕꯅꯦ, ꯍꯛꯆꯥꯡꯁꯨ ꯈꯔ ꯅꯨꯡꯉꯥꯏꯔꯛꯇꯕꯒ ꯀꯔꯤꯒ꯫ ꯑꯩꯅ ꯑꯇꯣꯞꯄ ꯑꯈꯪꯕ ꯑꯍꯩꯕ ꯑꯃꯥꯏꯕ ꯂꯩꯕ꯭ꯔꯥ ꯌꯦꯡꯒꯦ, ꯑꯩꯅꯁꯨ ꯈꯪꯕ ꯂꯩꯔꯕꯗꯤ ꯍꯥꯏꯒꯦ ꯍꯥꯏꯗꯨꯅ ꯍꯦꯛ ꯍꯥꯏꯈꯤꯕꯅꯤ꯫ ꯍꯧꯖꯤꯛꯀꯤ ꯑꯍꯜ ꯑꯁꯤꯒꯤ ꯊꯧꯔꯝ ꯑꯁꯦ ꯍꯦꯛꯇ ꯇꯔꯥꯏ ꯇꯔꯥꯏꯅ ꯇꯧꯕ ꯌꯥꯗꯦ꯫ ꯂꯝꯗꯝ ꯑꯁꯤꯗ ꯈ꯭ꯋꯥꯏꯗꯒꯤ ꯍꯦꯟꯅ ꯃꯃꯤꯡ ꯆꯠꯈꯤꯕ ꯑꯈꯪꯕ ꯑꯃꯥꯏꯕ ꯍꯥꯏꯕꯗꯤ ꯃꯍꯥꯛꯅꯤ꯫ ꯃꯉꯣꯟꯗ ꯑꯩꯈꯣꯏ ꯀꯅꯥꯗꯁꯨ ꯐꯪꯕ ꯉꯝꯗ꯭ꯔꯕ ꯑꯔꯨ ꯑꯔꯨꯕ ꯂꯥꯏꯔꯤꯛ ꯀꯌꯥ ꯑꯃꯁꯨ ꯃꯉꯣꯟꯗ ꯂꯩꯔꯔꯤ꯫ ꯃꯁꯤꯒꯤ ꯂꯥꯏꯔꯤꯛꯁꯤꯡ ꯑꯁꯤ ꯃꯈꯣꯏꯅꯁꯨ ꯌꯥꯝꯅ ꯆꯦꯛꯁꯤꯟꯅ ꯊꯝꯃꯤ꯫ ꯃꯗꯨꯒꯤ ꯃꯍꯩꯁꯤꯡ ꯑꯗꯣ ꯑꯩꯈꯣꯏꯁꯨ ꯄꯥꯗꯨꯅ ꯑꯩꯈꯣꯏꯁꯨ ꯈꯪꯂꯕꯗꯤ ꯍꯦꯟꯅ ꯑꯩꯈꯣꯏꯒꯤ ꯃꯍꯩ ꯑꯁꯤ ꯆꯥꯎꯈꯠꯀꯗꯕꯅꯤ꯫ ꯑꯗꯨꯕꯨ ꯀꯩꯗꯧꯅꯤ, ꯑꯍꯜ ꯃꯇꯝ ꯑꯣꯏꯔꯛꯄꯅꯤꯅ ꯑꯩꯅꯁꯨ ꯃꯗꯨꯒꯨꯝꯕꯗꯣ ꯄꯥꯔꯔꯣꯏ ꯍꯥꯏꯗꯨꯅ ꯌꯦꯡꯗ꯭ꯔꯕꯅꯤ꯫ ꯆꯍꯤ 2-3 ꯑꯩꯅ ꯅꯨꯃꯤꯠ 10ꯅꯤꯒꯤ ꯃꯇꯝ ꯑꯁꯤ ꯂꯩꯊꯗꯨꯅ ꯑꯗꯨꯝꯅ ꯍꯣꯠꯅꯔꯛꯄ ꯃꯇꯝꯗ ꯂꯥꯏꯔꯤꯛꯁꯤꯡ ꯑꯗꯨ ꯑꯃꯇꯪꯗꯤ ꯄꯥꯒꯦ ꯍꯥꯏꯗꯨꯅ ꯄꯥꯔꯨꯕꯅꯤ꯫ ꯏꯁ, ꯌꯥꯝꯅ ꯁꯥꯊꯤꯕꯅꯤ꯫ ꯍꯦꯛ ꯈꯜꯂꯨꯕꯗ ꯏꯁꯥꯁꯦ ꯇꯨ ꯆꯨꯡꯉꯤ, ꯀꯤꯗꯨꯝ ꯀꯤ꯫ ꯑꯗꯨꯒ ꯍꯧꯖꯤꯛ ꯃꯈꯣꯏꯅ ꯃꯁꯨ ꯅꯨꯄꯤ ꯑꯃ ꯌꯣꯛꯂꯤꯕꯗꯣ ꯃꯍꯥꯛ ꯏꯁꯩ ꯁꯛꯄꯤꯅꯤ, ꯈꯣꯟꯖꯦꯜ ꯌꯥꯝꯅ ꯐꯖꯕꯤꯅꯤ꯫ ꯀꯔꯤꯒꯨꯝꯕꯗ ꯍꯧꯖꯤꯛꯀꯤ ꯑꯍꯜ ꯑꯗꯨꯒꯤ ꯃꯊꯧ ꯃꯉꯝ ꯑꯁꯦ ꯃꯇꯝ ꯆꯥꯅ ꯄꯥꯡꯊꯣꯛꯍꯧꯗꯕ ꯇꯥꯔꯕꯗꯤ, ꯃꯁꯨ ꯅꯨꯄꯤ ꯑꯁꯤꯗ ꯍꯧꯖꯤꯛꯀꯤ ꯑꯍꯜ ꯑꯗꯨꯒꯤ ꯊꯋꯥꯏ ꯍꯦꯛ ꯍꯦꯛ ꯆꯪꯉꯤ, ꯇꯣꯡꯁꯤꯜꯂꯤ꯫ ꯑꯗꯨꯒ ꯃꯇꯝ ꯈꯔ ꯑꯁꯤ ꯌꯨꯝꯗꯒꯤ ꯁꯨꯡꯊꯣꯛ ꯊꯣꯛꯂꯣꯏ, ꯏꯁꯩ ꯑꯁꯤ ꯄꯪꯁꯛꯇ ꯁꯛꯂꯒ ꯂꯩꯒꯅꯤ꯫ ꯃꯁꯤꯅ ꯑꯍꯜ ꯑꯅꯤ ꯑꯗꯣ ꯌꯥꯝꯅ ꯄꯥꯈꯠꯆꯩ꯫ ꯑꯗꯨꯅ ꯃꯇꯝ ꯆꯥꯅ ꯆꯥꯅ ꯃꯈꯣꯏꯒꯤ ꯑꯃꯥꯏꯕꯗꯨꯒꯤ ꯃꯊꯧ ꯃꯉꯝ ꯑꯁꯦ ꯄꯥꯡꯊꯣꯛꯄꯁꯨ ꯄꯥꯝꯃꯤ꯫ ꯃꯁꯨ ꯅꯨꯄꯤꯗꯣ ꯈꯣꯟꯖꯦꯜꯅꯒ ꯐꯖꯕꯅꯦ, ꯃꯁꯛꯅꯒ ꯐꯖꯕꯅꯦ, ꯌꯦꯡꯕꯗ ꯐꯤꯕꯝ ꯍꯣꯡꯕ ꯅꯥꯏꯗꯕꯤ ꯃꯁꯨ ꯅꯨꯄꯤ ꯍꯥꯏꯕꯗꯣ ꯑꯗꯨꯃꯛ ꯑꯣꯏꯕꯅꯤ꯫ ꯋꯥꯗꯨ ꯇꯥꯕꯗ ꯊꯣꯏꯕꯅ ꯌꯥꯝꯅ ꯈꯣꯏꯔꯥꯡꯅ, "ꯍꯥ ꯃꯥꯃ, ꯏꯁꯩ ꯁꯛꯄꯤꯅꯦ ꯍꯥꯏꯕ? ꯀꯔꯤ ꯐꯤꯂꯝꯒꯤ ꯏꯁꯩꯅꯣ ꯃꯥꯅ ꯁꯛꯏꯁꯤꯕꯣ?" ꯃꯥꯃꯗꯨꯅ ꯍꯥꯏ, "ꯍꯦ, ꯀꯗꯥꯏꯗꯒꯤ ꯐꯤꯂꯝ ꯏꯁꯩꯅꯣꯅꯦ? ꯃꯇꯝ ꯏꯁꯩ ꯁꯛꯄꯅꯤ, ꯔꯦꯗꯤꯑꯣꯗ ꯅꯣꯡꯃꯥꯏꯖꯤꯡ ꯈꯨꯗꯤꯡꯒꯤ ꯃꯥꯒꯤ ꯏꯁꯩ ꯍꯦꯛ ꯍꯦꯛ ꯂꯥꯛꯄꯅꯤ꯫ ꯅꯪꯁꯨ ꯇꯥꯅꯤꯡꯉꯗꯤ ꯑꯃꯨꯛꯀ ꯇꯥꯔꯒ ꯌꯦꯡꯉꯨ꯫" ꯊꯣꯏꯕ ꯌꯥꯝꯅ ꯂꯥꯡꯇꯛꯅꯕ ꯍꯥꯏꯕꯗꯨ ꯑꯣꯏꯈꯤꯔꯝꯃꯤ꯫ ꯃꯁꯛꯅꯒ ꯐꯖꯩ, ꯈꯣꯟꯖꯦꯜꯅꯒ ꯐꯖꯩ ꯍꯥꯏꯕꯁꯤꯗ ꯀꯔꯤꯒꯨꯝꯕ ꯑꯃꯁꯨ ꯃꯉꯣꯟꯗ ꯐꯥꯎꯈꯤꯕ꯭ꯔꯥ? ꯃꯍꯥꯛꯅ ꯃꯈꯣꯏꯒꯤ ꯃꯊꯧ ꯃꯉꯝ ꯑꯗꯨꯗꯤ ꯀꯔꯝꯕ ꯃꯇꯝꯗ ꯄꯥꯡꯊꯣꯛꯀꯅꯤ ꯍꯥꯏꯕꯒꯦ ꯍꯥꯏꯗꯨꯅ ꯍꯪꯕꯗ, ꯑꯃꯥꯏꯕꯁꯤꯅ ꯍꯥꯏꯔꯝꯃꯤ, "ꯍꯟꯗꯛꯀꯤ ꯊꯥ ꯑꯁꯤꯒꯤ ꯂꯣꯏꯁꯤꯜꯂꯛꯄ ꯃꯇꯝꯗꯗꯤ ꯁꯣꯏꯗꯅꯃꯛꯀꯤ ꯇꯧꯅꯕꯒꯤ ꯊꯧꯔꯥꯡꯗꯤ ꯇꯧꯔꯤꯕꯅꯤ" ꯍꯥꯏꯗꯨꯅ ꯍꯥꯏ꯫ ꯊꯣꯏꯕꯁꯦ ꯀꯔꯤꯒꯨꯝꯕ ꯋꯥꯈꯜ ꯑꯃꯁꯨ ꯃꯥꯅ ꯈꯜꯂꯝꯃꯤ꯫ "ꯃꯥꯃ, ꯑꯩ ꯆꯠꯂꯒꯦ, ꯑꯩ ꯀꯣꯟꯅ ꯂꯥꯛꯂꯒꯦ, ꯄꯣꯠꯆꯩꯁꯤꯡꯁꯦ ꯍꯥꯟꯅ ꯄꯨꯈ꯭ꯔꯒꯦ" ꯍꯥꯏꯔꯝꯂꯒ ꯊꯣꯏꯕ ꯄꯣꯠꯆꯩꯁꯤꯡ ꯑꯗꯨ ꯄꯨꯔꯒ ꯃꯌꯨꯝ ꯃꯥꯏꯀꯩ ꯄꯥꯡꯈꯤꯔꯝꯃꯤ꯫ ꯌꯨꯝ ꯌꯧꯔꯕ ꯇꯨꯡꯗ ꯄꯣꯠꯆꯩꯁꯤꯡ ꯑꯗꯣ ꯃꯐꯝ ꯆꯥꯅ ꯃꯥꯅ ꯁꯤꯜꯂꯔꯦ꯫ ꯑꯗꯨꯒ ꯅꯣꯡꯃꯥꯏꯖꯤꯡ, ꯅꯣꯡꯃꯥꯏꯖꯤꯡꯁꯤꯕꯨ ꯀꯔꯤ ꯅꯨꯃꯤꯠꯇꯅꯣ? ꯉꯁꯤ ꯏꯔꯥꯏ, ꯍꯌꯦꯡ ꯊꯥꯡꯖ, ꯍꯪꯆꯤꯠ ꯅꯣꯡꯃꯥꯏꯖꯤꯡ, ꯅꯨꯃꯤꯠ ꯅꯤꯅꯤꯗ ꯉꯥꯏꯔꯦ꯫ ꯊꯣꯏꯕꯁꯦ ꯋꯥꯈꯜ ꯑꯃꯗ ꯔꯦꯗꯤꯑꯣꯗ ꯃꯥꯒꯤ ꯏꯁꯩ ꯂꯥꯛꯏ ꯍꯥꯏꯕꯗꯣ ꯇꯥꯅꯤꯡꯕꯅ ꯈꯣꯏꯔꯥꯡꯂꯝꯃꯤ꯫ ꯃꯃꯤꯡꯁꯨ ꯃꯥꯃꯗꯨꯗ ꯃꯥꯅ ꯍꯪꯍꯧꯗꯕꯗꯒꯤ ꯑꯃꯨꯛ ꯍꯟꯅ ꯂꯥꯛꯇꯨꯅ ꯃꯃꯤꯡ ꯀꯔꯤ ꯀꯧꯕꯅꯣ ꯍꯥꯏꯗꯨꯅ ꯍꯪꯉꯤ꯫ ꯃꯃꯤꯡꯅ ꯊꯥꯁꯅꯥ ꯀꯧꯏ ꯍꯥꯏꯗꯨꯅ ꯍꯥꯏ꯫ ꯑꯗꯨꯒ ꯏꯁꯩꯗꯨꯗꯤ ꯀꯔꯝꯕ ꯃꯇꯝꯗ ꯑꯌꯥꯝꯕ ꯊꯥꯔꯛꯀꯦ ꯍꯪꯕꯗ ꯅꯨꯃꯤꯗꯥꯡꯒꯤ ꯄꯨꯡ 6ꯀꯤ ꯃꯇꯝꯗ ꯊꯥꯔꯛꯄꯅꯤ ꯍꯥꯏꯗꯨꯅ ꯋꯥꯁꯦ ꯍꯥꯏꯕꯤꯔꯝꯃꯤ꯫ ꯊꯣꯏꯕ ꯈꯣꯏꯔꯥꯡꯅ ꯅꯣꯡꯃꯥꯏꯖꯤꯡ ꯅꯨꯃꯤꯠꯀꯤ ꯅꯨꯃꯤꯗꯥꯡꯒꯤ ꯄꯨꯡ 6ꯀꯤ ꯃꯇꯝ ꯑꯁꯦ ꯉꯥꯏꯔꯝꯃꯤ꯫ ꯊꯥꯁꯅꯥ, ꯊꯥꯁꯅꯥ ꯁꯣꯜꯂꯒ ꯉꯥꯏꯈꯤꯔꯝꯃꯤ꯫ ꯍꯥꯏꯕꯒ ꯇꯧꯕꯒ ꯊꯥꯁꯅꯥꯒꯤ ꯏꯁꯩ ꯉꯁꯤꯒꯤ ꯅꯣꯡꯃꯥꯏꯖꯤꯡ ꯅꯨꯃꯤꯠ ꯑꯁꯤꯗ ꯂꯥꯛꯂꯝꯃꯤ꯫ ꯏꯁꯩꯒꯤ ꯁꯨꯔ, ꯃꯥꯒꯤ ꯁꯩꯁꯛ ꯁꯩꯍꯦꯛ ꯑꯗꯨ ꯇꯥꯕꯗ ꯊꯣꯏꯕ ꯄꯨꯡꯉꯥꯎ ꯉꯥꯎꯈꯤ꯫ ꯑꯁ, ꯈꯣꯟꯖꯦꯜ ꯑꯁꯤꯗ ꯀꯌꯥꯗ ꯈꯣꯏꯊꯨꯝꯅꯔꯤꯕ, ꯑꯗꯨꯒ ꯃꯌꯦꯛ ꯑꯁꯤꯅ ꯀꯌꯥꯗ ꯃꯒꯨꯟ ꯂꯩꯔꯤꯕ꯫ ꯑꯩ ꯃꯥꯃꯗ ꯋꯥꯔꯤ ꯈꯔ ꯁꯥꯗꯕ ꯌꯥꯔꯣꯏ, ꯃꯥꯃꯗ ꯋꯥ ꯈꯔ ꯀꯥꯡꯊꯣꯛꯇꯕ ꯌꯥꯔꯣꯏ ꯍꯥꯏꯗꯨꯅ ꯊꯣꯏꯕꯅ ꯅꯨꯃꯤꯠꯁꯤꯗ ꯏꯁꯩꯁꯤ ꯇꯥꯅ ꯇꯥꯅ ꯋꯥꯈꯜ ꯑꯁꯤ ꯌꯥꯝꯅ ꯈꯟꯈꯤꯔꯝꯃꯤ꯫ ꯃꯊꯪꯒꯤ ꯅꯨꯃꯤꯠꯇꯁꯨ ꯃꯥꯃꯁꯤ ꯎꯅꯕ ꯊꯣꯏꯕ ꯂꯥꯛꯈꯤꯔꯝꯃꯤ꯫ ꯊꯣꯏꯕꯅ ꯌꯥꯝꯅ ꯍꯔꯥꯎꯅ ꯃꯥꯝꯃꯗꯨꯕꯨ ꯎꯅꯕ ꯃꯇꯝꯗ ꯃꯥꯅ ꯍꯥꯏꯔꯝꯃꯤ, "ꯑꯁ, ꯃꯥꯃ, ꯈꯣꯟꯖꯦꯜꯗꯤ ꯁꯥꯊꯤꯅ ꯐꯖꯩꯍꯦ꯫ ꯑꯌꯥ, ꯃꯥꯏ ꯈꯣꯟꯖꯦꯜꯗꯨꯗꯤ, ꯃꯥꯏ ꯈꯣꯟꯖꯦꯜꯗꯨꯗꯤ" ꯍꯥꯏꯗꯨꯅ ꯊꯥꯒꯠꯂꯝꯃꯤ꯫ ꯃꯥꯝꯃꯗꯨꯅ, "ꯑꯦꯁ, ꯄꯥꯈꯪ ꯃꯆꯥꯁꯤ ꯀꯩꯅꯣꯝꯃ ꯇꯧꯔꯦꯀꯣ, ꯀꯩꯅꯣꯝꯃ ꯇꯧꯔꯦꯀꯣ" ꯍꯥꯏꯗꯨꯅ ꯍꯥꯏ꯫ ꯊꯣꯏꯕꯅ ꯌꯥꯝꯅ ꯈꯣꯏꯔꯥꯡꯅ, "ꯃꯥꯃ, ꯍꯟꯗꯛꯀꯤ ꯆꯍꯤꯁꯤꯒꯤ ꯃꯈꯣꯏꯒꯤ ꯂꯥꯏꯒꯤ ꯊꯧꯔꯝꯗꯣ ꯃꯥꯃꯅ ꯑꯣꯏꯅ ꯇꯧꯕꯤꯔꯣꯕ, ꯃꯥꯃꯅ ꯑꯣꯏꯅ ꯆꯠꯄꯤꯕ ꯌꯥꯔꯣꯏꯗ꯭ꯔꯥ?" ꯃꯥꯃꯗꯨꯅ, "ꯑꯩꯗꯤ ꯍꯛꯆꯥꯡꯁꯤ ꯅꯨꯡꯉꯥꯏꯇꯦꯅꯦ, ꯑꯇꯣꯞꯄ ꯀꯅꯥꯒꯨꯝꯕ ꯑꯃ ꯊꯤꯌꯨꯁꯨ ꯍꯥꯏꯈ꯭ꯔꯕꯅꯤ, ꯑꯩꯅꯁꯨ ꯑꯇꯣꯞꯄꯗ ꯄꯥꯎ ꯀꯟꯅ ꯍꯧꯗꯣꯛꯂꯤꯕꯅꯤ꯫" ꯊꯣꯏꯕꯅ ꯍꯥꯏ, "ꯃꯥꯃ, ꯃꯥꯃ ꯉꯝꯗ꯭ꯔꯕꯁꯨ ꯃꯥꯃꯗꯣ ꯑꯩ ꯁꯦꯟꯅꯖꯒꯦ꯫ ꯃꯥꯃꯅ ꯆꯠꯄꯗꯣ ꯑꯩ ꯌꯥꯎꯒꯦꯕ꯫ ꯑꯩꯗꯣ ꯃꯈꯣꯏ ꯈꯨꯜ ꯑꯗꯨ ꯑꯃꯨꯛꯀ ꯆꯠꯇ꯭ꯔꯤ꯫ ꯑꯩ ꯈꯨꯜ ꯑꯗꯨ ꯌꯥꯝꯅ ꯆꯠꯅꯤꯡꯉꯤ꯫ ꯑꯗꯨꯒ ꯑꯩ ꯅꯨꯄꯤꯗꯣ ꯃꯁꯛꯁꯨ ꯑꯗꯨꯝ ꯌꯦꯡꯅꯤꯡꯉꯦꯕ꯫" ꯃꯥꯃꯗꯨꯅ ꯊꯣꯏꯕꯒꯤ ꯋꯥꯗꯨ ꯇꯥꯕꯗ, "ꯑꯦꯁ, ꯅꯪ ꯃꯑꯣꯡ ꯑꯃꯅꯤꯀꯣ, ꯅꯪ ꯃꯑꯣꯡ ꯑꯃꯅꯤꯀꯣ" ꯍꯥꯏꯗꯨꯅ ꯅꯣꯛꯇꯨꯅ ꯋꯥ ꯍꯥꯏꯔꯔꯤ꯫ ꯊꯣꯏꯕꯅ ꯃꯥꯃꯗꯨꯒꯤ ꯃꯈꯣꯡꯕꯨ ꯃꯦꯠꯇꯨꯅ ꯃꯈꯨꯠꯄꯨ ꯅꯣꯏꯔꯗꯨꯅ, "ꯃꯥꯃ, ꯁꯦ, ꯑꯃꯨꯛꯀ ꯆꯠꯄꯤꯁꯦꯕ꯫ ꯃꯈꯣꯏꯒꯤꯗꯣ ꯃꯥꯃꯅ ꯊꯧꯔꯝ ꯑꯗꯨ ꯇꯧꯕꯤꯌꯣ꯫ ꯑꯩꯅ ꯃꯥꯕꯨ ꯁꯦꯟꯅꯒꯦꯕ, ꯑꯩꯅ ꯃꯥꯃ ꯁꯦꯟꯅꯒꯦꯕ" ꯍꯥꯏꯗꯨꯅ ꯊꯣꯏꯕꯅ ꯉꯔꯪ ꯉꯔꯪ ꯉꯪꯗꯨꯅ ꯍꯟꯗꯛꯀꯤ ꯆꯍꯤꯒꯤ ꯑꯣꯏꯅ ꯍꯧꯖꯤꯛꯀꯤ ꯌꯨꯝ ꯑꯁꯤꯒꯤ ꯂꯥꯏꯒꯤ ꯊꯧꯔꯝ ꯇꯧꯕꯁꯦ ꯃꯥꯃꯗꯨꯕꯨ ꯆꯠꯅꯅꯕ ꯃꯥꯃꯗꯨꯅꯁꯨ ꯃꯥꯅ ꯇꯧꯔꯒꯦ ꯍꯥꯏꯗꯨꯅ ꯃꯈꯣꯏꯒꯤ ꯌꯨꯝꯒꯤ ꯃꯤꯁꯤꯡ ꯑꯗꯨꯒ ꯄꯥꯎ ꯐꯥꯎꯅꯈꯤ꯫ ꯑꯁꯨꯝꯅ ꯊꯣꯏꯕꯒ ꯃꯥꯃ ꯑꯗꯨꯒ ꯍꯧꯖꯤꯛꯀꯤ ꯊꯥꯁꯅꯥꯍꯣꯏꯒꯤ ꯌꯨꯝ ꯑꯁꯤ ꯇꯝꯅ ꯃꯈꯣꯏꯅ ꯃꯇꯝ ꯑꯗꯨ ꯌꯧꯔꯕ ꯅꯨꯃꯤꯠꯇ ꯃꯈꯣꯏ ꯄꯨꯟꯅ ꯂꯥꯛꯈꯤꯔꯝꯃꯤ꯫ ꯃꯥꯃꯁꯤ ꯂꯥꯛꯄ ꯃꯇꯝꯗ ꯌꯨꯝꯗꯨꯒꯤ ꯌꯨꯝꯕꯨ ꯑꯅꯤꯗꯣ ꯌꯥꯝꯅ ꯍꯔꯥꯎꯔꯝꯃꯤ꯫ ꯃꯈꯣꯏꯅ ꯌꯣꯛꯆꯔꯤꯕꯤ ꯊꯥꯁꯅꯥꯁꯤ ꯀꯧꯊꯣꯔꯛꯏ꯫ ꯊꯥꯁꯅꯥꯁꯤ ꯊꯣꯛꯂꯛꯄ ꯃꯇꯝꯗ ꯊꯣꯏꯕꯗꯤ ꯄꯨꯡꯉꯥꯎ ꯉꯥꯎꯔꯦ꯫ ꯂꯩꯔ ꯂꯩꯔꯒ ꯇꯥꯕ ꯍꯥꯏꯕꯗꯣ ꯑꯣꯏꯈ꯭ꯔꯦ꯫ ꯃꯤꯠꯐꯝ ꯍꯣꯡꯗꯕ ꯃꯈꯩ ꯊꯥꯁꯅꯥꯗ ꯃꯥꯅ ꯌꯥꯝꯅ ꯃꯨꯟꯅ ꯌꯦꯡꯉꯤ꯫ ꯃꯁꯤꯗꯒꯤ ꯋꯥꯔꯤ ꯉꯥꯏꯍꯥꯛ ꯁꯥꯟꯅꯕꯗ, "ꯏꯕꯨꯡꯉꯣꯁꯤꯅ ꯀꯅꯥꯅꯣ?" ꯍꯥꯏꯗꯨꯅ ꯍꯦꯛ ꯃꯥꯃꯗꯨꯗ ꯍꯪꯂꯛꯄꯅꯤ꯫ ꯃꯇꯝ ꯑꯁꯤꯗ ꯃꯥꯃꯗꯨꯅ ꯋꯥ ꯍꯥꯏꯕ ꯅꯪꯗ꯭ꯔꯤꯉꯩ ꯍꯧꯖꯤꯛꯀꯤ ꯊꯣꯏꯕꯁꯤꯅ ꯀꯗꯣꯝꯗꯒꯤꯅꯣ ꯈꯪꯗꯕ ꯋꯥꯈꯜ ꯑꯃꯗ ꯃꯥꯅ ꯍꯦꯛ ꯈꯨꯝꯈꯤꯕꯅꯤ, "ꯑꯩꯒꯤ ꯃꯤꯡ ꯊꯣꯏꯕ, ꯑꯗꯨꯒ ꯑꯩ ꯑꯣꯖꯥꯅꯤ꯫" ꯑꯣꯖꯥꯅꯤ ꯍꯥꯏꯔꯛꯄ ꯃꯇꯝ ꯑꯁꯤꯗ ꯃꯥꯃꯗꯨꯅ ꯃꯉꯣꯟꯗ ꯄꯩꯅ ꯌꯦꯡꯉꯤ꯫ ꯑꯗꯨꯒ ꯃꯇꯝ ꯑꯗꯨꯗ ꯊꯣꯏꯕꯅ ꯂꯣꯟꯅ ꯈꯨꯖꯤꯟ ꯁꯤꯛꯏ꯫ ꯃꯥꯃꯗꯨꯅꯁꯨ ꯃꯇꯦꯡ ꯄꯥꯡꯗꯨꯅ, "ꯃꯥꯅꯤ, ꯃꯥꯅꯤ, ꯑꯩꯈꯣꯏ ꯂꯩꯀꯥꯏꯗꯒꯤ ꯑꯩꯗꯣ ꯍꯛꯆꯥꯡ ꯈꯔ ꯉꯝꯗꯦ ꯍꯥꯏꯕꯁꯤꯗ ꯑꯩꯒꯤ ꯃꯇꯦꯡ ꯈꯔ ꯄꯥꯡꯅꯕ ꯃꯥꯕꯨ ꯍꯦꯛ ꯀꯧꯔꯛꯄꯅꯤ꯫ ꯃꯥꯁꯤ ꯑꯣꯖꯥꯅꯤ꯫" ꯌꯨꯝꯕꯨ ꯑꯃꯅ ꯑꯃꯨꯛ ꯍꯥꯏꯔꯛꯏ, "ꯑꯣ, ꯏꯁ, ꯑꯗꯨꯗꯤ ꯌꯥꯝ ꯐꯩꯅ꯫ ꯀꯔꯤ ꯁ꯭ꯀꯨꯜꯗ ꯄꯨꯕ?" ꯊꯣꯏꯕꯁꯨ ꯄꯟꯊꯗꯦ, "ꯅꯝꯊꯥꯛ ꯄ꯭ꯔꯥꯏꯃꯥꯔꯤ ꯁ꯭ꯀꯨꯜꯗ꯫" "ꯍꯥ? ꯅꯝꯊꯥꯛ ꯄ꯭ꯔꯥꯏꯃꯥꯔꯤ ꯁ꯭ꯀꯨꯜ?" ꯃꯇꯝ ꯑꯁꯤꯗ ꯑꯃꯥꯏꯕ ꯃꯥꯃꯗꯨꯅꯁꯨ ꯃꯇꯦꯡ ꯄꯥꯡꯗꯨꯅ, "ꯃꯥꯅꯤ, ꯃꯥꯅꯤ, ꯅꯝꯊꯥꯛ ꯄ꯭ꯔꯥꯏꯃꯥꯔꯤ ꯁ꯭ꯀꯨꯜꯗ ꯇꯝꯕꯅꯤ꯫ ꯑꯩꯈꯣꯏꯒꯤꯗꯨꯗꯒꯤ ꯃꯃꯥꯡ ꯀꯥꯈꯠꯂꯒ ꯂꯩꯀꯥꯏ ꯑꯃꯈꯛ ꯂꯩꯔꯤ꯫ ꯃꯗꯨꯒꯤ ꯂꯩꯀꯥꯏ ꯑꯗꯣ ꯂꯥꯏꯔꯤꯛ ꯍꯩꯇꯕ, ꯂꯥꯏꯔꯤꯛ ꯃꯌꯦꯛ ꯆꯠꯇꯕ ꯃꯤꯁꯦ ꯑꯁꯨꯛꯀꯤ ꯃꯇꯤꯛ ꯌꯥꯝꯕ, ꯄꯣꯠ ꯆꯩ ꯍꯨꯔꯥꯟꯕ, ꯅꯝꯊꯥꯛ ꯑꯣꯏꯗꯕ ꯇꯧꯕꯁꯤ ꯌꯥꯝꯅ ꯌꯥꯝꯕ꯫ ꯂꯥꯏꯔꯤꯛ ꯇꯝꯐꯝ ꯄ꯭ꯔꯥꯏꯃꯥꯔꯤ ꯁ꯭ꯀꯨꯜꯁꯤꯁꯨ ꯑꯃ ꯐꯥꯎꯕ ꯂꯩꯇꯕ, ꯂꯩꯔꯤꯕꯅꯤꯅ ꯇꯧꯔꯤꯕꯁꯤꯡꯗꯨꯁꯨ ꯌꯥꯝꯅ ꯂꯥꯞꯄ꯫ ꯈꯔ ꯑꯍꯜ ꯑꯣꯏꯕꯁꯤꯡꯅ ꯍꯦꯛ ꯊꯝꯅꯤꯡꯕꯅ ꯃꯀꯣꯛ ꯊꯣꯡꯕꯁꯤꯡꯗ ꯍꯥꯏꯖꯔꯨꯕꯗ ꯀꯔꯤ ꯃꯃꯤꯡ ꯊꯣꯟꯁꯤꯒꯦ ꯍꯥꯏꯗꯨꯅ ꯍꯦꯛ ꯈꯟꯅꯕꯗ ꯅꯝꯊꯥꯛ ꯑꯗꯨꯅ ꯊꯣꯟꯈꯤꯕꯖꯥꯠꯅꯤ꯫" ꯑꯁꯨꯝꯅ ꯍꯥꯏꯔꯒ ꯊꯣꯏꯕꯒꯤ ꯋꯥꯗꯨ ꯃꯥꯅ ꯃꯦꯟꯁꯤꯜꯂꯝꯃꯤ, ꯑꯗꯨꯒ ꯊꯣꯏꯕꯗꯨ ꯃꯥꯅ ꯈꯨꯖꯤꯟꯅ ꯀꯟꯅ ꯁꯤꯛꯂꯝꯃꯤ꯫ ꯑꯁꯨꯝꯅ ꯋꯥꯔꯤ ꯈꯔ ꯁꯥꯔꯔꯦ꯫ ꯍꯌꯦꯡꯒꯤ ꯅꯣꯡꯉꯥꯟꯕꯗꯒꯤ ꯃꯊꯧ ꯃꯉꯝ ꯑꯁꯤ ꯍꯧꯒꯗꯕꯅꯤ꯫ ꯊꯣꯏꯕꯗꯤ ꯃꯇꯝ ꯄꯨꯝꯅꯃꯛꯇ ꯊꯥꯁꯅꯥꯁꯦ ꯑꯗꯨꯝ ꯌꯦꯡꯉꯤ꯫ ꯂꯥꯏ ꯈꯨꯔꯨꯝꯕꯒꯤ ꯅꯨꯃꯤꯠ ꯑꯁꯤ ꯌꯧꯔꯔꯦ꯫ ꯊꯣꯏꯕꯁꯨ ꯑꯁꯤꯒꯨꯝꯕ ꯊꯧꯔꯝ ꯑꯁꯤ ꯑꯍꯥꯟꯕ ꯑꯣꯏꯅ ꯌꯥꯎꯕꯅꯤ, ꯑꯍꯥꯟꯕ ꯑꯣꯏꯅ ꯌꯦꯡꯕꯅꯤ꯫ ꯃꯥꯝ ꯑꯗꯨꯅ ꯃꯥꯒꯤ ꯄꯣꯠꯂꯝꯁꯤꯡ ꯄꯨꯟꯅ ꯄꯨꯊꯣꯛꯂꯒ ꯈꯨꯔꯨꯝꯕ ꯍꯧꯔꯛꯏ꯫ ꯇꯁꯦꯡꯅ ꯑꯉꯛꯄꯒꯤ ꯃꯁꯛꯅꯤ꯫ ꯍꯦꯛ ꯈꯨꯔꯨꯝꯕ ꯍꯧꯕ ꯅꯨꯃꯤꯠ ꯑꯁꯤꯗꯅꯤ꯫ ꯆꯥꯎꯔꯕ ꯀꯥ ꯑꯁꯦ, ꯃꯁꯤꯒꯤ ꯃꯅꯨꯡꯗ ꯂꯩꯔꯝꯕ ꯄꯣꯠꯁꯤꯡ ꯉꯥꯏꯍꯥꯛꯇꯪ ꯂꯥꯏꯁꯣꯟ ꯁꯣꯟꯗꯨꯅ ꯈꯨꯔꯨꯝꯕ ꯍꯧꯔꯛꯄꯗꯒꯤ ꯃꯐꯝ ꯃꯔꯥꯡ ꯈꯪꯗꯅ ꯄꯪꯂꯦꯡꯗ ꯂꯦꯡꯕ ꯀꯌꯥ ꯑꯃ ꯇꯧꯔꯛꯏ꯫ ꯊꯣꯏꯕꯗꯤ ꯑꯍꯥꯟꯕ ꯎꯕꯅꯤꯅ ꯃꯇꯧ ꯑꯁꯤ ꯎꯕꯗ ꯌꯥꯝꯅ ꯀꯤꯔꯝꯃꯤ꯫ ꯃꯁꯥꯁꯦ ꯊꯛꯇ ꯍꯦꯛꯇ ꯅꯤꯛꯏ꯫ "ꯑꯦ, ꯀꯔꯤꯅꯣ ꯑꯩꯅ ꯎꯔꯤꯁꯤꯕꯣ? ꯑꯩꯅ ꯎꯔꯤꯁꯤꯕꯨ ꯀꯔꯤꯅꯣ?" ꯍꯥꯏꯗꯨꯅ ꯃꯍꯥꯛꯁꯦ ꯅꯤꯛꯂꯝꯃꯤ꯫ ꯃꯅꯥꯛꯇ ꯂꯩꯔꯤꯕ ꯌꯨꯝꯕꯨ ꯑꯍꯜ ꯑꯃꯅ ꯀꯔꯤꯃꯠꯇ ꯀꯤꯒꯅꯨ ꯍꯥꯏꯗꯨꯅ ꯃꯥꯕꯨ ꯐꯥꯊꯔꯝꯃꯤ꯫ ꯑꯗꯨꯒ ꯑꯃꯨꯛꯁꯨ ꯊꯥꯁꯅꯥꯔꯣꯝꯗ ꯃꯥꯅ ꯌꯦꯡꯉꯤ꯫ ꯊꯥꯁꯅꯥꯁꯨ ꯍꯥꯟꯅ ꯑꯗꯨꯝ ꯊꯦꯡꯅꯕ ꯀꯧꯕ ꯂꯩꯕꯅꯤꯅ ꯃꯉꯣꯟꯗꯁꯨ ꯊꯣꯏꯅ ꯍꯦꯟꯅ ꯑꯀꯤꯕꯁꯦ ꯐꯥꯎꯗꯕꯒꯨꯝ ꯇꯧꯏ꯫ ꯑꯁꯨꯝꯅ ꯉꯥꯏꯍꯥꯛꯇꯪ ꯃꯅꯨꯡ ꯑꯁꯤ ꯂꯩꯔꯤꯕ ꯄꯣꯠꯆꯩꯁꯤꯡ ꯑꯁꯤ ꯄꯪꯍꯥꯏꯗ ꯍꯥꯏꯕ, ꯄꯪꯂꯦꯡꯗ ꯂꯦꯡꯕ ꯀꯌꯥ ꯑꯃ ꯇꯧꯕꯗ ꯃꯈꯣꯏꯒꯤ ꯌꯨꯝꯒꯤ ꯃꯤꯑꯣꯏꯁꯤꯡꯗꯨꯗꯤ ꯃꯈꯨꯠ ꯂꯣꯟꯅꯗꯨꯅ ꯈꯨꯔꯨꯝꯕꯒꯤ ꯃꯇꯧ ꯑꯃ ꯇꯧꯔꯝꯃꯤ꯫ ꯊꯣꯏꯕꯁꯨ ꯃꯈꯣꯏꯒꯤ ꯃꯇꯧ ꯑꯗꯨ ꯎꯕꯗ ꯃꯍꯥꯛꯁꯨ ꯈꯨꯔꯨꯝꯂꯝꯃꯤ꯫ ꯑꯁꯨꯝꯅ ꯂꯥꯏꯁꯣꯟ ꯁꯣꯟꯗꯨꯅ ꯉꯁꯥꯏꯒꯤ ꯑꯍꯜ ꯑꯗꯨꯒꯤ ꯃꯊꯧ ꯃꯉꯝ, ꯃꯥꯒꯤ ꯂꯥꯏꯒꯤ ꯊꯧꯔꯝꯁꯤꯡ ꯃꯥꯝꯗꯨꯅ ꯄꯥꯡꯊꯣꯛꯄ ꯍꯧꯔꯛꯏ꯫ ꯃꯥꯝꯗꯨꯅ ꯄꯨꯡ ꯑꯃꯁꯨ ꯄꯥꯏꯔꯔꯤ, ꯃꯅꯥꯛꯇ ꯊꯝꯂꯔꯤ꯫ ꯂꯥꯏꯁꯣꯟ ꯈꯔ ꯁꯣꯜꯂꯕ ꯇꯨꯡꯗ ꯄꯨꯡ ꯑꯗꯨ ꯊꯤꯟꯗꯨꯅ ꯀꯔꯤꯒꯨꯝꯕ ꯇꯥꯟ ꯑꯃ ꯊꯥꯔꯝꯃꯤ꯫ ꯑꯗꯨꯅ ꯇꯥꯟ ꯑꯗꯨ ꯍꯦꯛ ꯊꯥꯕꯗꯒꯤ ꯑꯉꯛꯄꯒꯤ ꯃꯁꯛꯅꯤ꯫ ꯃꯃꯥꯡꯗꯗꯤ ꯃꯁꯤ ꯇꯧꯈꯤꯗ꯭ꯔꯕꯅꯤ, ꯑꯗꯨꯕꯨ ꯉꯁꯤꯗꯤ ꯊꯥꯁꯅꯥꯁꯦ ꯑꯗꯨꯝ ꯐꯝꯂꯝꯕꯗꯒꯤ ꯃꯉꯣꯟꯗ ꯀꯔꯤꯒꯨꯝꯕ ꯏꯊꯤꯜ ꯑꯃ ꯐꯥꯎꯈ꯭ꯔꯦ꯫ ꯊꯥꯁꯅꯥ ꯃꯃꯤꯠ ꯑꯁꯤ ꯆꯞ ꯆꯨꯝꯈ꯭ꯔꯦ꯫ ꯐꯨꯛ ꯍꯧꯒꯠꯂꯛꯏ, ꯑꯗꯨꯒ ꯄꯨꯡ ꯑꯁꯤꯒꯤ ꯇꯥꯟꯗ ꯃꯍꯥꯛꯁꯦ ꯃꯆꯤꯟꯅ ꯏꯁꯩ ꯉꯪꯗꯨꯅ ꯖꯒꯣꯏ ꯁꯥꯕ ꯍꯧꯔꯛꯏ꯫ ꯊꯣꯏꯕꯁꯨ ꯊꯥꯁꯅꯥꯒꯤ ꯃꯇꯧ ꯑꯁꯤ ꯎꯕꯗ ꯌꯥꯝꯅ ꯉꯛꯈ꯭ꯔꯦ꯫ ꯑꯗꯨꯒ ꯑꯍꯜ ꯑꯅꯤꯁꯤꯁꯨ ꯃꯇꯧ ꯑꯁꯤ ꯌꯥꯝꯅ ꯉꯛꯅ ꯃꯈꯣꯏꯁꯨ ꯌꯦꯡꯉꯤ꯫ ꯊꯥꯁꯅꯥꯅ ꯊꯣꯏꯕꯗ ꯃꯥꯏꯀꯩ ꯑꯁꯤ ꯌꯦꯡ ꯌꯦꯡꯗꯨꯅ ꯃꯈꯨꯠ ꯊꯤꯟ ꯊꯤꯟꯗꯨꯅ ꯃꯍꯥꯛꯅ ꯖꯒꯣꯏ ꯁꯥꯗꯨꯅ ꯏꯁꯩ ꯁꯛꯄ ꯍꯧꯔꯛꯏ꯫ ꯊꯣꯏꯕꯗꯤ ꯈꯪꯗꯕꯅꯤꯅ ꯃꯁꯤꯒꯤ ꯃꯇꯝ ꯑꯁꯤꯗ ꯖꯒꯣꯏ ꯁꯥꯟꯅꯕ ꯑꯣꯏꯔꯦꯅ ꯈꯟꯗꯨꯅ ꯃꯍꯥꯛꯁꯨ ꯐꯨꯛ ꯍꯧꯒꯠꯂꯤ꯫ ꯑꯗꯨꯒ ꯊꯥꯁꯅꯥꯒꯤ ꯃꯈꯨꯠ ꯄꯥꯏꯗꯨꯅ ꯃꯍꯥꯛꯁꯨ ꯖꯒꯣꯏ ꯁꯥꯕ ꯍꯦꯛꯇ ꯍꯧꯖꯤꯜꯂꯛꯄꯅꯤ꯫ ꯌꯨꯝꯕꯨ ꯑꯅꯤꯗꯨꯗꯤ ꯃꯇꯧ ꯑꯁꯤ ꯎꯕꯗ ꯌꯥꯝꯅ ꯉꯛꯏ꯫ ꯉꯁꯥꯏꯒꯤ ꯃꯥꯝꯆꯥꯁꯤꯁꯨ ꯄꯨꯡ ꯊꯤꯟꯅ ꯊꯤꯟꯅ ꯂꯥꯏꯁꯣꯟ ꯁꯣꯜꯂꯝꯕꯅꯤ, ꯑꯗꯨꯕꯨ ꯌꯦꯡꯊꯣꯔꯛꯄ ꯃꯇꯝꯗ ꯊꯥꯁꯅꯥ ꯑꯃꯗꯤ ꯊꯣꯏꯕꯒꯤ ꯃꯇꯧ ꯑꯁꯤ ꯎꯕꯗꯗꯤ ꯃꯥꯝꯆꯥꯁꯤ "ꯀꯔꯤꯅꯣꯅꯦ ꯃꯁꯤꯒꯤ ꯅꯨꯄꯥꯅ ꯇꯧꯔꯤꯁꯤꯕꯣ?" ꯃꯁꯤꯗꯒꯤ ꯃꯥꯅ ꯃꯤꯠꯆꯤꯅ ꯈꯠꯇꯨꯅ ꯊꯣꯏꯕꯗꯕꯨ "ꯅꯪꯅ ꯇꯧꯔꯤꯕ ꯊꯕꯛꯇꯨ ꯂꯦꯞꯄꯨ" ꯍꯥꯏꯗꯨꯅ ꯃꯍꯥꯛꯅ ꯂꯦꯞꯍꯟꯅꯕ ꯍꯣꯠꯅꯩ꯫ ꯑꯗꯨꯕꯨ ꯊꯣꯏꯕꯗꯤ ꯅꯥꯀꯜ ꯑꯃꯗ ꯊꯥꯁꯅꯥꯅ ꯇꯧꯔꯤꯕꯗꯨꯒꯤ ꯇꯨꯡ ꯏꯟ ꯏꯟꯗꯨꯅ ꯑꯗꯨꯃꯛ ꯁꯥꯕ ꯍꯧꯖꯤꯜꯂꯛꯏ꯫ ꯊꯥꯁꯅꯥꯗꯅ ꯂꯥꯏ ꯆꯪꯕꯒꯤ ꯂꯥꯏ ꯇꯣꯡꯕꯒꯤ ꯃꯥꯅ ꯇꯧꯔꯤꯕꯅꯤ꯫ ꯊꯣꯏꯕꯅ ꯃꯊꯣꯡ ꯃꯔꯝ ꯈꯪꯗꯕꯤꯗ ꯃꯥꯅ ꯏꯁꯩ ꯁꯛꯏ, ꯇꯥꯟ ꯊꯥꯏ ꯍꯥꯏꯗꯨꯅ ꯃꯥꯁꯨ ꯌꯥꯎꯁꯤꯜꯂꯤꯕꯅꯤ꯫ ꯃꯥꯝꯆꯥꯗꯨ ꯂꯥꯏꯁꯣꯟ ꯁꯣꯟ ꯁꯣꯟꯗꯨꯅ ꯍꯧꯒꯠꯂꯛꯏ ꯄꯨꯡ ꯊꯤꯟꯅ ꯊꯤꯟꯅ꯫ ꯑꯗꯨꯒ ꯊꯣꯏꯕꯒꯤ ꯃꯅꯥꯛꯇ ꯆꯪꯂꯛꯇꯨꯅ ꯊꯣꯏꯕꯒꯤ ꯃꯈꯣꯡꯗꯨꯗ ꯃꯥꯅ ꯐꯥꯛ ꯀꯥꯎꯔꯝꯃꯤ꯫ ꯊꯣꯏꯕꯗꯨ ꯑꯗꯨꯅ ꯀꯥꯎꯔꯛꯄ ꯃꯇꯝꯗ ꯇꯨꯒꯦ ꯇꯧꯏ꯫ ꯆꯦꯞꯊꯗꯨꯅ ꯃꯥꯅ ꯌꯦꯡꯊꯣꯔꯛꯏ꯫ ꯌꯦꯡꯊꯣꯔꯛꯄ ꯃꯇꯝꯗ ꯃꯥꯝꯆꯥꯗꯨꯅ ꯏꯪꯒꯤꯠ ꯇꯧꯗꯨꯅ ꯐꯝꯃꯨ ꯍꯥꯏꯗꯨꯅ ꯐꯝꯍꯜꯂꯝꯃꯤ꯫ ꯊꯣꯏꯕꯁꯨ "ꯑꯦ, ꯑꯦ, ꯑꯩ ꯁꯣꯏꯈ꯭ꯔ ꯃꯥꯜꯂꯦ" ꯍꯥꯏꯗꯨꯅ ꯃꯇꯣꯟꯗ ꯐꯝꯂꯝꯃꯤ꯫ ꯊꯥꯁꯅꯥꯒꯤ ꯃꯇꯧ ꯑꯗꯨ ꯃꯥꯅ ꯌꯦꯡꯉꯤ꯫ ꯃꯥꯝꯆꯥꯗꯨꯅ ꯄꯨꯡ ꯑꯗꯨ ꯊꯤꯟꯅ ꯊꯤꯟꯅ ꯂꯥꯏꯁꯣꯟ ꯁꯣꯟꯅ ꯁꯣꯟꯅ ꯊꯥꯁꯅꯥꯅ ꯏꯁꯩ ꯁꯛꯂꯤꯕ, ꯖꯒꯣꯏ ꯁꯥꯔꯤꯕꯗꯣ ꯃꯄꯨꯡ ꯐꯥꯅꯕ ꯃꯥꯅ ꯇꯧꯔꯝꯃꯤ꯫ ꯃꯄꯨꯡ ꯍꯦꯛ ꯐꯥꯕꯗꯒꯤ ꯊꯥꯁꯅꯥꯁꯤ ꯑꯗꯨꯃꯛ ꯇꯨꯈ꯭ꯔꯦ, ꯋꯥꯟꯊꯈ꯭ꯔꯦ꯫ ꯋꯥꯟꯊꯈꯤꯕꯗꯒꯤ ꯃꯥꯝꯆꯥꯁꯤꯅ ꯂꯥꯏꯁꯣꯟ ꯁꯣꯟꯗꯨꯅ ꯃꯥꯅ ꯏꯁꯤꯡ ꯈꯔ ꯊꯝꯂꯤ, ꯃꯁꯤꯅ ꯆꯥꯏꯗꯨꯅ ꯉꯥꯏꯍꯥꯛꯇꯪꯒꯤ ꯃꯇꯨꯡꯗ ꯊꯥꯁꯅꯥꯁꯤ ꯋꯥꯈꯜ ꯇꯥꯍꯜꯂꯛꯑꯝꯃꯤ꯫ ꯑꯁꯨꯝꯅ ꯑꯍꯧꯕ ꯅꯨꯃꯤꯠꯁꯤꯒꯤ ꯂꯥꯏ ꯈꯨꯔꯨꯝꯕꯒꯤ ꯊꯧꯔꯝ ꯑꯁꯤ ꯍꯧꯔꯝꯃꯤ꯫ ꯑꯍꯧꯕ ꯅꯨꯃꯤꯠ ꯑꯁꯤ ꯌꯥꯝꯅ ꯁꯥꯊꯤꯅ ꯃꯊꯤ ꯐꯣꯡꯕꯒꯤ ꯃꯇꯧ ꯑꯃꯗꯤ ꯑꯗꯨꯃꯛ ꯇꯧꯈꯤꯔꯝꯃꯤ꯫ ꯅꯨꯃꯤꯠ ꯈꯔꯅꯤ ꯌꯨꯝꯗ ꯂꯩꯕ ꯃꯇꯝ ꯑꯁꯤꯗ ꯊꯣꯏꯕꯒ ꯊꯥꯁꯅꯥꯒ ꯐꯖꯅ ꯀꯧꯅꯈꯤ, ꯋꯥꯔꯤ ꯁꯥꯟꯅꯈꯤ꯫ ꯂꯥꯏ ꯈꯨꯔꯨꯝꯕ ꯃꯇꯝꯗꯁꯨ ꯐꯝꯃꯤꯟꯅꯕ, ꯆꯥꯛ ꯆꯥꯕ ꯃꯇꯝꯗꯁꯨ ꯐꯝꯃꯤꯟꯅꯕ, ꯂꯥꯏ ꯈꯨꯔꯨꯝꯗꯕ ꯃꯇꯝꯗꯁꯨ ꯉꯥꯏꯍꯥꯛꯇꯪ ꯋꯥꯔꯤ ꯋꯥꯇꯥꯏ ꯁꯥꯟꯅꯈꯤꯕ ꯀꯌꯥ ꯑꯁꯤꯅ ꯃꯈꯣꯏ ꯑꯅꯤꯁꯦ ꯐꯖꯅ ꯀꯧꯅ ꯉꯥꯡꯅꯈꯤ꯫ ꯊꯥꯁꯅꯥꯅꯁꯨ ꯊꯣꯏꯕꯗ "ꯑꯣꯖꯥ, ꯑꯣꯖꯥ" ꯍꯥꯏꯗꯨꯅ ꯀꯧꯏ꯫ ꯑꯗꯨꯒ ꯂꯩꯔꯤꯕ ꯌꯨꯝꯕꯨ ꯑꯅꯤꯗꯨꯅꯁꯨ ꯊꯣꯏꯕꯗ ꯑꯣꯖꯥ ꯀꯧꯏ꯫ ꯑꯣꯖꯥ ꯍꯥꯏꯅ ꯀꯧꯕ ꯃꯤꯡ ꯑꯁꯤ ꯇꯥꯕꯗ ꯑꯁꯣꯝꯗꯅ ꯑꯃꯥꯏꯕ ꯃꯥꯝꯆꯥꯗꯨꯅ ꯀꯟꯅ ꯀꯟꯅ ꯂꯣꯟꯅ ꯂꯣꯟꯅ ꯅꯣꯛꯂꯤꯕꯅꯤ꯫ "ꯏꯁ, ꯃꯁꯤꯒꯤ ꯊꯣꯏꯕ ꯍꯥꯏꯔꯤꯕ ꯑꯉꯥꯡ ꯑꯁꯤꯅ ꯇꯧꯔꯤꯁꯤꯕꯨ ꯀꯔꯤꯅꯣꯅꯦ? ꯀꯩꯁꯨꯝ ꯑꯣꯏꯗꯕ ꯃꯥꯅ ꯄ꯭ꯔꯥꯏꯃꯥꯔꯤꯒꯤ ꯑꯣꯖꯥꯅꯤꯁꯨ ꯍꯥꯏꯖꯤꯜꯂꯦ, ꯑꯗꯨꯒ ꯁ꯭ꯀꯨꯜ ꯃꯃꯤꯡꯅ ꯅꯝꯊꯥꯛꯅꯤ ꯀꯥꯏꯅ ꯍꯥꯏꯅꯤ꯫ ꯃꯁꯤꯒꯤ ꯑꯉꯥꯡ ꯑꯁꯤ ꯌꯦꯡꯉꯨꯅꯦ꯫ ꯏꯁ, ꯅꯨꯄꯤ ꯃꯆꯥ ꯑꯁꯤꯗ ꯃꯥꯁꯤ ꯄꯨꯡꯉꯥꯎ ꯉꯥꯎꯔꯦ꯫ ꯑꯗꯨꯅ ꯃꯈꯣꯏꯅ ꯄꯥꯝꯅꯕ, ꯃꯈꯣꯏꯅ ꯉꯥꯎꯅꯕ ꯍꯣꯠꯅꯕꯗ ꯃꯥꯁꯤ ꯀꯩꯅꯣꯝꯃ ꯇꯧꯔꯦꯅꯦ꯫ ꯍꯦ, ꯃꯥꯅ ꯁꯥꯒꯠꯂꯤꯕ ꯑꯁꯥ ꯑꯁꯤ ꯍꯌꯦꯡ ꯀꯦꯜꯂꯛꯄꯗ ꯃꯥ ꯃꯈ꯭ꯋꯥꯡ ꯇꯦꯛꯀꯅꯤꯗꯤ ꯈꯪꯗꯦ꯫" ꯑꯁꯨꯝꯅ ꯑꯃꯥꯏꯕ ꯃꯥꯝ ꯑꯁꯤꯅꯗꯤ ꯑꯗꯨꯃꯛ ꯁꯣꯜꯂꯝꯃꯤ꯫ ꯉꯁꯤꯗꯤ ꯃꯈꯣꯏꯒꯤ ꯂꯥꯏ ꯈꯨꯔꯨꯝꯕꯒꯤ ꯊꯧꯔꯝ ꯑꯁꯤꯒꯤ ꯑꯔꯣꯏꯕ ꯅꯨꯃꯤꯠꯇꯨ ꯂꯥꯛꯂꯔꯦ꯫ ꯊꯣꯏꯕꯗꯤ ꯇꯁꯦꯡꯅꯃꯛ ꯑꯔꯣꯏꯕ ꯅꯨꯃꯤꯠ ꯑꯁꯤ ꯂꯥꯛꯍꯟꯅꯤꯡꯗꯦ꯫ ꯃꯇꯝ ꯈꯤꯇꯪ ꯁꯥꯡꯊꯅ ꯃꯈꯥ ꯇꯥꯅ ꯂꯩꯕꯁꯦ ꯊꯣꯏꯕꯅ ꯄꯥꯝꯃꯦ꯫ ꯑꯗꯨꯕꯨ ꯀꯩꯗꯧꯅꯤ? ꯂꯣꯏꯁꯤꯟꯕꯒꯤ ꯅꯨꯃꯤꯠ ꯑꯣꯏꯔꯕꯅꯤꯅ ꯂꯣꯏꯁꯤꯟꯕꯒꯤ ꯅꯨꯃꯤꯠ ꯑꯁꯤꯗ ꯃꯍꯥꯛꯅ ꯊꯥꯁꯅꯥꯕꯨ ꯂꯣꯟꯅ ꯂꯣꯟꯅ ꯌꯦꯡꯉꯤ꯫ ꯂꯥꯏ ꯈꯨꯔꯨꯝꯂꯤꯕ ꯇꯧꯔꯤꯕ ꯊꯕꯛꯁꯤꯡ ꯃꯉꯣꯟꯗ ꯀꯔꯤꯃꯠꯇ ꯆꯪꯗꯦ꯫ ꯊꯥꯁꯅꯥꯕꯨꯅꯤ ꯃꯥꯅ ꯂꯣꯟꯅ ꯌꯦꯡꯖꯔꯤꯕ꯫ ꯑꯗꯨꯒ ꯑꯃꯨꯛꯁꯨ ꯋꯥꯈꯜꯗ ꯈꯜꯂꯦ, "ꯃꯇꯧ ꯀꯔꯝ ꯇꯧꯅ ꯊꯥꯁꯅꯥꯒ ꯑꯩꯒ ꯂꯣꯏꯅꯕ ꯌꯥꯒꯅꯤ? ꯑꯩꯒ ꯃꯥꯒ ꯃꯇꯧ ꯀꯔꯝ ꯇꯧꯅ ꯄꯨꯟꯕ ꯌꯥꯒꯅꯤ? ꯑꯩꯕꯨ ꯀꯔꯤ ꯇꯧꯔꯒ ꯀꯔꯝꯅ ꯂꯣꯏꯅꯒꯅꯤ?" ꯍꯥꯏꯕꯒꯤ ꯋꯥꯈꯜꯂꯣꯟ ꯑꯁꯤ ꯑꯗꯨꯃꯛ ꯑꯔꯣꯏꯕ ꯅꯨꯃꯤꯠ ꯑꯁꯤꯗ ꯊꯣꯏꯕꯅ ꯋꯥꯈꯜ ꯑꯁꯤ ꯌꯥꯝꯅ ꯈꯟꯈꯤꯔꯝꯃꯤ꯫ ꯌꯨꯝꯗ ꯍꯟꯒꯗꯕ ꯅꯨꯃꯤꯠꯁꯦ ꯊꯣꯏꯕ ꯌꯥꯝꯅ ꯈꯣꯏꯔꯥꯡꯉꯤ꯫ ꯃꯥꯝꯃꯗꯨꯒꯤ ꯈꯥꯎ ꯑꯃ ꯌꯥꯎꯔꯗꯤ ꯃꯁꯤꯒꯤ ꯈꯥꯎ ꯑꯁꯦ ꯅꯪ ꯈꯔ ꯌꯥꯟꯁꯤꯜꯂꯨ ꯍꯥꯏꯗꯨꯅ ꯊꯣꯏꯕꯗ ꯌꯥꯜꯍꯜꯂꯝꯃꯤ꯫ ꯃꯥꯡꯒꯣꯜꯗ ꯃꯈꯣꯏ ꯄꯨꯟꯅ ꯋꯥꯔꯤ ꯁꯥꯟꯅꯔꯤꯉꯩ ꯊꯣꯏꯕꯁꯦ ꯌꯨꯝ ꯑꯁꯤꯒꯤ ꯑꯀꯣꯏꯕ ꯃꯇꯝ ꯑꯃ ꯑꯃꯥꯏꯕꯁꯤꯒꯤ ꯂꯥꯏ ꯁꯥꯟꯅꯐꯝ ꯀꯥ, ꯃꯥꯒꯤ ꯄꯣꯠꯆꯩ ꯊꯝꯐꯝꯁꯤꯡ ꯑꯗꯣ ꯌꯦꯡꯅꯤꯡꯕ ꯎꯅꯤꯡꯕ ꯀꯔꯤꯒꯨꯝꯕ ꯈꯔꯁꯨ ꯊꯣꯏꯕꯗ ꯐꯥꯎꯔꯝꯃꯤ꯫ ꯃꯃꯥꯡꯗꯗꯤ ꯌꯨꯝ ꯑꯁꯤꯗ ꯃꯥꯅ ꯂꯩꯔꯤ ꯍꯥꯏꯔꯕꯗꯅꯤ ꯑꯁꯤꯒꯨꯝꯕ ꯆꯪꯗꯨꯅ ꯌꯦꯡꯕꯁꯦ ꯃꯥꯅ ꯀꯌꯥ ꯇꯧꯔꯝꯗꯦ꯫ ꯋꯥꯔꯤ ꯁꯥꯟꯅꯔꯤꯉꯩ ꯀꯗꯣꯝꯗꯒꯤꯅꯣ ꯈꯪꯗꯕ ꯋꯥꯈꯜꯂꯣꯟ ꯑꯃꯅ ꯃꯍꯥꯛꯁꯦ ꯀꯔꯤꯒꯨꯝꯕ ꯈꯔ ꯎꯅꯤꯡꯕ ꯐꯥꯎꯔꯛꯄꯗꯒꯤ ꯊꯣꯏꯕ ꯇꯞꯅ ꯇꯞꯅ ꯑꯗꯨꯃꯛ ꯆꯪꯈꯤꯔꯝꯃꯤ꯫ ꯃꯈꯣꯏꯁꯨ ꯋꯥꯔꯤ ꯁꯥꯔꯤꯉꯩ ꯊꯣꯏꯕꯅ ꯑꯁꯨꯝꯅ ꯆꯪꯈꯤꯕꯁꯦ ꯋꯥꯈꯜ ꯑꯣꯏꯍꯧꯗꯕꯅꯤ꯫ ꯃꯍꯥꯛꯅ ꯆꯥꯎꯔꯕ ꯌꯨꯝ ꯑꯁꯤꯒꯤ ꯑꯁꯣꯝ ꯃꯅꯤꯡꯂꯣꯝꯗ ꯇꯞꯅ ꯇꯞꯅ ꯁꯨꯝ ꯆꯪꯂꯛꯏ꯫ ꯆꯪꯂꯛꯇꯨꯅ ꯂꯩꯔꯝ ꯂꯩꯔꯝꯕ ꯀꯥꯁꯤꯡ ꯑꯗꯣ ꯇꯞꯅ ꯇꯞꯅ ꯊꯣꯡ ꯍꯥꯡꯗꯨꯅ ꯀꯔꯤ ꯀꯔꯤ ꯀꯥꯅꯣ ꯍꯥꯏꯗꯨꯅ ꯊꯣꯏꯕꯅ ꯌꯦꯡꯉꯝꯃꯤ꯫ ꯀꯣꯟꯅꯊꯪꯗꯗꯤ ꯑꯃꯥꯏꯕꯗꯨꯅ ꯌꯥꯝꯅ ꯀꯨꯏꯅ ꯂꯤꯔꯒ ꯊꯝꯕ, ꯃꯤꯡꯁꯦꯜ ꯈꯥꯖꯤꯜꯂꯒ ꯊꯝꯂꯤꯕ, ꯎꯄꯨ ꯃꯌꯥꯝ ꯂꯩꯔꯤꯕ, ꯂꯥꯏꯔꯤꯛ ꯉꯥꯛꯇ ꯊꯝꯂꯤꯕ ꯀꯥ ꯑꯁꯤ ꯃꯥꯅ ꯍꯦꯛ ꯊꯦꯡꯅꯕꯅꯤ꯫ ꯃꯁꯤꯒꯤ ꯀꯥ ꯑꯁꯤꯗ ꯊꯣꯏꯕ ꯇꯞꯅ ꯇꯞꯅ ꯆꯪꯗꯨꯅ ꯄꯣꯠꯆꯩꯁꯤꯡ ꯑꯁꯤ ꯀꯔꯤ ꯀꯔꯤꯅꯣ ꯍꯥꯏꯗꯨꯅ ꯃꯥꯅ ꯌꯦꯡꯉꯤ꯫ ꯃꯊꯪ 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 ꯁꯨꯝ ꯌꯦꯡꯂꯛꯄꯗ ꯑꯀꯤꯕ ꯐꯪꯂꯕ ꯄꯣꯠꯁꯛ ꯀꯌꯥ ꯑꯃ, ꯑꯗꯨꯒ ꯑꯃꯨꯛꯇ ꯎꯗ꯭ꯔꯤꯕ ꯃꯃꯥꯡꯉꯩꯒꯤ ꯑꯔꯤꯕ ꯄꯣꯠꯁꯛ ꯀꯌꯥ ꯑꯃ, ꯃꯌꯥꯝ ꯑꯁꯤ ꯎꯕ ꯃꯇꯝꯗ ꯊꯣꯏꯕꯁꯦ ꯌꯥꯝꯅ ꯉꯛꯑꯦ꯫ ꯃꯇꯝ ꯈꯔ ꯑꯁꯤ ꯃꯥꯅ ꯌꯨꯝ ꯑꯁꯤꯗ ꯂꯩꯕꯗ ꯃꯁꯤ ꯀꯥ ꯑꯁꯤꯃꯗꯤ ꯃꯥꯅ ꯆꯪꯗꯕꯅꯤ, ꯃꯥꯅꯁꯨ ꯌꯦꯡꯉꯨꯗꯕꯅꯤ꯫ ꯑꯗꯨꯕꯨ ꯉꯁꯤ ꯎꯕ ꯃꯤꯀꯨꯞ ꯑꯁꯤꯗꯗꯤ ꯃꯍꯥꯛꯁꯦ ꯌꯥꯝꯅ ꯈꯣꯏꯔꯥꯡꯅ ꯀꯥ ꯑꯁꯤꯒꯤ ꯂꯩꯔꯤꯕ ꯑꯀꯣꯏꯕꯒꯤ ꯄꯣꯠꯁꯤꯡ ꯑꯁꯦ ꯃꯥꯅ ꯀꯨꯌꯦꯡ ꯌꯦꯡꯉꯤ꯫ ꯃꯤꯡꯁꯦꯜꯅ ꯈꯥꯖꯤꯜꯂꯤꯕ ꯂꯥꯏꯔꯤꯛ ꯃꯌꯥꯝ ꯊꯝꯂꯤꯕꯗꯣ ꯃꯥꯅ ꯇꯞꯅ ꯇꯞꯅ ꯆꯪꯗꯨꯅ ꯇꯞꯅ ꯍꯥꯡꯗꯣꯛꯏ꯫ ꯑꯗꯨꯒ ꯃꯌꯥꯝ ꯃꯔꯛꯁꯤꯗꯒꯤ ꯃꯍꯥꯛꯅ ꯂꯥꯏꯔꯤꯛ ꯑꯃꯈꯛꯇꯪ ꯂꯧꯊꯣꯔꯛꯏ꯫ ꯂꯥꯏꯔꯤꯛ ꯑꯁꯤ ꯌꯥꯝꯅ ꯃꯜꯂꯦ꯫ ꯃꯄꯥꯟ ꯃꯄꯥꯟꯗ ꯈꯔ ꯈꯔ ꯁꯦꯒꯥꯏꯕꯁꯨ ꯑꯗꯨꯃꯛ ꯌꯥꯎꯏ꯫ ꯂꯥꯏꯔꯤꯛ ꯑꯁꯦ ꯇꯞꯅ ꯂꯧꯊꯣꯛꯇꯨꯅ ꯇꯦꯕꯜ ꯑꯃꯈꯛ ꯂꯩꯔꯤ꯫ ꯇꯦꯕꯜꯁꯤꯒꯤ ꯃꯌꯥꯗ ꯃꯍꯥꯛꯅ ꯂꯥꯏꯔꯤꯛ ꯑꯁꯦ ꯍꯥꯏꯔꯞ ꯍꯥꯡꯗꯣꯛꯇꯨꯅ ꯄꯥꯒꯦ ꯍꯥꯏꯗꯨꯅ ꯃꯥꯅ ꯍꯦꯛ ꯇꯧꯕ ꯃꯇꯝ ꯑꯁꯤꯗꯅꯤ ꯊꯥꯁꯅꯥꯅ ꯀꯥ ꯑꯁꯤꯒꯤ ꯊꯣꯡ ꯑꯁꯦ ꯍꯦꯛ ꯍꯥꯡꯗꯣꯔꯛꯄꯅꯤ꯫ ꯍꯥꯡꯗꯣꯔꯛꯄꯒꯤ ꯃꯈꯣꯜ ꯑꯁꯤꯗ ꯂꯥꯏꯔꯤꯛ ꯑꯗꯨ ꯍꯦꯛ ꯄꯥꯒꯦ ꯇꯧꯕ ꯃꯇꯝ ꯑꯁꯤꯗꯗꯤ ꯊꯣꯏꯕꯁꯤ ꯈꯪꯕꯣꯏ ꯀꯔꯤꯑꯣꯏ ꯂꯥꯏꯔꯤꯛ ꯑꯗꯣ ꯇꯦꯕꯜꯗꯨꯗ ꯄꯣꯞ ꯊꯥꯗꯩ꯫ ꯈꯥꯎ ꯑꯗꯨꯁꯨ ꯃꯥꯅ ꯇꯦꯕꯜ ꯃꯊꯛ ꯑꯁꯤꯗ ꯌꯥꯜꯂꯝꯕꯗꯒꯤ ꯊꯝꯂꯤꯕꯅꯤ꯫ ꯊꯥꯁꯅꯥꯅ, "ꯑꯣꯖꯥ, ꯑꯁꯣꯝꯗ ꯑꯣꯖꯥꯕꯨ ꯉꯥꯏꯔꯒ ꯂꯩꯍꯧꯔꯦ꯫ ꯑꯩꯗꯤ ꯑꯣꯖꯥꯗꯨ ꯀꯗꯣꯝ ꯆꯠꯈꯤꯕꯅꯣꯅ, ꯑꯣꯖꯥ ꯑꯁꯣꯝꯗ ꯉꯥꯏꯍꯧꯔꯦ" ꯍꯥꯏꯗꯨꯅ ꯍꯥꯏꯔꯛꯄꯗꯒꯤ ꯊꯣꯏꯕꯁꯦ ꯈꯥꯎ ꯑꯗꯨꯁꯨ ꯂꯥꯏꯔꯤꯛ ꯑꯗꯨꯁꯨ ꯃꯐꯝ ꯃꯔꯥꯡ ꯈꯪꯗꯕ ꯃꯈꯩ, "ꯑꯣ, ꯑꯩ ꯊꯣꯔꯛꯂꯒꯦ" ꯍꯥꯏꯗꯨꯅ ꯃꯥꯁꯦ ꯍꯦꯛ ꯊꯣꯛꯈꯤꯕꯅꯤ꯫ ꯃꯉꯣꯜ ꯑꯃ ꯊꯣꯔꯛꯄꯗ ꯃꯥꯒꯤ ꯃꯥꯃꯗꯨꯅ, "ꯑꯦ, ꯅꯪꯗꯤ ꯀꯗꯣꯝ ꯆꯪꯉꯨꯔꯤꯕ?" ꯊꯣꯏꯕꯅ, "ꯑꯁꯣꯝ ꯃꯅꯨꯡꯂꯣꯝꯗ ꯀꯩ ꯀꯩꯅꯣ ꯈꯔ ꯌꯦꯡꯉꯨꯕꯅꯤ꯫" ꯌꯨꯝꯕꯨ ꯑꯅꯤꯗꯨꯒꯤ ꯃꯅꯨꯡꯗꯒꯤ ꯑꯃꯅꯁꯨ ꯍꯥꯏꯔꯔꯤ, "ꯑꯣ, ꯑꯁꯣꯝ ꯃꯅꯨꯡꯂꯣꯝꯗ ꯆꯪꯉꯨꯔꯤꯕ꯭ꯔꯥ? ꯌꯨꯝꯁꯤꯒꯤ ꯑꯀꯣꯏꯕꯁꯦ ꯌꯦꯡꯅꯤꯡꯂꯕꯁꯨ ꯉꯥꯏꯍꯥꯛꯇꯪ ꯌꯦꯡꯊꯣꯛꯑꯣ꯫ ꯑꯗꯨꯒ ꯑꯣꯖꯥ ꯃꯔꯛ ꯃꯔꯛꯇꯁꯨ ꯑꯗꯨꯝ ꯂꯥꯛꯎꯀꯣ" ꯍꯥꯏꯗꯨꯅ ꯍꯥꯏ꯫ ꯊꯣꯏꯕꯅꯁꯨ ꯂꯥꯛꯀꯦ ꯍꯥꯏꯗꯨꯅ ꯍꯥꯏ꯫ ꯑꯁꯨꯝꯅ ꯃꯈꯣꯏꯅ ꯆꯠꯂꯝꯗꯥꯏꯒꯤ ꯃꯇꯝ ꯑꯁꯤꯗ ꯑꯃꯥꯏꯕ ꯃꯥꯃꯗꯨꯅ, "ꯑꯦ, ꯊꯣꯏꯕ, ꯈꯥꯎꯗꯨꯗꯤ?" ꯑꯁꯨꯝꯅ ꯍꯥꯏꯔꯤꯉꯩ ꯊꯣꯏꯕꯅ, "ꯑꯦ, ꯑꯁꯣꯝꯗ ꯀꯥꯍꯧꯔ ꯃꯥꯜꯂꯤꯅꯦ" ꯍꯥꯏꯗꯨꯅ ꯋꯥꯗꯨ ꯍꯥꯏꯔꯤꯉꯩ ꯃꯇꯝ ꯑꯁꯤꯗꯗꯤ ꯊꯥꯁꯅꯥꯅ ꯈꯥꯎ ꯑꯗꯣ ꯄꯨꯔꯒ ꯊꯣꯔꯛꯏ꯫ ꯈꯥꯎ ꯑꯗꯨ ꯊꯥꯁꯅꯥꯅ ꯊꯣꯏꯕꯗ ꯄꯤꯔꯒ, "ꯑꯣꯖꯥꯈꯣꯏꯒꯤ ꯑꯣꯏꯔ ꯃꯥꯜꯂꯦ, ꯁꯦ ꯄꯥꯏꯁꯤꯟꯕꯤꯌꯣ꯫" ꯊꯣꯏꯕꯅ ꯄꯥꯏꯁꯤꯜꯂꯤ꯫ ꯑꯗꯨꯒ ꯍꯧꯖꯤꯛꯇꯤ ꯃꯈꯣꯏ ꯊꯣꯛꯂꯁꯤ ꯂꯥꯎ ꯍꯥꯏꯗꯨꯅ ꯊꯣꯛꯂꯛꯄ ꯍꯧꯏ꯫ ꯈꯣꯡꯊꯥꯡ ꯈꯔ ꯊꯥꯡꯕ ꯍꯧꯕ ꯃꯇꯝ ꯑꯁꯤꯗ ꯊꯣꯏꯕꯗꯤ ꯆꯥꯅꯤꯡꯗ ꯆꯥꯅꯤꯡꯗ ꯇꯨꯡ ꯍꯟꯅ ꯍꯟꯅ ꯑꯗꯨꯝ ꯌꯦꯡꯉꯤ꯫ ꯊꯥꯁꯅꯥꯁꯨ ꯃꯇꯝ ꯈꯔ ꯃꯥꯒ ꯄꯨꯟꯕ ꯂꯣꯏꯅꯕꯁꯤꯗ ꯋꯥꯈꯜꯗ ꯀꯔꯤꯒꯨꯝꯕ ꯈꯔꯗꯤ ꯑꯗꯨꯃꯛ ꯐꯥꯎꯈꯤꯕ꯭ꯔꯥ? ꯑꯁꯨꯝꯅ ꯃꯈꯣꯏꯁꯦ ꯔꯤꯛꯁꯣ ꯑꯃ ꯇꯣꯡꯗꯨꯅ ꯈꯨꯜ ꯑꯅꯤ ꯑꯍꯨꯝ ꯑꯁꯤ ꯂꯥꯜꯂꯗꯨꯅ ꯃꯈꯣꯏꯒꯤ ꯃꯌꯨꯝ ꯃꯥꯏꯀꯩ ꯇꯝꯅ ꯄꯥꯡꯂꯛꯈꯤꯕꯅꯤ꯫ ꯔꯤꯛꯁꯣ ꯇꯣꯡꯗꯨꯅ ꯃꯈꯣꯏꯅ ꯁꯨꯝ ꯂꯥꯛꯄꯗ ꯊꯣꯏꯕꯅ ꯈꯥꯎ ꯑꯗꯨ ꯁꯨꯝ ꯌꯥꯟꯕꯗ ꯈꯥꯎ ꯑꯗꯣ ꯃꯥꯅ ꯍꯥꯏꯔꯞꯇꯪ ꯍꯥꯡꯗꯣꯛꯂꯨꯕꯅꯤ꯫ ꯍꯥꯡꯗꯣꯛꯂꯨꯕ ꯃꯇꯝꯗꯗꯤ ꯉꯁꯥꯏ ꯃꯥꯅ ꯇꯦꯕꯜ ꯃꯊꯛ ꯑꯗꯨꯗ ꯃꯥꯅ ꯊꯥꯁꯅꯥ ꯆꯪꯂꯛꯄꯗ ꯄꯥꯈꯠꯄꯣꯏ ꯀꯔꯤꯑꯣꯏ ꯊꯥꯗꯔꯝꯕ ꯂꯥꯏꯔꯤꯛ ꯑꯗꯣ ꯈꯥꯎ ꯑꯗꯨꯒꯤ ꯃꯅꯨꯡ ꯑꯗꯨꯗ ꯌꯥꯎꯔꯝꯕꯅꯤ꯫ ꯂꯥꯏꯔꯤꯛ ꯑꯗꯨ ꯎꯕꯗꯒꯤꯗꯤ ꯊꯣꯏꯕꯁꯦ ꯌꯥꯝꯅ ꯉꯛꯅ ꯃꯨꯟꯅ ꯌꯦꯡꯉꯤ꯫ ꯃꯇꯣꯝꯇ ꯃꯆꯤꯟꯗ ꯁꯣꯜꯂꯤ, "ꯑꯁꯤꯕꯨ ꯉꯁꯥꯏꯒꯤꯗꯨ ꯅꯠꯇ꯭ꯔꯥꯅꯦ? ꯀꯔꯝꯅ? ꯑꯣ, ꯊꯥꯁꯅꯥꯅ ꯈꯪꯗꯕꯗꯒꯤ ꯍꯥꯞꯆꯤꯜꯂꯛꯄ ꯑꯣꯏꯔ ꯃꯥꯜꯂꯦ꯫" ꯃꯁꯤꯗꯒꯤ ꯊꯣꯏꯕꯁꯦ ꯋꯥꯈꯜ ꯑꯃ ꯈꯜꯂꯛꯄꯅꯤ꯫ ꯂꯥꯏꯔꯤꯛ ꯑꯗꯨ ꯃꯥꯅ ꯂꯣꯟꯅ ꯂꯧꯊꯣꯛꯂꯝꯃꯤ, ꯑꯗꯨꯒ ꯃꯥꯒꯤ ꯐꯨꯔꯤꯠ ꯃꯅꯨꯡꯗ ꯊꯣꯏꯕꯅ ꯌꯦꯞꯁꯤꯟꯈꯤꯔꯝꯃꯤ꯫ ꯑꯃꯥꯏꯕꯗꯨꯅ ꯎꯗꯅꯕ, ꯃꯥꯅ ꯈꯪꯗꯅꯕ ꯑꯗꯨꯝꯅ ꯊꯣꯏꯕꯅ ꯍꯥꯞꯆꯤꯟꯈꯤꯔꯝꯃꯤ꯫ ꯍꯧꯖꯤꯛꯇꯤ ꯌꯨꯝ ꯌꯧꯔꯛꯂꯦ꯫ "ꯃꯥꯃꯗꯨꯁꯨ ꯌꯨꯝꯗ ꯂꯩꯍꯧꯔꯒꯦ, ꯅꯪꯁꯨ ꯌꯨꯝꯗ ꯍꯥꯟꯅ ꯆꯪꯉꯨ꯫ ꯏꯃꯥꯍꯣꯏ ꯄꯥꯕꯨꯡꯈꯣꯏꯅ ꯅꯪꯕꯨ ꯎꯅꯤꯡꯂꯝꯒꯅꯤ" ꯍꯥꯏꯗꯨꯅ ꯊꯥꯔꯛꯂꯦ꯫ ꯊꯣꯏꯕ ꯌꯨꯝꯗ ꯂꯥꯛꯏ꯫ ꯀꯥꯗ ꯂꯩꯕ ꯃꯇꯝ ꯑꯁꯤꯗꯅꯤ ꯍꯧꯖꯤꯛꯀꯤ ꯂꯥꯏꯔꯤꯛ ꯑꯁꯦ ꯀꯔꯤ ꯀꯔꯤ ꯋꯥꯔꯣꯜꯃꯛꯇꯗꯤ ꯌꯥꯎꯕꯅꯣ, ꯑꯩꯕꯨ ꯄꯥꯔꯒ ꯌꯦꯡꯁꯤꯔꯥ ꯍꯥꯏꯗꯨꯅ ꯊꯣꯏꯕꯁꯦ ꯋꯥꯈꯜ ꯈꯜꯂꯛꯏ꯫ ꯑꯁꯨꯝꯅ ꯃꯍꯥꯛꯅ ꯃꯥꯒꯤ ꯀꯥꯒꯤ ꯊꯣꯡ ꯑꯁꯤ ꯂꯣꯟꯁꯤꯜꯂꯒ ꯂꯥꯏꯔꯤꯛ ꯑꯁꯦ ꯑꯃꯨꯛꯇꯪꯗꯤ ꯄꯥꯔꯒ ꯌꯦꯡꯒꯦ ꯍꯥꯏꯗꯨꯅ ꯊꯣꯏꯕꯅ ꯄꯥꯔꯨꯕꯅꯤ꯫ ꯈꯔ ꯄꯥꯕ ꯍꯧꯕꯗꯒꯤ ꯁꯨꯝ ꯅꯨꯡꯉꯥꯏꯔꯛꯄꯗꯒꯤ ꯆꯥꯅꯤ ꯊꯛꯅꯤ ꯈꯪꯗꯕ ꯃꯈꯩ ꯊꯣꯏꯕ ꯌꯥꯝꯅ ꯀꯟꯅ ꯍꯣꯠꯅꯗꯨꯅ ꯄꯥꯈꯤꯔꯝꯃꯤ꯫ ꯑꯁꯨꯝꯅ ꯅꯨꯃꯤꯠ 4ꯅꯤꯒꯤ ꯃꯇꯝ ꯑꯁꯦ ꯃꯍꯥꯛꯅ ꯆꯥꯕ ꯊꯛꯄ ꯃꯇꯝ ꯀꯌꯥ ꯅꯥꯏꯗꯕ ꯃꯈꯩ ꯂꯥꯏꯔꯤꯛ ꯑꯁꯤꯕꯨ ꯊꯋꯥꯏ ꯌꯥꯝꯅ ꯌꯥꯎꯅ ꯃꯥꯅ ꯄꯥꯈꯤꯔꯝꯃꯤ꯫ ꯍꯧꯖꯤꯛꯇꯤ ꯄꯥꯕ ꯄꯨꯡꯂꯣꯏ ꯂꯣꯏꯔꯦ꯫ ꯃꯃꯥꯅ ꯈꯪꯗꯕꯗꯒꯤ, "ꯅꯪꯕꯨ ꯀꯩꯗꯧꯔꯒꯦ? ꯀꯥꯗꯒꯤ ꯍꯟꯗꯛ ꯃꯔꯛ ꯁꯨꯡꯊꯣꯛ ꯊꯣꯛꯇ꯭ꯔꯤꯕꯁꯤꯕꯨ ꯀꯩꯗꯧꯔꯤꯕꯅꯣ?" ꯍꯪꯉꯤ꯫ ꯊꯣꯏꯕꯅ ꯀꯩꯁꯨꯝ ꯇꯧꯗꯦ ꯍꯥꯏꯔꯒ ꯃꯍꯥꯛꯇꯣ ꯃꯁꯥ ꯅꯨꯡꯉꯥꯏꯇꯕꯒꯤꯗꯃꯛꯇ ꯀꯥ ꯃꯅꯨꯡꯗ ꯂꯩꯕꯅꯤ ꯍꯥꯏꯗꯨꯅ ꯍꯥꯏꯖꯤꯜꯂꯝꯃꯤ꯫ ꯑꯗꯨꯒ ꯊꯣꯡ ꯂꯣꯟꯁꯤꯜꯂꯒ ꯃꯥꯅ ꯁꯨꯝꯅ ꯄꯥꯔꯛꯄꯅꯤ꯫ 5ꯅꯤꯁꯨꯕ ꯅꯨꯃꯤꯠ ꯑꯁꯤꯒꯤ ꯅꯨꯃꯤꯗꯥꯡꯒꯤ ꯃꯇꯝꯗꯅꯤ꯫ ꯃꯍꯥꯛꯁꯦ ꯀꯥ ꯃꯅꯨꯡꯗꯒꯤ ꯃꯄꯥꯟ ꯊꯣꯛꯂꯛꯏ꯫ ꯊꯣꯛꯂꯛꯄ ꯃꯇꯝ ꯑꯁꯤꯗ ꯃꯀꯣꯛꯁꯦ ꯉꯥꯎꯐꯤꯡ ꯉꯥꯎꯐꯤꯡ ꯀꯔꯤꯒꯨꯝꯕ ꯈꯔ ꯊꯣꯏꯕꯗ ꯐꯥꯎꯔꯝꯃꯤ꯫ ꯃꯥꯅ ꯊꯣꯛꯂꯛꯄ ꯃꯇꯝꯗ ꯃꯥꯡꯒꯣꯜꯗ ꯍꯦꯛ ꯂꯦꯞꯄꯒ ꯉꯁꯤꯗꯤ ꯊꯥꯕꯜꯁꯨ ꯌꯥꯝꯅ ꯐꯔꯝꯃꯤ꯫ ꯄꯨꯔꯅꯤꯃꯥ ꯅꯨꯃꯤꯠꯁꯨ ꯇꯥꯟ ꯍꯦꯛ ꯆꯥꯅ ꯑꯣꯏꯔꯝꯃꯤ꯫ ꯊꯥꯕꯜ ꯃꯉꯥꯜ ꯑꯗꯨꯕꯨ ꯎꯔꯒ ꯊꯣꯏꯕꯅ, "ꯏꯁ, ꯉꯁꯤꯗꯤ ꯊꯥꯕꯜ ꯃꯉꯥꯜ ꯑꯁꯦ ꯐꯖꯩꯍꯦ" ꯑꯁꯨꯝꯅ ꯍꯦꯛ ꯍꯥꯏꯕꯅꯤ꯫ ꯑꯗꯨꯕꯨ ꯃꯥꯅ ꯋꯥꯁꯦ ꯍꯦꯛ ꯍꯥꯏꯕꯒ ꯇꯨꯡ ꯏꯜꯂꯗꯨꯅ "ꯐꯖꯩꯍꯦ, ꯐꯖꯩꯍꯦ, ꯐꯖꯩꯍꯦ, ꯐꯖꯩꯍꯦ" ꯍꯥꯏꯗꯨꯅ ꯈꯣꯟꯊꯥꯡ ꯌꯩꯕꯒꯤ ꯃꯇꯧ ꯑꯃꯈꯛ ꯊꯣꯏꯕꯅ ꯑꯍꯥꯟꯕꯅ ꯇꯥꯈꯤꯔꯝꯃꯤ꯫ ꯃꯈꯣꯟꯗꯨ ꯇꯥꯕꯗ ꯊꯣꯏꯕꯅ, "ꯏ, ꯀꯔꯤꯅꯣꯅꯦ? ꯀꯩꯅꯣ ꯍꯧꯖꯤꯛꯀꯤꯗꯨꯕꯣ? ꯍꯧꯖꯤꯛꯀꯤꯗꯨꯕꯨ ꯀꯔꯤꯅꯣ?" ꯍꯥꯏꯗꯨꯅ ꯃꯍꯥꯛꯅ ꯀꯣꯏꯂꯩ ꯂꯩꯗꯨꯅ ꯌꯦꯡꯉꯝꯃꯤ꯫ ꯑꯗꯨꯕꯨ ꯀꯔꯤꯃꯠꯇ ꯂꯩꯕꯗꯤ ꯎꯈꯤꯗꯦ꯫ ꯑꯃꯨꯛꯁꯨ ꯋꯥꯈꯜꯅꯔ ꯍꯥꯏꯗꯨꯅ ꯊꯣꯏꯕ ꯈꯜꯂꯝꯃꯤ꯫ ꯉꯥꯏꯍꯥꯛꯇꯪ ꯂꯦꯞꯇꯨꯅ ꯁꯨꯝ ꯌꯦꯡꯂꯝꯕꯗꯒꯤ ꯃꯥꯡꯒꯣꯜꯗꯨꯒꯤ ꯊꯣꯡꯖꯤꯟ ꯃꯄꯥꯟꯗ ꯂꯦꯞꯇꯨꯅ ꯃꯍꯥꯛꯅ ꯏꯃꯨꯡꯗ ꯂꯩꯔꯤꯕ ꯃꯃꯥꯗꯨꯕꯨ ꯀꯧꯔꯝꯃꯤ, "ꯏꯃꯥ! ꯏꯃꯥ! ꯃꯥ! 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 ꯃꯥ!" ꯍꯟꯖꯤꯟ ꯍꯟꯖꯤꯟ ꯑꯃꯨꯛꯁꯨ ꯇꯧꯔꯛꯄꯅꯤ꯫ ꯑꯗꯨꯅ ꯇꯧꯕꯗꯒꯤ ꯊꯣꯏꯕꯁꯦ ꯇꯨꯡ ꯍꯟꯅ ꯐꯠ ꯌꯦꯡꯊꯣꯛꯏ꯫ "ꯑꯦ, ꯀꯗꯣꯝꯗꯒꯤꯅꯣ? ꯀꯗꯣꯝꯗꯒꯤꯅꯣ?" ꯍꯥꯏꯗꯨꯅ ꯈꯣꯟꯊꯥꯡ ꯌꯩꯕ ꯈꯣꯟꯖꯦꯜ ꯑꯁꯤ ꯇꯥꯕꯗ ꯃꯥꯁꯦ ꯌꯥꯝꯅ ꯉꯛꯏ꯫ ꯀꯔꯤꯃꯠꯇꯁꯨ ꯎꯗꯕ, ꯀꯔꯤꯃꯠꯇꯁꯨ ꯂꯩꯇꯕꯁꯤꯗ ꯍꯟꯗꯛ ꯃꯔꯛ ꯂꯥꯏꯔꯤꯛ ꯍꯦꯟꯖꯤꯟꯅ ꯀꯟꯅ ꯄꯥꯕꯗꯨꯒꯤ ꯋꯥꯈꯜꯅ ꯁꯨꯝ ꯋꯥꯈꯜꯗ ꯐꯥꯎꯔꯤꯕ꯭ꯔꯥ ꯍꯥꯏꯗꯨꯅ ꯊꯣꯏꯕꯁꯦ ꯀꯔꯤꯃꯠꯇ ꯋꯥꯈꯜꯁꯨ ꯂꯥꯟꯅ ꯈꯟꯗꯕꯅꯤ꯫ ꯏꯃꯨꯡ ꯆꯪꯈ꯭ꯔꯦ, ꯑꯗꯨꯒ ꯆꯥꯛꯁꯪꯂꯣꯝꯗ ꯃꯍꯥꯛꯁꯦ ꯉꯁꯥꯏ ꯆꯥꯛ ꯆꯥꯗ꯭ꯔꯤꯕꯅꯤ, ꯆꯥꯛ ꯆꯥꯕꯅꯤ ꯍꯥꯏꯗꯨꯅ ꯆꯪꯉꯤ꯫ ꯃꯃꯥꯗꯁꯨ ꯀꯔꯤ ꯊꯣꯡꯕꯅꯣ ꯍꯪꯒꯦ ꯇꯧꯔꯝꯕꯅꯤ, ꯑꯗꯨꯕꯨ ꯋꯥ ꯂꯥꯟ ꯀꯔꯤꯃꯠꯇ ꯉꯥꯡꯗꯅ ꯆꯥꯛꯁꯪꯗ ꯆꯪꯗꯨꯅ ꯃꯍꯥꯛꯁꯦ ꯆꯥꯛ ꯆꯥꯕꯅꯤ꯫ ꯆꯥꯛ ꯆꯥꯕꯗ ꯊꯣꯏꯕꯗꯣ ꯃꯊꯦꯜ ꯂꯨꯀꯣꯏ ꯑꯗꯨ ꯌꯥꯝꯅ ꯍꯥꯎꯔꯝꯃꯤ꯫ ꯍꯥꯎꯕꯗꯒꯤ ꯀꯤꯠ ꯀꯤꯠ ꯅꯝꯗꯨꯅ ꯍꯦꯛ ꯆꯥꯔꯛꯄꯅꯤ, ꯑꯗꯨꯕꯨ ꯉꯥꯏꯍꯥꯛꯇꯪꯒꯤ ꯃꯅꯨꯡ ꯑꯁꯤꯗꯗꯤ ꯃꯆꯤꯟꯗ ꯅꯝꯁꯤꯜꯂꯝꯕ ꯈꯨꯠ ꯑꯗꯣ ꯃꯆꯤꯟ ꯃꯄꯥ ꯅꯠꯇꯅ ꯅꯥꯇꯣꯟꯗꯒꯨꯝꯕ, ꯃꯤꯠ ꯃꯄꯥꯗꯒꯨꯝꯕ, ꯂꯥꯏꯕꯛꯇꯒꯨꯝꯕ ꯈꯨꯠ ꯑꯗꯣ ꯍꯦꯛꯇ ꯅꯝꯂꯛꯄꯅꯤ꯫ ꯊꯣꯏꯕꯁꯤ, "ꯑꯦ, ꯀꯩꯅꯣꯅꯦ? ꯀꯩꯅꯣ ꯑꯩꯒꯤ ꯆꯤꯟ ꯃꯄꯥꯁꯤ ꯆꯥꯗ꯭ꯔꯤꯁꯤꯕꯣ? ꯀꯗꯣꯝꯗꯅꯣ ꯈꯨꯠꯁꯤꯅ ꯅꯝꯃꯤꯁꯤꯕꯣ?" ꯍꯥꯏꯗꯨꯅ ꯊꯣꯏꯕꯁꯤ ꯌꯥꯝ ꯍꯩꯅꯔꯝꯗꯦ꯫ "ꯑꯦ, ꯀꯔꯤꯅꯣ? ꯃꯄꯥ ꯆꯨꯝꯅ ꯍꯥꯞꯆꯤꯟꯕ ꯉꯝꯗ꯭ꯔꯤꯁꯤꯕꯣ? ꯃꯄꯥ ꯆꯨꯝꯅ ꯆꯥꯛ ꯑꯁꯦ ꯍꯨꯞꯄ ꯉꯝꯗ꯭ꯔꯤꯁꯤꯕꯨ ꯀꯔꯤꯒꯤꯅꯣ?" ꯍꯥꯏꯗꯨꯅ ꯊꯣꯏꯕꯁꯦ ꯌꯥꯝꯅ ꯋꯥꯔꯝꯃꯤ꯫ "ꯑꯁ, ꯀꯔꯤꯅꯣꯅꯦ? ꯆꯤꯟ ꯑꯁꯤꯗ, ꯈꯨꯠ ꯑꯁꯤꯗ ꯌꯥꯎꯔꯤꯕ ꯆꯥꯛ ꯑꯁꯤ ꯏꯟꯁꯤꯟꯕ ꯌꯥꯗ꯭ꯔꯤꯁꯤꯕꯣ? ꯑꯦ, ꯀꯔꯤꯅꯣꯅꯦ?" ꯍꯥꯏꯗꯨꯅ ꯉꯥꯏꯍꯥꯛꯇꯪꯗꯤ ꯆꯃꯝꯅꯕꯒꯤ ꯃꯇꯧ ꯑꯃ ꯊꯣꯏꯕꯗ ꯇꯧꯔꯛꯏ꯫ "ꯑꯁ, ꯑꯩ ꯀꯩꯅꯣꯝꯃ ꯇꯧꯔꯦꯗ꯫ ꯆꯥꯛꯀ ꯆꯥꯔꯔꯣꯏ꯫ ꯏꯁꯥꯁꯤ ꯀꯩꯅꯣꯝꯃ ꯏꯇꯧ ꯇꯧꯔꯦ" ꯍꯥꯏꯗꯨꯅ ꯏꯁꯤꯡ ꯑꯣꯏꯅ ꯊꯛꯂꯒꯦ ꯍꯥꯏꯗꯨꯅ ꯏꯁꯤꯡꯗꯣ ꯊꯛꯀꯦ ꯇꯧꯕꯅꯤ꯫ ꯑꯗꯨꯕꯨ ꯏꯁꯤꯡꯗꯨꯁꯨ ꯃꯆꯤꯟꯗ ꯍꯩꯖꯤꯟꯕꯒꯤ ꯃꯍꯨꯠꯇ ꯃꯀꯣꯛꯇ ꯑꯣꯏꯅ ꯖꯣꯔꯣ ꯖꯣꯔꯣ ꯃꯁꯥꯅ ꯍꯩꯖꯤꯜꯂꯝꯃꯤ꯫ ꯃꯁꯤꯗꯒꯤ ꯊꯣꯏꯕꯁꯦ ꯃꯈꯨꯠꯇ ꯄꯥꯏꯔꯝꯕ ꯈꯨꯖꯥꯏꯗꯨ ꯄꯨꯛ ꯊꯥꯗꯈ꯭ꯔꯦ꯫ "ꯑꯦ, ꯀꯔꯤꯅꯣ? ꯀꯩꯅꯣ ꯑꯩꯅ ꯇꯧꯔꯤꯁꯤꯕꯣ? ꯑꯩꯅ ꯇꯧꯔꯤꯁꯤꯕꯨ ꯀꯔꯤꯅꯣ?" ꯍꯥꯏꯗꯨꯅ ꯊꯣꯏꯕꯁꯦ ꯃꯁꯥ ꯃꯇꯣꯝꯇ ꯑꯀꯤꯕ ꯅꯨꯡꯗꯥꯡꯕ ꯐꯥꯎꯖꯔꯛꯏ꯫ ꯌꯥꯝꯅ ꯊꯨꯅ ꯊꯣꯛꯂꯒ ꯃꯍꯥꯛꯁꯦ ꯃꯥꯒꯤ ꯀꯥꯔꯣꯝꯗ ꯇꯨꯃꯤꯟꯅ ꯆꯪꯈꯤꯔꯝꯃꯤ꯫ ꯑꯗꯨꯒ ꯄꯣꯊꯥꯔꯝꯃꯤ꯫ ꯊꯣꯏꯕ ꯋꯥꯈꯜ ꯑꯁꯤ ꯃꯣꯟ ꯃꯣꯟ ꯈꯜꯂꯤ꯫ "ꯑꯩꯅ ꯇꯧꯔꯤꯁꯤꯕꯨ ꯀꯔꯤꯅꯣ? ꯈꯣꯟꯖꯦꯜꯁꯨ ꯀꯔꯤꯅꯣ ꯈꯪꯗꯕ ꯈꯣꯟꯊꯥꯡ ꯌꯩꯕ ꯈꯣꯟꯖꯦꯜꯁꯨ ꯇꯥꯕ, ꯑꯗꯨꯒ ꯆꯥꯛ ꯆꯥꯕꯗꯁꯨ, ꯏꯁꯤꯡ ꯊꯛꯄꯗꯁꯨ ꯂꯣꯏꯅ ꯁꯣꯏꯕ, ꯃꯁꯤꯕꯨ ꯀꯔꯤꯅꯣ?" ꯍꯥꯏꯗꯨꯅ ꯐꯃꯨꯡꯁꯤꯗ ꯐꯝꯗꯨꯅ ꯋꯥꯈꯜ ꯑꯁꯤ ꯃꯣꯟ ꯃꯣꯟ ꯈꯜꯂꯤ꯫ ꯑꯁꯨꯝꯅ ꯇꯨꯝꯕ ꯌꯥꯗ ꯌꯥꯗ ꯇꯨꯝꯕ ꯊꯦꯝꯊꯅꯕ ꯍꯣꯠꯅꯔꯝꯃꯤ꯫ ꯍꯧꯖꯤꯛꯇꯤ ꯑꯗꯨꯃꯛ ꯇꯨꯝꯊꯈ꯭ꯔꯦ꯫ ꯃꯍꯥꯛꯅ ꯅꯣꯡꯉꯥꯜꯂꯝꯗꯥꯏꯒꯤ ꯃꯇꯝꯁꯤꯗ ꯃꯤꯀꯞ ꯊꯣꯔꯛꯏ꯫ ꯊꯣꯡꯅꯥꯎꯗ ꯍꯥꯏꯔꯞꯇꯪ ꯍꯥꯡꯗꯣꯛꯇꯨꯅ ꯌꯦꯡꯉꯤ꯫ ꯅꯣꯡ ꯉꯥꯟꯐꯨꯡ ꯉꯥꯟꯐꯨꯡ ꯇꯧꯔꯝꯂꯦ꯫ ꯃꯁꯤꯗꯒꯤ ꯇꯨꯝꯕꯅꯒ ꯈꯔ ꯅꯨꯡꯉꯥꯏꯇꯕꯅꯦ, ꯑꯩꯕꯨ ꯂꯝꯄꯥꯛꯂꯣꯝꯗ ꯊꯣꯛꯇꯨꯅ ꯁꯥꯖꯦꯜ ꯆꯠꯂꯨꯒꯦ ꯍꯥꯏꯗꯨꯅ ꯊꯣꯏꯕ ꯊꯣꯛꯂꯛꯄꯅꯤ꯫ ꯑꯗꯨꯒ ꯂꯝꯄꯥꯛꯂꯣꯝꯗ ꯃꯇꯣꯝꯇ ꯂꯥꯛꯏ꯫ ꯁꯥꯖꯦꯜ ꯇꯧꯔꯤꯕꯅꯤ ꯍꯥꯏꯗꯨꯅ ꯉꯥꯏꯍꯥꯛꯇꯪ ꯆꯦꯡ ꯆꯣꯡꯗꯨꯅ ꯊꯣꯏꯕ ꯁꯥꯟꯅꯔꯝꯃꯤ꯫ ꯑꯗꯨꯒ ꯐꯝꯊꯔꯗꯨꯅ ꯃꯁꯥꯗꯨ ꯊꯦꯛ ꯅꯧꯗꯨꯅ ꯍꯣꯠꯅꯔꯤꯉꯩ ꯃꯇꯝ ꯑꯁꯤꯗ ꯃꯥꯒꯤ ꯅꯥꯀꯜꯗꯁꯨ ꯀꯅꯥꯒꯨꯝꯕ ꯑꯃꯈꯛ ꯐꯝꯂꯒ ꯂꯩꯕꯒꯨꯝ ꯊꯣꯏꯕꯁꯦ ꯍꯥꯏꯔꯞ ꯎꯔꯛꯄꯅꯤ꯫ ꯐꯠ ꯂꯩꯊꯣꯛꯇꯨꯅ ꯌꯦꯡꯉꯤ꯫ ꯌꯦꯡꯂꯨꯕ ꯃꯇꯝꯗꯗꯤ ꯑꯉꯛꯄ ꯐꯪꯂꯕ ꯁꯛꯇꯝ ꯑꯃꯈꯛ ꯊꯣꯏꯕꯅ ꯇꯧꯔꯤꯕ ꯑꯗꯨꯒꯤ ꯃꯇꯧ ꯆꯞ ꯃꯥꯟꯅꯅ ꯇꯧꯔꯛ ꯂꯩꯔꯝꯕꯅꯤ꯫ ꯊꯣꯏꯕ ꯃꯇꯧ ꯑꯗꯨ ꯎꯕꯗ ꯏꯃꯥ ꯂꯥꯎꯗꯨꯅ ꯃꯍꯥꯛꯁꯦ ꯄꯥꯏꯊꯣꯛꯈꯤꯔꯝꯃꯤ꯫ ꯃꯥꯅ ꯂꯥꯎꯕ ꯈꯣꯟꯖꯦꯜ ꯑꯗꯨ ꯇꯥꯕꯗ ꯅꯥꯀꯟꯗ ꯁꯥꯖꯦꯜ ꯇꯧꯔꯝꯕꯗꯨꯁꯨ ꯅꯥꯀꯜꯂꯣꯝꯗ ꯄꯥꯏꯊꯣꯛꯈꯤꯔꯝꯃꯤ꯫ ꯊꯣꯏꯕ ꯁꯟ ꯁꯥꯅ ꯃꯇꯧ ꯑꯗꯨꯕꯨ ꯀꯔꯤꯔꯥ ꯍꯥꯏꯗꯨꯅ ꯌꯦꯡꯉꯤ꯫ ꯁꯛꯇꯝ ꯑꯗꯣ ꯃꯁꯝ ꯃꯅꯥ ꯏꯁꯣꯡ ꯁꯣꯡꯉꯤ꯫ ꯑꯗꯨꯒ ꯃꯁꯥꯗꯨꯗꯤ ꯄꯥꯇ꯭ꯔꯤꯛ ꯄꯥꯔꯝꯃꯤ꯫ ꯁꯛꯇꯝ ꯑꯗꯨꯅꯁꯨ ꯊꯣꯏꯕꯗ ꯑꯗꯨꯃꯛ ꯌꯦꯡꯂꯒ ꯂꯩꯔꯝꯃꯤ꯫ ꯊꯣꯏꯕꯁꯤ ꯌꯥꯝꯅ ꯊꯨꯅ ꯐꯨꯛ ꯍꯧꯒꯠꯂꯤ꯫ ꯑꯗꯨꯒ ꯌꯨꯝ ꯃꯥꯏꯀꯩ ꯇꯝꯅ ꯈꯣꯡꯊꯥꯡ ꯑꯁꯦ ꯌꯥꯡꯅ ꯌꯥꯡꯅ ꯊꯥꯡꯗꯨꯅ ꯃꯍꯥꯛ ꯂꯥꯛꯑꯝꯃꯤ꯫ ꯊꯣꯏꯕꯅ ꯑꯗꯨꯝꯅ ꯆꯠꯈꯤꯕ ꯃꯇꯝ ꯑꯁꯤꯗ ꯍꯧꯖꯤꯛꯀꯤ ꯁꯛꯇꯝ ꯑꯁꯤꯁꯨ ꯑꯗꯨꯃꯛ ꯃꯥꯒꯤ ꯇꯨꯡꯗ ꯂꯥꯛꯃꯤꯟ ꯏꯟꯅꯗꯨꯅ ꯑꯗꯨꯃꯛ ꯂꯥꯛꯑꯝꯃꯤ꯫ ꯄꯥꯈꯠꯄꯗ ꯑꯀꯤꯕꯗ ꯍꯦꯜꯂꯕ ꯊꯣꯏꯕ ꯌꯨꯝꯗꯕꯨ ꯌꯧꯔꯕꯗꯤ ꯈꯟꯗꯨꯅ ꯃꯍꯥꯛꯁꯦ ꯌꯥꯝꯅ ꯀꯟꯅ ꯆꯦꯟꯕ ꯍꯧꯔꯛꯏ꯫ ꯃꯥꯅ ꯆꯦꯟꯕ ꯃꯇꯝ ꯑꯁꯤꯗ ꯉꯁꯥꯏꯒꯤ ꯁꯛꯇꯝ ꯑꯗꯨꯁꯨ ꯑꯗꯨꯃꯛ ꯃꯥꯒꯤ ꯃꯇꯨꯡ ꯏꯟꯅꯗꯨꯅ ꯑꯗꯨꯃꯛ ꯆꯦꯜꯂꯒ ꯂꯥꯛꯑꯦ꯫ "ꯀꯔꯤꯅꯣꯅꯦ? ꯑꯩꯅ ꯆꯦꯟꯕ ꯈꯨꯗꯤꯡ ꯇꯨꯡ ꯏꯜꯂꯤꯁꯤꯕꯣ? ꯑꯩꯅ ꯆꯦꯟꯕ ꯈꯨꯗꯤꯡ ꯇꯨꯡ ꯏꯜꯂꯤꯁꯤꯕꯣ? ꯂꯩꯍꯧꯔꯣ, ꯂꯩꯍꯧꯔꯣ, ꯂꯩꯍꯧꯔꯣ" ꯍꯥꯏꯗꯨꯅ ꯃꯇꯣꯝꯇ ꯁꯣꯜꯂꯒ ꯃꯥꯁꯦ ꯆꯦꯜꯂꯛꯄꯅꯤ꯫ ꯃꯥꯅ ꯑꯁꯨꯝꯅ ꯀꯟꯅ ꯆꯦꯜꯂꯛꯄꯅ ꯍꯧꯖꯤꯛꯇꯤ ꯃꯈꯣꯏꯒꯤ ꯌꯨꯝꯒꯤ ꯃꯥꯡꯒꯣꯜꯗꯔꯤ ꯃꯄꯥꯜ ꯑꯁꯦ ꯌꯧꯔꯔꯦ꯫ ꯃꯇꯝ ꯑꯁꯤꯗ ꯇꯨꯡ ꯑꯣꯟꯊꯣꯛꯇꯨꯅ ꯌꯦꯡꯉꯤ꯫ ꯌꯦꯡꯕꯗ ꯁꯛꯇꯝ ꯑꯁꯦ ꯎꯗ꯭ꯔꯦ꯫ ꯃꯥꯡꯒꯣꯜꯁꯤꯗ ꯁꯣꯔ ꯁꯥꯡꯅ ꯁꯥꯡꯅ ꯍꯣꯟꯗꯨꯅ, "ꯋꯥꯏ, ꯋꯥꯏ, ꯋꯥꯏ" ꯍꯥꯏꯗꯨꯅ ꯁꯣꯜꯂꯤꯉꯩ ꯃꯇꯝ ꯑꯁꯤꯗ ꯃꯥꯒꯤ ꯌꯦꯠꯂꯣꯝ ꯊꯪꯕꯒꯤ ꯅꯥꯀꯟꯒꯤ ꯃꯥꯡꯒꯣꯜꯗꯔꯤ ꯃꯄꯥꯟꯗ ꯐꯝꯂꯒ, "ꯑꯩꯁꯨ ꯋꯥꯏ, ꯑꯩꯁꯨ ꯋꯥꯏ, ꯑꯩꯁꯨ ꯋꯥꯏ" ꯍꯥꯏꯗꯨꯅ ꯍꯥꯏꯔꯛꯄꯅꯤ꯫ ꯈꯣꯟꯖꯦꯜꯗꯨ ꯇꯥꯕꯗ ꯊꯣꯏꯕꯅ ꯀꯔꯤꯅꯣ ꯍꯥꯏꯗꯨꯅ ꯂꯩꯊꯣꯛꯇꯨꯅ ꯐꯠ ꯌꯦꯡꯉꯤ꯫ ꯃꯇꯝ ꯑꯁꯤꯗ ꯉꯁꯥꯏ ꯎꯈꯤꯕ ꯃꯁꯝ ꯁꯥꯡꯕ ꯄꯥꯇ꯭ꯔꯤꯛ ꯄꯥꯕ ꯁꯛꯇꯝ ꯑꯁꯦ ꯃꯥꯡꯒꯣꯜꯗꯔꯤ ꯃꯄꯥꯜ ꯑꯁꯤꯗ ꯃꯥꯒꯤ ꯌꯦꯠꯂꯣꯝ ꯊꯪꯕꯗ ꯈꯤꯇꯪ ꯂꯥꯞꯇꯛꯅ ꯐꯝꯂꯝꯕꯅꯤ꯫ ꯃꯁꯤ ꯎꯕꯗꯗꯤ ꯊꯣꯏꯕꯁꯦ ꯌꯥꯝꯅ ꯀꯟꯅ ꯏꯃꯥ ꯂꯥꯎꯗꯨꯅ ꯏꯃꯨꯡꯂꯣꯝꯗ ꯆꯦꯟꯁꯤꯜꯂꯛꯏ꯫ ꯃꯥꯏ ꯀꯥꯒꯤ ꯊꯣꯡ ꯑꯗꯣ ꯂꯣꯟꯁꯤꯟꯈꯤꯔꯝꯃꯤ꯫ ꯃꯥꯅ ꯑꯗꯨꯝꯅ ꯂꯥꯎꯗꯨꯅ ꯆꯦꯟꯁꯤꯟꯈꯤꯕ ꯈꯣꯟꯖꯦꯜ ꯑꯗꯨ ꯇꯥꯕꯗꯒꯤꯗꯤ ꯃꯃꯥꯗꯣ ꯆꯦꯟꯊꯣꯔꯛꯏ ꯏꯃꯨꯡꯗꯒꯤ꯫ "ꯊꯣꯏꯕ, ꯊꯣꯏꯕ, ꯀꯩꯗꯧꯔꯦ, ꯀꯩꯗꯧꯔꯦ, ꯀꯩꯗꯧꯔꯦ?" ꯍꯥꯏꯗꯨꯅ ꯋꯥ ꯍꯪꯉꯤ꯫ ꯊꯣꯏꯕꯅ ꯀꯞꯂ ꯀꯞꯂꯒ, "ꯏꯃꯥ, ꯃꯥꯡꯒꯣꯜꯗ ꯀꯅꯥꯅꯣꯝ ꯂꯩꯔꯦ, ꯃꯥꯡꯒꯣꯜꯗ ꯀꯅꯥꯅꯣꯝ ꯂꯩꯔꯦ" ꯍꯥꯏꯗꯨꯅ ꯊꯣꯏꯕꯅ ꯍꯥꯏ꯫ ꯃꯃꯥꯅ ꯃꯥꯡꯒꯣꯜꯗ ꯀꯣꯏꯌꯦꯡ ꯌꯦꯡꯉꯤ, ꯑꯗꯨꯕꯨ ꯃꯃꯥꯒꯤ ꯃꯤꯠꯇꯗꯤ ꯀꯔꯤꯃꯠꯇ ꯎꯗꯦ꯫ "ꯂꯩꯇꯦꯅꯦ, ꯀꯗꯥꯏꯗ ꯂꯩꯕꯅꯣ? ꯂꯩꯇꯦꯅꯦ, ꯂꯩꯇꯦꯅꯦ, ꯂꯩꯇꯦꯅꯦ" ꯍꯥꯏꯗꯨꯅ ꯃꯃꯥꯅ ꯍꯥꯏ꯫ "ꯏꯃꯥ, ꯂꯩ, ꯑꯩ ꯌꯥꯝ ꯀꯤꯖꯩ, ꯑꯩ ꯌꯥꯝ ꯀꯤꯖꯩ, ꯀꯅꯥꯅꯣꯝ ꯂꯩꯔꯦ, ꯀꯅꯥꯅꯣꯝ ꯂꯩꯔꯦ" ꯍꯥꯏꯗꯨꯅ ꯊꯣꯏꯕꯁꯦ ꯍꯦꯛꯇ ꯀꯞꯂꯕꯅꯤ꯫ ꯃꯃꯥꯅ ꯃꯥꯡꯒꯣꯜꯗ ꯌꯦꯡꯂꯝꯕꯗꯒꯤ ꯌꯦꯅꯈꯥ ꯂꯨꯈꯥꯗꯁꯨ ꯊꯣꯛꯂꯛꯇꯨꯅ ꯌꯦꯡꯉꯤ, ꯑꯗꯨꯕꯨ ꯀꯔꯤꯃꯠꯇ ꯂꯩꯕ ꯎꯗꯦ꯫ "ꯏꯃꯥ ꯂꯩꯔꯤ, ꯏꯃꯥ ꯂꯩꯔꯤ, ꯊꯣꯛꯂꯛꯑꯣ ꯂꯥꯎꯅꯦ, ꯀꯔꯤꯃꯠꯇ ꯂꯩꯇꯦ, ꯅꯪꯒꯤ ꯋꯥꯈꯜꯅ ꯅꯪꯒꯤ ꯃꯤꯠꯅ ꯃꯁꯦꯟ ꯃꯔꯥꯡ ꯎꯕ ꯑꯣꯏꯔꯝꯒꯅꯤ, ꯊꯣꯛꯂꯛꯑꯣ ꯂꯥꯎ, ꯌꯦꯡꯁꯤ ꯂꯥꯎꯅꯦ" ꯍꯥꯏꯗꯨꯅ ꯍꯥꯏꯕꯗꯒꯤ ꯊꯣꯏꯕ ꯀꯥꯒꯤ ꯊꯣꯡ ꯑꯗꯣ ꯂꯣꯟꯅ ꯍꯥꯡꯗꯣꯛꯏ꯫ ꯍꯥꯡꯗꯣꯛꯂꯒ ꯃꯥꯡꯒꯣꯜꯗ ꯂꯩꯕ꯭ꯔꯥ ꯑꯃꯗꯤ ꯃꯥꯡꯒꯣꯜ ꯗꯂꯤ ꯃꯄꯥꯟ ꯌꯦꯅꯈꯥꯔꯣꯝꯗ ꯂꯩꯕ꯭ꯔꯥ ꯍꯥꯏꯗꯨꯅ ꯃꯥꯅ ꯌꯦꯡꯉꯤ꯫ ꯌꯦꯅꯈꯥꯔꯣꯝꯗ ꯌꯦꯡꯒꯦ ꯍꯥꯏꯗꯨꯅ ꯍꯥꯏꯔꯞ ꯄꯥꯛꯊꯔꯨꯕ ꯃꯇꯝꯗꯗꯤ ꯃꯍꯥꯛꯁꯨ ꯐꯛꯂꯥꯡ ꯃꯔꯨꯝ ꯑꯗꯣꯝꯗ ꯂꯨꯝꯗꯨꯅ ꯂꯩꯔꯝꯂꯤꯕ ꯖꯥꯠꯅꯤ꯫ ꯃꯥꯏꯊꯣꯡ ꯑꯗꯨꯅ ꯐꯠ ꯆꯦꯞꯊꯗꯨꯅ ꯌꯦꯡꯂꯛꯄ ꯃꯇꯝꯗ ꯉꯁꯥꯏꯒꯤ ꯁꯛꯇꯝ ꯑꯗꯨꯁꯨ ꯍꯦꯛ ꯆꯦꯞꯊꯔꯒ ꯌꯦꯡꯂꯛꯄꯅꯤ꯫ ꯃꯇꯝ ꯑꯗꯨꯗ ꯃꯤꯆꯥꯟꯅꯕꯗ ꯃꯤꯌꯥꯎ ꯍꯦꯛ ꯇꯧꯔꯛꯄꯅꯤ꯫ ꯃꯁꯤꯗꯁꯨ ꯊꯣꯏꯕꯅ ꯍꯦꯛꯇ ꯈꯪꯗꯨꯅ ꯂꯥꯎꯕꯅꯤ꯫ ꯑꯗꯨꯒ ꯃꯃꯥꯗ ꯀꯣꯟꯁꯤꯜꯂꯒ "ꯏꯃꯥ, ꯂꯩꯔꯦ, ꯂꯩꯔꯦ" ꯍꯥꯏꯗꯨꯅ ꯀꯞꯄꯅꯤ꯫ ꯃꯃꯥꯅ ꯌꯦꯡꯉꯤ, ꯑꯗꯨꯒ ꯀꯔꯤꯃꯠꯇ ꯂꯩꯇꯦ꯫ ꯃꯃꯥꯅ, "ꯅꯪꯒꯤ ꯋꯥꯈꯜ ꯑꯣꯏꯔꯝꯒꯅꯤ, ꯅꯪꯒꯤ ꯋꯥꯈꯜ ꯑꯣꯏꯔꯝꯒꯅꯤ, ꯏꯃꯥꯒꯤ ꯏꯕꯨꯡꯉꯣ, ꯀꯔꯤꯝꯇ ꯈꯟꯒꯅꯨ" ꯍꯥꯏꯗꯨꯅ ꯍꯥꯏ꯫ ꯃꯃꯥꯁꯦ ꯑꯃꯨꯛꯁꯨ ꯄꯥꯈꯠꯂꯤ꯫ ꯃꯄꯥꯕꯨꯡꯁꯨ ꯃꯔꯛ ꯃꯔꯛꯇ ꯑꯁꯨꯃꯥꯏꯅ ꯑꯅꯥꯕ ꯍꯧꯈꯤꯕꯅꯤꯅ ꯃꯄꯥꯕꯨꯡꯅ ꯇꯧꯔꯤꯕ ꯃꯑꯣꯡꯗꯣ ꯇꯧꯔꯛꯂꯕ꯭ꯔꯥ ꯍꯥꯏꯗꯨꯅ ꯄꯥꯈꯠꯂꯝꯃꯤ꯫ ꯃꯁꯤꯗꯒꯤ ꯑꯃꯥꯏꯕꯗꯨ ꯀꯧꯁꯤꯔꯥ ꯍꯥꯏꯗꯨꯅ ꯋꯥꯈꯜꯗ ꯈꯜꯂꯤꯉꯩ ꯃꯆꯥꯅꯨꯄꯥꯗꯨꯅ ꯍꯥꯟꯅ ꯍꯥꯏꯔꯛꯏ, "ꯏꯃꯥ, ꯑꯩ ꯃꯥꯃꯗꯨ ꯀꯧꯔꯨꯒꯦ, ꯑꯩ ꯃꯥꯃꯗꯨ ꯀꯧꯔꯨꯒꯦ, ꯑꯩ ꯃꯁꯤꯗ ꯀꯩꯅꯣꯝ ꯎꯔꯦ, ꯑꯩ ꯃꯥꯃꯗꯨ ꯀꯧꯔꯨꯒꯦ" ꯍꯥꯏꯗꯨꯅ ꯃꯍꯥꯛꯁꯦ ꯃꯥꯃꯗꯨꯒꯤ ꯌꯨꯝ ꯇꯝꯅꯅꯤ ꯍꯥꯏꯗꯨꯅ ꯌꯨꯝꯗꯒꯤ ꯊꯥꯗꯣꯛꯇꯨꯅ ꯆꯦꯟꯕ ꯍꯧꯕꯅꯤ꯫ ꯃꯃꯥꯅ "ꯐꯖꯅ ꯆꯠꯂꯨ, ꯏꯃꯥꯒꯤ ꯏꯕꯨꯡꯉꯣ, ꯅꯪ ꯀꯩꯁꯨꯝ ꯇꯧꯔꯣꯏ, ꯐꯖꯅ ꯆꯠꯂꯨ" ꯍꯥꯏꯗꯨꯅꯗꯤ ꯂꯥꯎꯈꯤꯔꯝꯃꯤ꯫ ꯃꯆꯥꯗꯨꯅ ꯆꯦꯟꯈꯤꯕꯗ ꯃꯥꯏꯀꯩ ꯑꯗꯨꯕꯨ ꯌꯦꯡꯗꯨꯅ ꯃꯃꯥꯗꯣ ꯊꯋꯥꯏ ꯌꯥꯝꯅ ꯋꯥꯖꯔꯝꯃꯤ꯫ ꯑꯁꯨꯝꯅ ꯊꯣꯏꯕꯅ ꯆꯦꯜꯂꯛꯄ ꯃꯇꯝꯗ ꯃꯥꯃꯗꯨꯒꯤ ꯌꯨꯝ ꯌꯧꯗ꯭ꯔꯤꯉꯩ ꯂꯝꯕꯤꯔꯣꯝꯗ ꯃꯥꯅ ꯄꯥꯈꯠ ꯄꯥꯈꯠꯅ ꯍꯨꯃꯥꯡ ꯇꯦꯞ ꯇꯦꯞ ꯇꯥꯗꯨꯅ ꯆꯦꯜꯂꯛꯄꯗ ꯌꯥꯝꯅ ꯉꯛꯂꯕ ꯊꯧꯗꯣꯛ ꯑꯃꯈꯛ ꯊꯣꯛꯈꯤꯔꯝꯃꯤ꯫ ꯅꯨꯄꯥ ꯃꯆꯥ ꯑꯃꯈꯛ ꯃꯈꯨꯠꯇ ꯈꯥꯎꯌꯣꯝ ꯃꯆꯥ ꯑꯃ ꯄꯥꯏꯔꯒ ꯃꯍꯥꯛꯁꯦ ꯂꯝꯕꯤ ꯑꯗꯣꯝꯗ ꯆꯨꯝꯅ ꯁꯨꯝ ꯆꯠꯄꯅꯤ꯫ ꯑꯌꯨꯛꯀꯤ ꯁꯟ ꯊꯥꯗꯣꯛꯅꯔꯛꯄ ꯃꯇꯝ ꯑꯁꯤꯗ ꯁꯟꯂꯣꯏ ꯂꯥꯛꯄꯒꯤ ꯁꯟ ꯃꯌꯥꯝ ꯂꯥꯛꯄꯁꯦ, ꯃꯁꯤꯅ ꯁꯟꯁꯤꯡ ꯑꯗꯨ ꯃꯥꯏꯀꯩ ꯈꯪꯗꯅ ꯄꯪꯆꯦꯟꯗ ꯆꯦꯟꯅꯕ ꯃꯇꯝ ꯑꯁꯤꯗꯗꯤ ꯃꯍꯥꯛꯅ ꯆꯠꯂꯤꯕ ꯅꯨꯄꯥ ꯃꯆꯥ ꯑꯁꯤꯗ ꯁꯟꯁꯤꯡ ꯑꯗꯨꯅ ꯆꯦꯟꯊꯣꯛꯀꯗꯧꯔꯦ꯫ ꯊꯣꯏꯕꯁꯨ ꯆꯦꯟꯅ ꯆꯦꯟꯅ ꯃꯇꯧ ꯑꯗꯨ ꯎꯔꯕꯅꯤ꯫ "ꯑꯦ, ꯑꯦ, ꯊꯣꯏꯕ!" ꯍꯥꯏꯗꯨꯅ ꯋꯥꯗꯨ ꯍꯥꯏꯐꯥꯠꯇ꯭ꯔꯤꯉꯩ ꯃꯇꯝ ꯑꯁꯤꯗ ꯉꯁꯥꯏ ꯃꯥꯅ ꯎꯔꯤꯕ ꯑꯀꯤꯕ ꯐꯪꯂꯕ ꯃꯁꯝ ꯏꯁꯣꯡ ꯁꯣꯡꯕ ꯁꯛꯇꯝ ꯏꯄꯥ ꯄꯥꯕꯗꯨꯅ ꯉꯁꯥꯏꯒꯤ ꯑꯉꯥꯡ ꯅꯨꯄꯥ ꯃꯆꯥꯁꯤ ꯃꯥꯒꯤ ꯃꯈꯨꯠꯇꯨꯅ ꯗꯞ ꯀꯣꯜꯂꯗꯨꯅ ꯑꯉꯥꯡꯗꯣ ꯅꯥꯀꯜ ꯑꯃꯗ ꯄꯨꯊꯣꯛꯈꯤꯕꯅꯤ꯫ ꯊꯣꯏꯕꯒꯤ ꯍꯦꯛ ꯃꯅꯥꯛꯃꯛꯇꯗ ꯃꯁꯤꯒꯤ ꯊꯧꯗꯣꯛ ꯑꯁꯤ ꯎꯈꯤꯕꯅꯤ꯫ ꯑꯉꯥꯡ ꯑꯗꯨ ꯑꯁꯣꯝ ꯅꯥꯀꯜ ꯑꯃꯗ ꯃꯥꯁꯨ ꯇꯨꯔꯝꯃꯤ꯫ ꯇꯧꯕꯇꯕꯨ ꯁꯛꯇꯝ ꯑꯗꯨꯅ ꯃꯈꯥ ꯊꯥꯡꯗꯨꯅ ꯇꯨꯍꯟꯕꯅꯤ꯫ ꯑꯉꯥꯡ ꯑꯗꯨ ꯀꯩꯁꯨꯝ ꯇꯧꯗꯦ꯫ ꯁꯟꯁꯤꯡ ꯑꯗꯨ ꯆꯦꯟꯅꯈ꯭ꯔꯦ꯫ ꯊꯣꯏꯕꯁꯨ ꯃꯇꯧ ꯑꯗꯨ ꯎꯕꯗꯒꯤ ꯆꯦꯟꯁꯤꯜꯂꯝꯃꯤ꯫ ꯁꯟ ꯁꯦꯟꯕ ꯅꯨꯄꯥꯗꯨꯁꯨ ꯆꯦꯟꯁꯤꯜꯂꯛꯏ, ꯑꯗꯨꯒ "ꯁꯣꯛꯄ꯭ꯔꯥ, ꯁꯣꯛꯄ꯭ꯔꯥ, ꯁꯣꯛꯄ꯭ꯔꯥ?" ꯍꯥꯏꯗꯨꯅ ꯍꯪꯉꯤ ꯑꯉꯥꯡ ꯑꯗꯨꯗ꯫ ꯑꯉꯥꯡ ꯑꯗꯨ ꯀꯩꯁꯨꯝ ꯇꯧꯔꯝꯗꯦ꯫ ꯑꯗꯨꯒ ꯃꯁꯝ ꯏꯁꯣꯡ ꯁꯣꯡꯕ ꯏꯄꯥ ꯄꯥꯕ ꯁꯛꯇꯝ ꯑꯗꯨ ꯅꯥꯀꯜ ꯑꯃꯗ ꯇꯨꯃꯤꯟꯅ ꯂꯦꯞꯅ ꯂꯩꯔꯝꯃꯤ꯫ ꯊꯣꯏꯕꯁꯨ ꯍꯧꯖꯤꯛ ꯃꯥꯒꯤ ꯁꯛꯇꯝ ꯑꯗꯨ ꯎꯔꯤꯕꯅꯤ꯫ ꯊꯣꯏꯕ ꯇꯁꯦꯡꯅꯃꯛ ꯀꯤꯔꯝꯃꯤ꯫ ꯍꯥꯏꯅꯔꯤꯉꯩ ꯃꯇꯝ ꯑꯁꯤꯗ ꯅꯨꯄꯤ ꯃꯆꯥ ꯑꯃꯁꯨ ꯁꯥꯏꯀꯜ ꯇꯣꯡꯗꯨꯅ ꯄꯣꯠꯆꯩ ꯈꯔ ꯂꯩꯔꯨꯔꯒ ꯌꯨꯝ ꯇꯝꯅ ꯊꯧꯔꯛꯄꯅꯤ꯫ ꯑꯗꯨꯕꯨ ꯂꯝꯕꯤ ꯑꯁꯤꯗ ꯁꯟꯂꯣꯏ ꯂꯥꯛꯄꯗ ꯈꯔ ꯊꯦꯡꯊꯕ, ꯃꯅꯤꯡ ꯂꯥꯛꯄꯗ ꯁꯟ ꯈꯔ ꯌꯥꯎꯔꯤ꯫ ꯃꯁꯤꯁꯨ ꯀꯟꯅ ꯆꯦꯜꯂꯛꯄꯗ ꯑꯉꯥꯡ ꯅꯨꯄꯤ ꯃꯆꯥꯁꯤꯁꯨ ꯑꯃꯨꯛꯀꯁꯨ ꯁꯟꯁꯤꯡ ꯑꯁꯤꯒ ꯂꯃꯨꯛꯅꯕꯗ ꯃꯥꯁꯨ ꯇꯨꯒꯦ ꯇꯧꯏ꯫ ꯃꯇꯝ ꯑꯁꯤꯗꯅꯤ ꯋꯥꯆꯦꯠ ꯃꯥꯜꯂꯕ ꯏꯄꯥ ꯄꯥꯔꯕ ꯁꯛꯇꯝ ꯑꯁꯤꯅ ꯃꯁꯝ ꯁꯣꯡꯕ ꯁꯛꯇꯝ ꯑꯁꯦ ꯌꯥꯝꯅ ꯊꯨꯅ ꯃꯅꯥꯛꯁꯤꯗ ꯄꯥꯏꯁꯤꯟꯈꯤꯔꯝꯃꯤ꯫ ꯑꯗꯨꯒ ꯅꯨꯄꯤ ꯃꯆꯥꯗꯨꯁꯨ ꯃꯥꯅ ꯇꯨꯗꯅꯕ ꯁꯣꯛꯇꯅꯕ ꯃꯇꯦꯡ ꯄꯥꯡꯈꯤꯔꯝꯃꯤ꯫ ꯊꯣꯏꯕ ꯀꯤꯅ ꯀꯤꯅ ꯉꯛꯅ ꯉꯛꯅ ꯃꯇꯧ ꯑꯁꯤ ꯌꯦꯡꯅꯔꯤ꯫ ꯑꯗꯨꯕꯨ ꯃꯅꯥꯛꯇ ꯂꯩꯕ ꯑꯇꯩꯅꯗꯤ ꯇꯧꯔꯤꯕ ꯃꯑꯣꯡ ꯈꯨꯗꯤꯡꯃꯛꯁꯤꯡ ꯑꯁꯤ ꯀꯅꯥꯝꯇꯅ ꯎꯗꯦ, ꯈꯪꯗꯦ꯫ ꯊꯣꯏꯕꯅ ꯌꯥꯝꯅ ꯉꯛꯅ ꯄꯥꯈꯠꯅꯒ ꯌꯦꯡꯂꯤꯉꯩ ꯃꯇꯝ ꯑꯁꯤꯗ ꯃꯁꯝ ꯁꯣꯡꯕ ꯏꯄꯥ ꯄꯥꯕ ꯁꯛꯇꯝ ꯑꯁꯦ ꯆꯪꯁꯤꯜꯂꯛꯏ꯫ ꯑꯗꯨꯒ ꯊꯣꯏꯕꯒꯤ ꯃꯅꯥꯛꯇ ꯂꯦꯞꯂꯒ "ꯈꯔ ꯅꯥꯏꯌꯦ" ꯑꯁꯨꯝꯅ ꯍꯥꯏꯔꯛꯄꯅꯤ꯫ ꯊꯣꯏꯕ ꯋꯥꯗꯨ ꯇꯥꯕꯗ ꯑꯃꯨꯛꯀꯁꯨ ꯀꯤꯔꯝꯃꯤ꯫ ꯃꯁꯤꯗꯒꯤ ꯃꯍꯥꯛꯁꯦ ꯄꯟꯊꯗꯦ꯫ ꯌꯥꯝꯅ ꯊꯨꯅ ꯈꯣꯡꯊꯥꯡ ꯑꯁꯦ ꯂꯥꯎꯅ ꯂꯥꯎꯅ ꯊꯥꯡꯗꯨꯅ ꯑꯃꯥꯏꯕꯗꯨꯕꯨ ꯎꯅꯒꯦ ꯍꯥꯏꯗꯨꯅ ꯃꯥꯅ ꯆꯠꯄꯅꯤ꯫ ꯇꯨꯡꯗꯒꯤ ꯁꯛꯇꯝ ꯑꯗꯨꯅ ꯑꯗꯨꯝ ꯇꯥꯟꯅꯔꯛꯂꯤ, ꯑꯗꯨꯝ ꯂꯥꯛꯂꯤ꯫ "ꯉꯥꯏꯈꯣ, ꯇꯞꯅ ꯆꯠꯂꯣ, ꯇꯞꯅ ꯆꯠꯂꯣ, ꯇꯞꯅ ꯆꯠꯂꯣ" ꯍꯥꯏꯗꯨꯅ ꯍꯟꯗꯛꯇꯤ ꯋꯥ ꯉꯥꯡꯕ ꯍꯧꯔꯛꯏ꯫ ꯊꯣꯏꯕꯁꯦ ꯀꯤꯅ ꯀꯤꯅ ꯈꯣꯡꯊꯥꯡ ꯑꯗꯨ ꯌꯥꯡ ꯌꯥꯡ ꯊꯥꯡꯉꯤ꯫ "ꯅꯪ ꯂꯥꯛꯀꯅꯨ, ꯅꯪ ꯂꯥꯛꯀꯅꯨ, ꯅꯪ ꯂꯩꯍꯧꯔꯣ꯫ ꯑꯩ ꯅꯪꯉꯣꯟꯗ ꯀꯩꯁꯨꯝ ꯍꯥꯏꯗꯦ, ꯑꯩ ꯅꯪꯉꯣꯟꯗ ꯀꯩꯁꯨꯝ ꯍꯥꯏꯗꯦ꯫ ꯅꯪ ꯂꯩꯍꯧꯔꯣ, ꯅꯪ ꯂꯩꯍꯧꯔꯣ" ꯍꯥꯏ꯫ ꯑꯗꯨꯕꯨ ꯂꯩꯍꯧꯔꯣ ꯐꯅ ꯍꯥꯏꯔꯕꯁꯨ ꯑꯗꯨꯃꯛ ꯇꯨꯡ ꯏꯜꯂꯛꯏ꯫ "ꯉꯥꯏꯈꯣ, ꯉꯥꯏꯈꯣ" ꯍꯥꯏꯗꯨꯅ ꯑꯗꯨꯃꯛ ꯍꯥꯏꯔꯔꯤ꯫ ꯊꯣꯏꯕꯅ ꯇꯨꯡ ꯍꯟꯅ ꯍꯟꯅ ꯌꯦꯡꯗꯨꯅ ꯑꯃꯨꯛꯀꯁꯨ "ꯅꯪ ꯂꯩꯍꯧꯔꯣ, ꯅꯪ ꯂꯩꯍꯧꯔꯣ" ꯍꯥꯏꯕ ꯃꯇꯝ ꯑꯁꯤꯗꯗꯤ ꯃꯥꯡꯂꯣꯝꯗ ꯃꯥꯅ ꯌꯦꯡꯉꯨꯗ꯭ꯔꯦ꯫ ꯃꯇꯝ ꯑꯁꯤꯗꯁꯨ ꯃꯍꯥꯛꯁꯦ ꯑꯇꯣꯞꯄ ꯃꯥꯡꯂꯣꯝꯗꯒꯤ ꯂꯥꯛꯄ ꯒꯥꯔꯤ ꯑꯃꯗ ꯋꯥꯏꯁꯤꯟꯒꯦ ꯇꯧꯕꯅꯤ꯫ ꯃꯁꯤꯁꯨ ꯍꯧꯖꯤꯛꯀꯤ ꯃꯁꯝ ꯁꯣꯡꯕ ꯁꯛꯇꯝ ꯑꯁꯤꯅ ꯋꯥꯏꯗꯅꯕ ꯃꯥꯕꯨ ꯇꯥꯞ ꯄꯝꯈꯠꯇꯨꯅ ꯅꯥꯀꯜ ꯑꯃ ꯊꯩꯗꯣꯛꯄꯤꯔꯝꯃꯤ꯫ ꯃꯁꯤꯗꯁꯨ ꯊꯣꯏꯕꯁꯦ ꯌꯥꯝꯅ ꯉꯛꯏ꯫ "ꯀꯩꯅꯣ? ꯀꯩꯅꯣ ꯃꯥꯅ ꯇꯧꯔꯤꯁꯤꯕꯣ? ꯀꯩꯅꯣ ꯃꯥꯅ ꯇꯧꯔꯤꯁꯤꯕꯣ?" ꯍꯥꯏꯗꯨꯅ ꯌꯥꯝꯅ ꯀꯤꯔꯝꯃꯤ꯫ ꯑꯗꯨꯕꯨ ꯑꯃꯥꯏꯕꯗꯨꯕꯨ ꯎꯅꯤꯡꯕꯒꯤ ꯋꯥꯈꯜ ꯀꯌꯥ ꯑꯃꯅ ꯊꯣꯏꯕꯁꯦ ꯑꯃꯥꯏꯕ ꯃꯥꯝꯃꯗꯨꯒꯤ ꯃꯌꯨꯝ ꯇꯝꯅ ꯌꯧꯁꯤꯜꯂꯛꯏ꯫ ꯃꯥꯝꯃꯗꯨꯒꯤ ꯁꯨꯃꯥꯡ ꯌꯧꯔꯕꯗ ꯍꯨꯃꯥꯡ ꯇꯦꯞ ꯇꯦꯞ ꯇꯥꯕ ꯃꯥꯒꯤ ꯑꯋꯥꯕꯗꯨ ꯎꯕꯗ ꯃꯥꯝꯃꯗꯨꯅ, "ꯑꯦ, ꯊꯣꯏꯕ, ꯀꯩꯗꯧꯔꯒꯦ?" ꯊꯣꯏꯕ ꯃꯃꯤꯠꯇ ꯃꯄꯤ ꯇꯥꯅ ꯃꯥꯝꯃꯗꯨꯒꯤ ꯃꯅꯥꯛꯇ ꯑꯃꯨꯛ ꯆꯪꯁꯤꯜꯂꯤ, ꯑꯗꯨꯒ ꯈꯨꯔꯨꯝꯗꯨꯅ ꯍꯥꯏꯖꯔꯝꯃꯤ, "ꯃꯥꯝꯃ, ꯑꯩ ꯌꯥꯝ ꯀꯤꯖꯩ, ꯑꯩꯕꯨ ꯑꯃꯨꯛꯇ ꯀꯟꯕꯤꯌꯨ, ꯑꯩ ꯌꯥꯝꯅ ꯀꯤꯖꯩ, ꯑꯩ ꯌꯥꯝ ꯀꯤꯖꯩ" ꯍꯥꯏꯗꯨꯅ ꯍꯥꯏ꯫ "ꯅꯠꯇꯦ, ꯅꯪꯅ ꯀꯤꯔꯤꯕꯗꯨꯕꯨ ꯀꯩꯗꯧꯔꯒꯦ? ꯑꯩꯉꯣꯟꯗ ꯁꯦꯡꯅ ꯍꯥꯏꯌꯨꯗꯅ꯫" "ꯈꯪꯗꯦ, ꯀꯩꯅꯣꯝꯅ ꯑꯩꯕꯨ ꯀꯣꯏꯇꯥꯟ ꯇꯥꯜꯂꯦ, ꯀꯩꯅꯣꯝꯅ ꯑꯩꯕꯨ ꯀꯣꯏꯇꯥꯟ ꯇꯥꯜꯂꯦ꯫ ꯁ꯭ꯋꯥꯏꯗ ꯂꯥꯛꯑꯝꯕꯅꯤ, ꯁ꯭ꯋꯥꯏꯗ ꯂꯥꯛꯑꯝꯕꯅꯤ" ꯍꯥꯏꯗꯨꯅ ꯃꯥꯅ ꯈꯨꯠ ꯊꯤꯜꯂꯤ꯫ ꯃꯥꯏꯕꯗꯨꯅꯁꯨ ꯀꯔꯤꯒꯨꯝꯕ ꯈꯔ ꯁꯣꯟꯗꯨꯅ ꯃꯅꯥꯛꯁꯤꯗ ꯀꯔꯤ ꯂꯩꯕꯅꯣ ꯍꯥꯏꯗꯨꯅ ꯌꯦꯡꯉꯤ꯫ ꯑꯗꯨꯕꯨ ꯃꯅꯥꯛꯁꯤꯗꯗꯤ ꯀꯔꯤꯃꯠꯇ ꯂꯩꯇꯦ꯫ ꯑꯗꯨꯒ ꯊꯣꯏꯕꯒꯤ ꯃꯁꯥꯗꯁꯨ ꯀꯔꯤ ꯂꯩꯕꯅꯣ ꯍꯥꯏꯗꯨꯅ ꯉꯥꯏꯍꯥꯛꯇꯪ ꯃꯥꯅ ꯁꯣꯟꯗꯨꯅ ꯌꯦꯡꯉꯤ꯫ ꯃꯁꯤꯗꯁꯨ ꯀꯔꯤꯃꯠꯇ ꯂꯩꯇꯦ꯫ ꯃꯥꯝꯃꯗꯨꯅ ꯍꯥꯏ, "ꯀꯔꯤꯃꯠꯇ ꯂꯩꯇꯦꯅꯦ ꯅꯪꯉꯣꯟꯗꯗꯤ꯫ ꯅꯪꯒꯤ ꯋꯥꯈꯜꯅ ꯑꯣꯏꯔꯤꯕ꯭ꯔꯥ? ꯅꯪ ꯌꯨꯝꯗ ꯆꯠꯂꯣ꯫ ꯑꯩ ꯍꯣꯔꯦꯟ ꯅꯨꯡꯊꯤꯟꯗꯣ ꯅꯈꯣꯏꯗ ꯂꯥꯛꯀꯦ꯫ ꯍꯧꯖꯤꯛꯄꯨꯗꯤ ꯃꯤꯒꯤ ꯂꯥꯏ ꯈꯨꯔꯨꯝꯕ ꯆꯠꯀꯗꯧꯔꯦ꯫ ꯆꯠꯂꯨꯁꯦ, ꯆꯠꯂꯨꯁꯦ꯫ ꯀꯔꯤꯝꯇ ꯇꯧꯔꯣꯏꯁꯦ꯫ ꯀꯔꯤꯃꯠꯇ ꯂꯩꯇꯦꯅꯦ꯫ ꯅꯪꯅ ꯋꯥꯔꯤꯕꯗꯨ ꯀꯔꯤꯝꯇ ꯂꯩꯇꯦꯅꯦ" ꯍꯥꯏꯗꯨꯅ ꯃꯥꯝꯃꯗꯨꯅ ꯍꯥꯏꯔꯛꯏ꯫ ꯊꯣꯏꯕꯁꯦ ꯄꯥꯈꯠ ꯄꯥꯈꯠꯅ, "ꯅꯨꯡꯊꯤꯟꯗꯣ ꯈꯔ ꯉꯟꯅ ꯂꯥꯛꯄꯤꯌꯨ ꯃꯥꯝꯃ꯫ ꯑꯩ ꯌꯥꯝꯅ ꯄꯥꯈꯠꯂꯦ, ꯑꯩ ꯌꯥꯝꯅ ꯄꯥꯈꯠꯂꯦ" ꯍꯥꯏꯔꯝꯂꯒ ꯊꯣꯏꯕꯁꯦ ꯊꯣꯔꯛꯂꯝꯃꯤ꯫ ꯃꯥꯅ ꯁꯨꯝ ꯂꯥꯛꯄꯗ ꯁꯣꯔꯣꯛꯇ ꯑꯃꯨꯛ ꯊꯦꯡꯅꯔꯦ꯫ ꯁꯣꯔꯣꯛꯇ ꯅꯥꯀꯜ ꯑꯃꯗꯒꯤ ꯃꯆꯤ ꯃꯔꯨꯝ ꯑꯃꯗꯒꯤ ꯊꯣꯛꯂꯛꯄꯅꯤ꯫ "ꯑꯦ, ꯑꯃꯨꯛꯀꯁꯨ, ꯑꯃꯨꯛꯀꯁꯨ" ꯍꯥꯏꯗꯨꯅ ꯊꯣꯏꯕꯁꯦ ꯌꯥꯝꯅ ꯀꯤꯔꯝꯃꯤ꯫ ꯍꯟꯗꯛꯇꯤ ꯁꯛꯇꯝ ꯑꯗꯣ ꯃꯅꯥꯛ ꯇꯝꯅ ꯍꯟꯗꯛꯇꯤ ꯁꯥꯎꯕꯒꯤ ꯃꯇꯧ ꯑꯃ ꯑꯗꯨꯝ ꯅꯛꯁꯤꯜꯂꯛꯏ꯫ ꯊꯣꯏꯕ ꯆꯦꯟꯗ꯭ꯔꯦ꯫ ꯈꯣꯡꯊꯥꯡ ꯑꯁꯤ ꯐꯤꯡꯅ ꯐꯤꯡꯅ ꯊꯥꯡꯉꯤ꯫ ꯃꯥꯅ ꯐꯤꯡꯅ ꯐꯤꯡꯅ ꯊꯥꯡꯕ ꯃꯇꯝ ꯑꯁꯤꯗ ꯃꯥꯒꯤ ꯃꯅꯥꯛꯇ ꯌꯥꯝꯅ ꯅꯛꯅ ꯁꯛꯇꯝ ꯏꯄꯥ ꯄꯥꯕ ꯋꯥꯆꯦꯠ ꯃꯥꯟꯕ ꯁꯛꯇꯝ ꯑꯁꯤ ꯑꯗꯨꯃꯛ ꯂꯥꯛꯏ꯫ ꯊꯣꯏꯕꯅ ꯀꯤꯅ ꯀꯤꯅ, "ꯅꯪ ꯂꯥꯛꯀꯅꯨ, ꯅꯪ ꯂꯥꯛꯀꯅꯨ꯫ ꯍꯣꯔꯦꯟ ꯃꯥꯝꯃ ꯂꯥꯛꯂꯕꯗꯤ ꯅꯪ ꯈꯨꯗꯣꯡꯊꯤꯕ ꯇꯥꯒꯅꯤ꯫ ꯑꯩꯉꯣꯟꯗ ꯅꯪꯅ ꯑꯣꯠꯄꯗꯣ ꯑꯣꯠꯀꯅꯨ꯫ ꯃꯥꯝꯃ ꯂꯥꯛꯂꯕꯗꯤ ꯅꯪ ꯈꯨꯗꯣꯡꯊꯤꯕ ꯇꯥꯒꯅꯤ" ꯍꯥꯏꯗꯨꯅ ꯊꯣꯏꯕꯅ ꯀꯤꯕꯗꯒꯤ ꯋꯥꯁꯤ ꯉꯥꯡꯅ ꯉꯥꯡꯅ ꯑꯗꯨꯃꯛ ꯆꯠꯂꯝꯃꯤ꯫ ꯃꯇꯝ ꯑꯁꯤꯗ ꯃꯁꯝ ꯁꯣꯡꯕ ꯋꯥꯆꯦꯠ ꯃꯥꯟꯕ ꯁꯛꯇꯝ ꯑꯁꯤꯅ ꯍꯥꯏꯔꯔꯦ, "ꯅꯍꯥꯛꯅ ꯑꯩꯕꯨ ꯀꯧꯈꯤ ꯀꯧꯔꯒ ꯀꯔꯤꯒꯤ ꯑꯩꯕꯨ ꯑꯃꯥꯏꯕꯒ ꯑꯃꯨꯛ ꯂꯥꯟꯊꯦꯡꯅꯅꯕ ꯍꯣꯠꯅꯕ? ꯅꯪꯅ ꯑꯗꯨꯝꯅ ꯇꯧꯒꯗꯕ ꯑꯣꯏꯔꯕꯗꯤ ꯑꯩꯅ ꯅꯪꯕꯨ ꯍꯥꯠꯀꯅꯤ, ꯑꯩꯅ ꯅꯪꯕꯨ ꯍꯥꯠꯀꯅꯤ" ꯍꯥꯏꯗꯨꯅ ꯍꯥꯏꯔꯛꯄꯅꯤ꯫ ꯊꯣꯏꯕꯅ ꯈꯪꯗꯕꯗꯒꯤ, "ꯑꯩ ꯅꯪꯕꯨ ꯀꯧꯗꯦ, ꯑꯩ ꯅꯪꯕꯨ ꯀꯧꯗꯦ, ꯑꯩ ꯅꯪꯕꯨ ꯀꯧꯗꯦ" ꯍꯥꯏꯗꯨꯅ ꯍꯥꯏ꯫ "ꯀꯔꯤ, ꯅꯪꯅ ꯑꯩꯕꯨ ꯀꯧꯗꯕ? ꯅꯍꯥꯛꯅ ꯅꯨꯃꯤꯠ 4ꯅꯤ 5ꯅꯤ ꯇꯨꯝꯗ ꯆꯥꯗ ꯃꯈꯩ ꯅꯪꯅ ꯂꯥꯏꯔꯤꯛꯀꯤ ꯂꯥꯏꯁꯣꯟꯁꯤꯡ ꯑꯗꯨ ꯁꯣꯟꯗꯨꯅ ꯅꯪꯅ ꯑꯩꯕꯨ ꯀꯧꯕ ꯅꯠꯇ꯭ꯔꯥ? ꯑꯗꯨꯒ ꯀꯔꯤꯒꯤ ꯅꯪꯅ ꯑꯩꯕꯨ ꯎꯕꯗ ꯅꯪꯅ ꯑꯩꯕꯨ ꯇꯥꯊꯤ ꯇꯥꯊꯤ ꯇꯧꯔꯤꯕ? ꯑꯃꯥꯏꯕꯒ ꯑꯩꯒ ꯂꯥꯟꯊꯦꯡꯅꯅꯕ ꯅꯪꯅ ꯀꯔꯤꯒꯤ ꯁꯤꯜꯂꯤꯕ?" ꯑꯁꯨꯝꯅ ꯇꯨꯡ ꯏꯟꯅ ꯏꯟꯅ ꯁꯛꯇꯝ ꯑꯗꯨꯅ ꯋꯥ ꯍꯥꯏꯔꯛꯄꯅꯤ꯫ ꯃꯗꯨꯒꯤ ꯋꯥꯗꯨ ꯇꯥꯕꯗꯒꯤꯗꯤ ꯊꯣꯏꯕꯁꯦ ꯆꯠꯂꯝꯕꯗꯒꯤ ꯆꯞ ꯂꯦꯞꯈ꯭ꯔꯦ꯫ "ꯍꯥ? ꯀꯔꯤ ꯍꯥꯏꯕ? ꯀꯔꯤ ꯍꯥꯏꯕ?" ꯍꯥꯏꯗꯨꯅ ꯋꯥ ꯍꯥꯏꯔꯛꯑꯦ꯫ "ꯅꯪꯅ ꯑꯩꯕꯨ ꯅꯨꯃꯤꯠ 4ꯅꯤ 5ꯅꯤ ꯇꯨꯝꯗ ꯆꯥꯗ ꯃꯈꯩ ꯅꯪꯅ ꯂꯥꯏꯁꯣꯟ ꯁꯣꯟꯗꯨꯅ ꯅꯪꯅ ꯂꯥꯏꯔꯤꯛ ꯑꯗꯨꯗꯒꯤ ꯑꯩꯕꯨ ꯀꯧꯊꯣꯔꯛꯄꯅꯤ꯫ ꯍꯧꯖꯤꯛꯇꯤ ꯑꯩꯅ ꯇꯥꯏꯕꯪ ꯐꯥꯎꯗꯣꯔꯛꯇꯨꯅ ꯅꯪꯒꯤ ꯅꯥꯛꯇ ꯂꯩꯔꯕ ꯃꯇꯝꯗ ꯀꯔꯤꯒꯤ ꯅꯪꯅ ꯑꯩꯕꯨ ꯑꯃꯨꯛ ꯍꯟꯅ ꯑꯃꯥꯏꯕꯒ ꯂꯥꯟꯊꯦꯡꯅꯅꯕ ꯁꯤꯜꯂꯤꯕ? ꯑꯃꯥꯏꯕꯗꯨ ꯀꯧꯒꯅꯨ, ꯑꯃꯥꯏꯕꯗꯨ ꯅꯪꯒꯤ ꯅꯌꯨꯝꯗ ꯂꯥꯛꯍꯟꯒꯅꯨ꯫" ꯊꯣꯏꯕꯗꯨ ꯍꯧꯖꯤꯛꯇꯤ ꯋꯥ ꯂꯥꯟ ꯀꯔꯤꯃꯠꯇ ꯉꯥꯡꯕ ꯉꯝꯗ꯭ꯔꯦ꯫ ꯃꯍꯥꯛꯁꯦ ꯑꯀꯤꯕ ꯈꯔ ꯃꯈꯩꯗꯤ ꯅꯦꯝꯊꯕꯒꯨꯝ ꯇꯧꯏ꯫ ꯑꯗꯨꯝ ꯆꯠꯂꯤ꯫ ꯆꯠꯅ ꯆꯠꯅ ꯃꯆꯤꯟꯗꯒꯤ ꯁꯣꯜꯂꯔꯤ, "ꯅꯪꯅ ꯑꯩꯕꯨ ꯀꯤꯍꯟꯗꯅ, ꯅꯪꯅ ꯑꯩꯕꯨ ꯄꯥꯈꯠꯍꯟꯗꯅ ꯑꯩꯅ ꯀꯣꯏꯆꯦꯟ ꯆꯦꯟꯕꯗ ꯏꯁꯥꯁꯤ ꯂꯣꯏꯔꯦ꯫ ꯆꯥꯛ ꯂꯥꯝꯕꯅꯁꯨ ꯀꯩꯅꯣꯝꯃ ꯇꯧꯔꯦ꯫ ꯆꯥꯛ ꯂꯥꯝꯃꯦ ꯍꯥꯏꯗꯨꯅ ꯍꯦꯛ ꯍꯥꯏꯔꯛꯄꯒ ꯌꯥꯝꯅ ꯊꯨꯅ ꯀꯗꯣꯝꯗꯒꯤꯅꯣ ꯈꯪꯗꯅ ꯃꯥꯒꯤ ꯃꯈꯨꯠꯇꯒꯤ ꯑꯆꯥꯄꯣꯠ ꯑꯃꯈꯛ ꯄꯨꯊꯣꯔꯛꯇꯨꯅ ꯊꯣꯏꯕꯗ ꯄꯤꯔꯝꯃꯤ꯫ ꯃꯗꯨ ꯎꯕꯗꯗꯤ ꯊꯣꯏꯕꯅ ꯌꯥꯝꯅ ꯆꯞ ꯂꯦꯞꯇꯨꯅ ꯑꯆꯥꯄꯣꯠꯇꯨ ꯄꯥꯏꯔꯒ, "ꯑꯦ, ꯑꯁꯤꯅ ꯀꯗꯥꯏꯗꯒꯤ?" ꯑꯁꯨꯝꯅ ꯍꯥꯏꯔꯤꯉꯩ ꯃꯇꯝ ꯑꯁꯤꯗ ꯑꯁꯣꯝ ꯅꯥꯀꯟꯗ ꯂꯝꯕꯤ ꯃꯇꯥꯏꯔꯣꯝꯗ ꯂꯩꯕ ꯅꯨꯄꯤ ꯃꯆꯥ ꯑꯃ ꯍꯦꯛꯇ ꯀꯞꯈꯠꯂꯛꯏ, "ꯑꯆꯥꯄꯣꯠ ꯌꯥꯎꯔꯝꯗ꯭ꯔꯦ, ꯑꯆꯥꯄꯣꯠ ꯌꯥꯎꯔꯝꯗ꯭ꯔꯦ" ꯍꯥꯏꯗꯨꯅ ꯀꯞꯈꯠꯂꯛꯏ꯫ ꯊꯣꯏꯕꯁꯨ ꯇꯥꯟ ꯆꯥꯅ ꯑꯉꯥꯡ ꯑꯗꯨꯅ ꯑꯗꯨꯝꯅ ꯀꯞꯂꯛꯄ ꯃꯇꯧ ꯑꯗꯨ ꯎꯕꯗꯒꯤ ꯊꯣꯏꯕꯅ ꯌꯦꯡꯂꯒ, "ꯑꯦ, ꯑꯉꯥꯡꯁꯤꯒ ꯑꯆꯥꯄꯣꯠꯁꯤꯔ ꯅꯪ ꯄꯤꯔꯛꯏꯁꯦ?" ꯁꯛꯇꯝ ꯑꯗꯨꯅ ꯍꯥꯏꯔꯛꯏ, "ꯃꯥꯅꯤ꯫" ꯊꯣꯏꯕꯅ, "ꯏꯁ, ꯅꯪꯁꯨ ꯌꯥꯏꯍꯦ꯫" ꯑꯁꯨꯝꯅ ꯂꯝꯕꯤ ꯃꯇꯥꯏꯗꯨꯗꯃꯛ ꯆꯪꯈ꯭ꯔꯒ ꯑꯉꯥꯡ ꯑꯗꯨꯗ ꯑꯆꯥꯄꯣꯠꯇꯣ ꯄꯤꯒꯦ ꯍꯥꯏꯗꯨꯅ ꯍꯦꯛ ꯇꯧꯏ꯫ ꯑꯉꯥꯡꯗꯨꯗꯤ ꯌꯥꯝꯅ ꯀꯟꯅ ꯀꯟꯅ ꯀꯞꯂꯝꯕꯅꯤ꯫ ꯊꯣꯏꯕ ꯆꯪꯂꯛꯇꯨꯅ ꯑꯆꯥꯄꯣꯠꯇꯣ ꯍꯦꯛ ꯄꯤꯒꯦ ꯇꯧꯕ ꯃꯇꯝ ꯑꯁꯤꯗꯗꯤ ꯃꯃꯥꯗꯨ ꯆꯪꯂꯛꯇꯨꯅ, "ꯏꯕꯨꯡꯉꯣ, ꯅꯪꯁꯨ ꯅꯊꯤꯕꯣꯡꯗꯤ ꯈꯔ ꯂꯥꯎꯏꯅꯦ꯫ ꯑꯉꯥꯡꯗꯨꯒꯤ ꯂꯥꯛꯇ꯭ꯔꯕꯁꯨ ꯂꯩꯔꯒ ꯆꯥꯕ ꯌꯥꯕꯗꯨꯕꯨ" ꯍꯦꯛ ꯍꯥꯏꯗꯨꯅ ꯑꯆꯥꯄꯣꯠꯇꯨ ꯃꯨꯟꯈꯤꯕꯅꯤ꯫ ꯃꯇꯝ ꯑꯁꯤꯗ ꯊꯣꯏꯕꯁꯦ ꯇꯧꯐꯝ ꯂꯥꯛꯐꯝ ꯈꯪꯗꯕꯅ, "ꯀꯔꯤꯅꯣꯅꯦ? ꯀꯔꯤꯅꯣꯅꯦ ꯈꯨꯝꯗꯣꯏꯁꯤꯕꯣ?" ꯍꯥꯏꯗꯨꯅ ꯇꯞꯅ ꯊꯣꯛꯂꯛꯄꯅꯤ꯫ ꯊꯣꯏꯕ ꯌꯨꯝ ꯃꯥꯏꯀꯩ ꯇꯝꯅ ꯑꯃꯨꯛ ꯆꯠꯄ ꯍꯧꯏ꯫ ꯆꯠꯄ ꯃꯇꯝ ꯑꯁꯤꯗ ꯇꯨꯡꯗ ꯁꯛꯇꯝ ꯑꯗꯨꯅ ꯃꯇꯨꯡ ꯏꯟꯅꯔꯤ꯫ ꯆꯠꯅ ꯆꯠꯅ ꯊꯣꯏꯕꯅ ꯍꯥꯏ, "ꯑꯩ ꯅꯪꯕꯨ ꯎꯕꯁꯨ ꯉꯝꯃꯣꯏ꯫ ꯑꯩ ꯅꯪꯕꯨ ꯌꯥꯝꯅ ꯀꯤꯖꯩ꯫ ꯑꯩ ꯂꯥꯏꯔꯤꯛꯁꯨ ꯄꯥꯔꯔꯣꯏ꯫ ꯅꯍꯥꯛ ꯆꯠꯈ꯭ꯔꯣ, ꯅꯍꯥꯛ ꯂꯥꯝꯕ ꯆꯠꯈ꯭ꯔꯣ" ꯍꯥꯏꯗꯨꯅ ꯍꯥꯏ꯫ ꯁꯛꯇꯝ ꯑꯗꯨꯅ ꯍꯥꯏ, ꯄꯥꯡꯈꯩ ꯄꯥꯊꯣꯛꯂꯒ, ꯑꯩꯕꯨ ꯅꯪꯅ ꯀꯧ ꯃꯈꯩ ꯀꯧꯊꯣꯛꯂꯒ?" ꯊꯣꯏꯕꯅ ꯍꯥꯏ, "ꯑꯩ ꯅꯪꯕꯨ ꯀꯧꯔꯨꯔꯦ, ꯑꯗꯨ ꯅꯪ ꯆꯠꯈ꯭ꯔꯣꯕ꯫ ꯑꯩ ꯅꯪꯕꯨ ꯀꯤꯌꯦꯕ꯫ ꯁꯛꯅꯦꯅ ꯃꯤꯁꯨ ꯃꯥꯟꯗꯦ, ꯏꯐꯥ ꯐꯥꯏ꯫ ꯅꯪ ꯆꯠꯈ꯭ꯔꯣꯕ꯫" ꯁꯛꯇꯝ ꯑꯗꯨꯅ ꯍꯥꯏ, "ꯐꯔꯦ, ꯐꯔꯦ, ꯑꯩ ꯆꯠꯂꯒꯦ꯫ ꯑꯗꯨꯕꯨ ꯋꯥ ꯑꯃꯗꯤ ꯍꯥꯏꯒꯦ꯫ ꯂꯥꯏꯔꯤꯛ ꯑꯁꯦ ꯅꯍꯥꯛꯅ ꯃꯐꯝ ꯑꯗꯨꯗꯒꯤ ꯄꯨꯔꯒ ꯂꯥꯛꯈꯤꯕꯅꯤ꯫ ꯃꯐꯝ ꯑꯗꯨꯗ ꯂꯥꯏꯔꯤꯛ ꯑꯁꯤ ꯄꯨꯗꯨꯅ ꯅꯪꯅ ꯆꯠꯇꯨꯅ ꯑꯃꯨꯛ ꯍꯟꯅ ꯄꯤꯔꯝꯃꯨ꯫ ꯅꯪꯅ ꯂꯥꯏꯔꯤꯛ ꯑꯁꯤꯕꯨ ꯄꯨꯈꯤꯕꯒꯤ ꯃꯔꯝꯁꯨ ꯍꯥꯏꯔꯝꯃꯨ꯫ ꯑꯗꯨꯒ ꯌꯨꯝꯗꯨꯒꯤ ꯃꯤꯑꯣꯏꯁꯤꯡꯗ ꯅꯍꯥꯛꯇꯣ ꯑꯣꯖꯥ ꯅꯠꯇꯦ ꯍꯥꯏꯗꯨꯅ ꯑꯁꯦꯡꯕꯁꯨ ꯍꯥꯏꯗꯣꯛꯀꯗꯕꯅꯤ꯫ ꯅꯍꯥꯛꯅ ꯑꯣꯏꯗꯕ ꯉꯥꯡꯈꯤꯕꯁꯤꯡ ꯑꯗꯨꯁꯨ ꯌꯨꯝ ꯑꯗꯨꯗ ꯂꯣꯏꯅ ꯇꯥꯛꯊꯣꯛꯀꯗꯕꯅꯤ꯫ ꯊꯥꯁꯅꯥꯗ ꯋꯥ ꯑꯆꯨꯝꯕ ꯈꯨꯗꯤꯡꯃꯛꯁꯤꯡꯁꯨ ꯂꯣꯏꯅ ꯍꯥꯏꯒꯗꯕꯅꯤ" ꯍꯥꯏꯗꯨꯅ ꯍꯧꯖꯤꯛꯀꯤ ꯁꯛꯇꯝ ꯑꯁꯤꯅ ꯍꯥꯏꯔꯛꯄꯅꯤ꯫ ꯃꯁꯤꯗꯅꯤ ꯊꯣꯏꯕꯅ ꯍꯦꯟꯅ ꯀꯤꯔꯤꯕ, ꯍꯦꯟꯅ ꯉꯛꯂꯤꯕ꯫ ꯈꯨꯗꯤꯡꯃꯛꯁꯤꯡ ꯑꯁꯤ ꯂꯣꯏꯅ ꯈꯪꯗꯨꯅ ꯍꯥꯏꯔꯛꯄ ꯃꯇꯝ ꯑꯁꯤꯗꯗꯤ ꯊꯣꯏꯕ ꯌꯥꯝꯅ ꯄꯥꯈꯠꯈ꯭ꯔꯦ꯫ "ꯂꯥꯎ, ꯂꯥꯏꯔꯤꯛ ꯑꯗꯨꯒꯤ ꯃꯅꯨꯡꯗ ꯑꯩ ꯆꯪꯈ꯭ꯔꯒꯦ꯫ ꯅꯪꯅ ꯑꯩꯕꯨ ꯃꯐꯝ ꯑꯗꯨ ꯇꯝꯅ ꯑꯃꯨꯛ ꯍꯟꯅ ꯊꯤꯜꯂꯨ꯫ ꯑꯗꯨꯒ ꯎꯄꯨ ꯑꯗꯨꯒꯤ ꯃꯅꯨꯡꯗ ꯑꯩ ꯌꯥꯎꯔꯒ ꯂꯩꯈ꯭ꯔꯒꯦ꯫" ꯊꯣꯏꯕ ꯀꯔꯤ ꯍꯥꯏꯅ ꯈꯨꯝꯒꯅꯤ? ꯊꯥꯁꯅꯥꯕꯨ ꯃꯥꯅ ꯅꯨꯡꯁꯤꯔꯤꯕꯅꯤ, ꯉꯥꯎꯖꯔꯤꯕꯅꯤ, ꯃꯉꯣꯟꯗ ꯑꯣꯖꯥꯅꯤ ꯍꯥꯏꯗꯨꯅ ꯃꯤꯅꯝꯂꯝꯂꯤꯕꯅꯤ꯫ ꯀꯗꯥꯏꯗ ꯄꯨꯕꯅꯣ ꯍꯥꯏꯕꯁꯨ ꯅꯝꯊꯥꯛ ꯄ꯭ꯔꯥꯏꯃꯥꯔꯤ ꯁ꯭ꯀꯨꯜꯗ ꯄꯨꯏꯒ ꯍꯥꯏꯗꯨꯅ ꯇꯥꯠ ꯇꯧꯔꯝꯂꯤꯕꯅꯤ꯫ ꯊꯣꯏꯕ ꯈꯨꯝꯐꯝ ꯂꯥꯛꯐꯝ ꯀꯔꯤꯃꯠꯇ ꯈꯪꯗꯦ꯫ ꯑꯗꯨꯕꯨ ꯇꯥꯏꯕꯪ ꯃꯤ ꯑꯇꯩꯅꯗꯤ ꯎꯗꯕ, ꯃꯥꯇꯅ ꯎꯕ ꯑꯀꯤꯕ ꯐꯪꯂꯕ ꯁꯛꯇꯝ ꯑꯁꯦ ꯃꯥꯅ ꯀꯨꯏꯅ ꯎꯕ ꯀꯤꯕꯗꯒꯤ ꯃꯍꯥꯛꯁꯦ ꯊꯣꯛꯅꯤꯡꯕ ꯊꯣꯛꯂꯁꯅꯨ, ꯑꯩ ꯐꯅ ꯅꯨꯡꯁꯤꯗꯕꯁꯨ ꯑꯁꯦꯡꯕꯗ ꯍꯥꯏꯗꯣꯛꯂꯨꯔꯒꯦ ꯍꯥꯏꯕꯒꯤ ꯋꯥꯈꯜ ꯑꯃ ꯃꯥꯅ ꯈꯜꯂ ꯈꯜꯂꯒ ꯑꯁꯨꯝ ꯂꯥꯛꯄꯅꯤ꯫ ꯑꯁꯨꯝꯅ ꯂꯥꯛꯄ ꯃꯇꯝꯗꯗꯤ ꯌꯥꯝꯅ ꯉꯛꯂꯕ ꯊꯧꯗꯣꯛ ꯑꯃꯈꯛ ꯃꯈꯣꯏꯒꯤ ꯌꯨꯝꯒꯤ ꯁꯨꯃꯥꯡꯗ ꯊꯣꯛꯂꯝꯃꯤ꯫ ꯃꯄꯥꯕꯨꯡ ꯑꯗꯣ ꯁꯤꯡ ꯈꯔ ꯆꯜꯂꯨꯕꯅꯤ꯫ ꯑꯗꯨꯕꯨ ꯁꯥꯏꯀꯜ ꯊꯧꯔꯒ ꯂꯥꯛꯄꯗ ꯁꯨꯃꯥꯡ ꯑꯗꯨ ꯍꯦꯛ ꯌꯧꯕꯗ ꯁꯥꯏꯀꯜ ꯑꯗꯨꯒ ꯁꯤꯡ ꯑꯗꯨꯒꯁꯨ ꯅꯥꯀꯜ ꯑꯃꯗ ꯇꯥꯈ꯭ꯔꯦ꯫ ꯑꯗꯨꯒ ꯁꯨꯃꯥꯡ ꯑꯁꯤꯗ ꯃꯥꯁꯦ ꯊꯔꯣ ꯊꯔꯣ ꯑꯣꯜꯂꯗꯨꯅ "ꯄꯨꯛ ꯆꯥꯛꯏ, ꯄꯨꯛ ꯆꯥꯛꯏ" ꯍꯥꯏꯗꯨꯅ ꯇꯧꯔꯛ ꯂꯩꯔꯝꯕꯅꯤ꯫ ꯃꯃꯥ ꯆꯦꯟꯊꯣꯔꯛꯇꯨꯅ "ꯅꯪꯕꯨ ꯀꯩꯗꯧꯔꯒꯦ, ꯅꯪꯕꯨ ꯀꯩꯗꯧꯔꯒꯦ?" ꯍꯥꯏꯗꯨꯅ ꯂꯥꯏꯀꯟꯅꯔꯤ꯫ ꯃꯁꯤꯒꯤ ꯃꯇꯝ ꯑꯁꯤꯗ ꯊꯣꯏꯕꯁꯨ ꯍꯦꯛ ꯆꯪꯂꯛꯄꯗ ꯃꯄꯥꯕꯨꯡ ꯑꯗꯨꯒꯤ ꯃꯇꯧ ꯑꯗꯨꯕꯨ ꯎꯕꯗ ꯊꯣꯏꯕꯅꯁꯨ "ꯄꯥꯕꯨꯡ ꯅꯪ ꯀꯩꯗꯧꯔꯦ? ꯄꯥꯕꯨꯡ ꯅꯪ ꯀꯩꯗꯧꯔꯦ?" ꯍꯥꯏꯗꯨꯅ ꯂꯥꯏꯀꯟꯅꯅꯕ ꯍꯣꯠꯅꯔꯤ꯫ ꯑꯁꯨꯝꯅ ꯇꯧꯔꯤꯉꯩ ꯃꯇꯝ ꯑꯁꯤꯗ ꯁꯨꯃꯥꯡ ꯑꯁꯤꯒꯤ ꯍꯦꯛ ꯅꯥꯀꯜ ꯑꯃꯗꯅꯤ ꯉꯁꯥꯏꯒꯤ ꯊꯣꯏꯕꯅ ꯄꯪꯀꯤꯗ ꯀꯤꯔꯤꯕ ꯃꯁꯝ ꯏꯁꯣꯡ ꯁꯣꯡꯕ ꯋꯥꯆꯦꯠ ꯃꯥꯟꯕ ꯁꯛꯇꯝ ꯑꯁꯦ꯫ ꯃꯁꯤꯅ ꯃꯍꯥꯛ ꯃꯇꯣꯝꯇ ꯄꯪꯍꯥꯏꯗ ꯍꯥꯏꯗꯨꯅ ꯄꯪꯆꯣꯡꯗ ꯆꯣꯡꯗꯨꯅ ꯂꯩꯔꯤꯕ ꯃꯇꯧ ꯑꯁꯦ ꯊꯣꯏꯕꯅ ꯎꯕꯅꯤ꯫ ꯁꯥꯔꯣꯏꯗꯨꯅ ꯂꯥꯟꯊꯦꯡꯅꯔꯤꯕ ꯑꯇꯣꯞꯄ ꯁꯥꯔꯣꯏꯁꯦ ꯊꯣꯏꯕꯅ ꯎꯕ ꯉꯝꯗꯦ꯫ ꯃꯥꯅ ꯎꯔꯤꯕꯗꯤ ꯃꯥꯒꯤ ꯂꯥꯏꯔꯤꯛꯇꯒꯤ ꯊꯣꯔꯛꯈꯤꯕ ꯁꯛꯇꯝ ꯑꯗꯨ ꯈꯛꯇꯅꯤ꯫ ꯑꯁꯨꯝꯅ ꯃꯤꯅꯠ 2-3 ꯑꯁꯦ ꯐꯖꯅ ꯍꯥꯏꯗꯠꯅꯔꯒ ꯐꯖꯅ ꯅꯝꯅꯔꯕ ꯃꯇꯝꯗꯗꯤ ꯉꯁꯥꯏꯒꯤ ꯁꯥꯔꯣꯏ ꯑꯗꯣ ꯃꯐꯝ ꯑꯁꯤꯗꯒꯤ ꯂꯥꯞꯅ ꯃꯥꯡꯈꯤꯕꯅꯤ, ꯄꯥꯏꯈꯤꯕꯅꯤ꯫ ꯑꯁꯤꯒꯤ ꯃꯇꯝ ꯑꯁꯤ ꯈꯛꯇꯗꯅꯤ ꯁꯛꯇꯝ ꯑꯗꯨꯅ ꯇꯞꯅ ꯆꯪꯂꯛꯇꯨꯅ ꯃꯄꯥ ꯑꯁꯤꯒꯤ ꯃꯁꯥꯗ ꯇꯞꯅ ꯇꯞꯅ ꯅꯥꯟꯊꯕꯤꯕꯁꯦ ꯊꯣꯏꯕꯅ ꯎꯔꯔꯤ꯫ ꯃꯃꯥꯍꯣꯏꯗꯤ ꯈꯪꯗꯦ꯫ ꯃꯄꯥꯁꯦ ꯇꯞꯅ ꯋꯥꯈꯜ ꯇꯥꯔꯛꯄꯅꯤ꯫ ꯑꯁꯨꯝꯅ ꯋꯥꯈꯜ ꯇꯥꯔꯛꯇꯨꯅ ꯃꯄꯥꯕꯨ ꯉꯁꯤꯕꯨ ꯀꯟꯕꯤꯕꯒꯤ ꯃꯇꯧ ꯑꯁꯤ ꯎꯕꯗꯗꯤ ꯊꯣꯏꯕꯁꯦ ꯐꯅ ꯀꯤꯔꯝꯕ ꯇꯥꯔꯕꯁꯨ ꯁꯛꯇꯝ ꯑꯁꯤꯒꯤ ꯑꯐꯕ ꯀꯌꯥ ꯑꯁꯤꯗ ꯃꯥꯁꯦ ꯈꯪꯅꯨꯡ ꯅꯨꯡꯁꯤꯈꯤꯕ ꯑꯃꯗꯤ ꯐꯥꯎꯔꯝꯃꯤ꯫ ꯃꯁꯝ ꯁꯣꯡꯕ ꯁꯛꯇꯝ ꯑꯁꯤꯗ ꯊꯣꯏꯕꯅ ꯃꯨꯟꯅ ꯌꯦꯡꯉꯤ꯫ ꯃꯇꯝ ꯑꯁꯤꯗ ꯃꯁꯝ ꯁꯣꯡꯕ ꯁꯛꯇꯝ ꯑꯁꯤꯅ ꯀꯔꯤꯝꯇ ꯋꯥꯒꯅꯨ ꯍꯥꯏꯗꯨꯅ ꯃꯥꯅ ꯏꯪꯒꯤꯠ ꯇꯧꯔꯛꯏ꯫ ꯊꯣꯏꯕ ꯃꯃꯤꯠꯇ ꯃꯄꯤ ꯇꯥꯔꯔꯤ꯫ ꯃꯄꯥꯁꯦ ꯃꯥꯡꯒꯣꯜꯂꯣꯝꯗ ꯄꯨꯈꯠꯂꯤ꯫ ꯃꯥꯒꯤ ꯅꯨꯄꯤꯅꯗꯤ ꯍꯥꯏꯔꯔꯤ, "ꯅꯪꯕꯨ ꯅꯁꯥꯗꯣ ꯐꯒꯠꯂꯛꯄꯁꯨ ꯀꯨꯏꯗ꯭ꯔꯤ꯫ ꯅꯪꯕꯨ ꯆꯤꯡ ꯃꯥꯟ ꯆꯠꯄꯗꯣ ꯈꯔ ꯂꯦꯞꯄꯨ ꯍꯥꯏꯕꯅꯤꯅꯦ" ꯍꯥꯏꯗꯨꯅ ꯃꯥꯒꯤ ꯅꯨꯄꯥꯗ ꯋꯥ ꯀꯌꯥ ꯑꯃ ꯐꯣꯡꯗꯣꯛꯅꯔꯤ꯫ ꯃꯃꯥꯅ ꯃꯈꯥ ꯇꯥꯔꯗꯨꯅ ꯊꯣꯏꯕꯗ ꯍꯥꯏ, "ꯏꯕꯨꯡꯉꯣ, ꯅꯪ ꯃꯥꯃ ꯀꯧꯕ ꯆꯠꯂꯨꯕꯗꯣ ꯃꯥꯃꯗꯨ ꯀꯔꯤ ꯍꯥꯏꯔꯛꯑꯒꯦ?" ꯊꯣꯏꯕ ꯄꯥꯎꯈꯨꯝ ꯄꯤꯅꯤꯡꯗꯦ꯫ ꯄꯥꯎꯈꯨꯝ ꯄꯤꯒꯦ ꯇꯧꯕ ꯃꯇꯝ ꯑꯁꯤꯗ ꯉꯁꯥꯏꯒꯤ ꯃꯁꯝ ꯁꯣꯡꯕ ꯁꯛꯇꯝ ꯑꯁꯤꯗ ꯃꯥꯅ ꯌꯦꯡꯉꯤ꯫ ꯃꯁꯝ ꯁꯣꯡꯕ ꯁꯛꯇꯝ ꯑꯁꯦ ꯃꯍꯥꯛꯁꯨ ꯅꯥꯀꯜ ꯑꯃꯗ ꯇꯨꯃꯤꯟꯅ ꯂꯩꯔꯔꯤ꯫ ꯊꯣꯏꯕꯅ, "ꯅꯨꯡꯊꯤꯜ ꯂꯥꯛꯀꯦ ꯍꯥꯏꯕꯅꯦ꯫" ꯃꯃꯥꯅ ꯑꯃꯨꯛ ꯍꯥꯏꯔꯔꯤ, "ꯅꯪꯁꯨꯅꯦ꯫ ꯌꯦꯡꯉꯨ, ꯅꯄꯥꯕꯨ ꯉꯁꯤ ꯑꯃꯨꯛꯀꯁꯨ ꯍꯧꯔꯛꯏꯁꯤꯅꯦ꯫ ꯅꯪꯁꯨ ꯈꯔ ꯆꯦꯛꯁꯤꯜꯂꯨ꯫ ꯑꯩꯈꯣꯏꯒꯤ ꯏꯪꯈꯣꯜ ꯑꯀꯣꯏꯕꯁꯦ ꯀꯩꯅꯣꯝꯃ ꯇꯧꯔꯕꯅꯤꯀꯣ, ꯈꯔ ꯆꯦꯛꯁꯤꯜꯂꯨꯀꯣ" ꯍꯥꯏꯗꯨꯅ ꯍꯥꯏ꯫ ꯊꯣꯏꯕ ꯈꯨꯝꯐꯝ ꯈꯪꯗꯦ꯫ ꯍꯧꯖꯤꯛꯀꯤ ꯁꯛꯇꯝ ꯑꯁꯤꯅ ꯃꯇꯦꯡ ꯄꯥꯡꯕꯤꯔꯤꯕ ꯀꯌꯥ ꯑꯁꯤꯗ ꯃꯍꯥꯛꯁꯦ ꯃꯥꯃꯗꯨ ꯂꯥꯛꯄ ꯇꯥꯔꯕꯗꯤ ꯀꯔꯤ ꯇꯧꯒꯗꯒꯦ ꯈꯟꯕꯗ ꯊꯣꯏꯕꯁꯦ ꯃꯊꯥ ꯁꯥꯔꯝꯃꯤ꯫ ꯑꯁꯨꯝꯅ ꯅꯨꯡꯊꯤꯜꯒꯤ ꯃꯇꯝ ꯑꯁꯤ ꯑꯣꯏꯔꯛꯂꯦ꯫ ꯊꯣꯏꯕ ꯂꯩꯇꯥꯐꯝ ꯈꯪꯗꯕꯅ ꯃꯈꯣꯏꯒꯤ ꯊꯣꯡꯒꯥꯜ ꯃꯆꯤꯜ ꯑꯁꯤꯗ ꯃꯥꯃꯗꯨ ꯂꯥꯛꯄ ꯉꯥꯏꯔꯝꯃꯤ꯫ ꯑꯁꯨꯝꯅ ꯃꯥꯃꯗꯨ ꯂꯥꯛꯄ ꯃꯇꯝꯗ ꯉꯁꯥꯏꯒꯤ ꯁꯛꯇꯝ ꯑꯁꯤ ꯃꯥꯅ ꯅꯨꯡꯁꯤꯔꯛꯄꯗꯒꯤ ꯃꯥꯃꯗꯨꯅ ꯈꯪꯈꯤꯅꯤ ꯍꯥꯏꯗꯨꯅ ꯄꯥꯈꯠꯄ ꯀꯌꯥ ꯑꯗꯨꯗꯒꯤ ꯃꯥꯅ, "ꯃꯥꯃ, ꯃꯥꯃ ꯂꯥꯛꯄ ꯇꯥꯟ ꯆꯞ ꯆꯥꯔꯦ꯫ ꯑꯩꯗꯣ ꯀꯩꯁꯨꯝ ꯇꯧꯗ꯭ꯔꯦ꯫ ꯑꯩꯗꯣ ꯉꯁꯥꯏꯒꯤ ꯑꯌꯨꯛꯇ ꯌꯥꯍꯧꯁꯨ ꯈꯔ ꯊꯦꯡꯈꯤꯕ, ꯃꯪ ꯍꯥꯁꯨ ꯈꯔ ꯅꯨꯡꯉꯥꯏꯇꯕ, ꯀꯣꯛ ꯉꯥꯎꯕ ꯀꯔꯤꯒ, ꯀꯔꯤ ꯀꯔꯤꯅꯣ ꯄꯪꯎꯗ ꯎꯕ ꯑꯣꯏꯔ ꯃꯥꯜꯂꯦ꯫ ꯃꯥꯃ, ꯑꯩ ꯀꯩꯁꯨꯝ ꯇꯧꯗ꯭ꯔꯦ꯫" ꯃꯥꯃꯗꯨ ꯊꯣꯏꯕꯒꯤ ꯋꯥꯗꯨ ꯇꯥꯕꯗ, "ꯀꯔꯤꯅꯣꯅꯦ ꯊꯣꯏꯕ ꯅꯪꯅ ꯍꯥꯏꯔꯤꯗꯨꯕꯣ? ꯅꯠꯇꯦ, ꯅꯪꯕꯨ ꯉꯁꯥꯏꯗꯗꯤ ꯀꯤ ꯀꯤ ꯍꯥꯏꯗꯨꯅ ꯌꯥꯝꯅ ꯀꯞꯂꯝꯂꯒ, ꯀꯩꯅꯣ ꯅꯪꯅ ꯍꯥꯏꯔꯤꯗꯨꯕꯣ?" "ꯃꯥꯃ, ꯑꯩ ꯀꯩꯁꯨꯝ ꯇꯧꯗ꯭ꯔꯦꯕ, ꯑꯩ ꯐꯔꯦꯕ꯫ ꯃꯥꯃꯗꯣ ꯑꯇꯣꯞꯄ ꯌꯦꯡꯒꯗꯕ ꯑꯣꯏꯅ ꯆꯠꯄꯤꯔꯣꯕ, ꯑꯩ ꯀꯩꯁꯨꯝ ꯇꯧꯗ꯭ꯔꯦ" ꯍꯥꯏꯗꯨꯅ ꯃꯥꯃꯁꯨ ꯇꯥꯟꯅꯕ ꯍꯣꯠꯅꯩ꯫ "ꯑꯩ, ꯑꯩ, ꯌꯦꯡꯉꯨꯅꯦ, ꯀꯔꯤ ꯑꯉꯥꯡꯅꯣ ꯁꯤꯕꯣ?" "ꯃꯥꯃ, ꯉꯥꯏꯈꯣꯅꯦ, ꯋꯥꯔꯤ ꯑꯃ ꯁꯥꯒꯦꯅꯦ꯫ ꯑꯁꯨꯝꯅ ꯉꯁꯥꯏꯒꯤ ꯋꯥꯔꯤ ꯑꯁꯤ ꯊꯩꯗꯣꯛꯅꯕ, ꯅꯥꯀꯜ ꯑꯃꯗ ꯋꯥꯔꯤ ꯑꯁꯤ ꯄꯨꯅꯕ ꯃꯈꯣꯏ ꯑꯅꯤꯁꯦ ꯍꯟꯗꯨꯅ ꯁꯣꯔꯣꯛ ꯑꯃ ꯊꯣꯔꯛꯏ꯫ "ꯃꯃꯥ, ꯃꯃꯥꯡꯒꯤ ꯃꯥꯃꯅ ꯌꯦꯡꯕ ꯆꯠꯂꯨꯕ, ꯂꯥꯏ ꯈꯨꯔꯨꯝꯕ ꯆꯠꯂꯨꯕꯗꯣ, ꯑꯗꯨꯒꯤ ꯃꯅꯥꯛꯇ ꯆꯠꯂꯔꯣꯏꯗ꯭ꯔꯕ?" "ꯑꯁ, ꯑꯩꯗꯤ ꯃꯐꯝꯗꯨꯗ ꯆꯠꯂꯨꯕ ꯅꯨꯃꯤꯠ ꯈꯔꯅꯤ ꯂꯩꯕꯗꯣ ꯑꯩ ꯀꯥꯎ ꯁꯨꯡ ꯉꯝꯗꯦ꯫ ꯃꯥꯃꯅ ꯃꯊꯪ ꯆꯠꯂꯕꯗꯤ ꯑꯩꯁꯨ ꯌꯥꯎꯒꯦ, ꯑꯃꯨꯛ ꯆꯠꯂꯨꯁꯦꯕ꯫" ꯃꯥꯃꯗꯨꯅ ꯍꯥꯏ, "ꯅꯪꯁꯨ ꯌꯨꯝꯒꯤ ꯃꯤꯁꯤꯡꯗ ꯃꯁꯛ ꯈꯪꯅꯔꯤꯕꯅꯤ꯫ ꯂꯥꯏ ꯈꯨꯔꯨꯝꯕ ꯅꯠꯇ꯭ꯔꯕꯗꯤ ꯀꯔꯝꯕ ꯆꯠꯂꯨꯅꯤ? ꯅꯪꯁꯨ ꯅꯣꯡ ꯐꯥꯗꯣꯛ ꯍꯦꯛ ꯆꯠꯂꯨꯗꯅ꯫ ꯅꯨꯄꯤ ꯃꯆꯥꯗꯨꯁꯨ ꯃꯁꯛ ꯐꯖꯩ, ꯋꯥꯔꯤꯒ ꯉꯥꯏꯍꯥꯛ ꯁꯥꯟꯅꯔꯛꯑꯣ, ꯌꯨꯝꯗꯁꯨ ꯆꯥꯛ ꯈꯔ ꯆꯥꯔꯛꯎꯗꯅ꯫" ꯊꯣꯏꯕꯅ ꯍꯥꯏ, "ꯃꯥꯃ, ꯑꯗꯨꯕꯨ ꯌꯥꯔꯛꯀꯗ꯭ꯔꯕ? ꯑꯁ, ꯑꯩꯗꯤ ꯑꯣꯖꯥꯁꯨ ꯅꯠꯇꯅ ꯑꯣꯖꯥꯅꯤꯁꯨ ꯍꯥꯏꯖꯤꯜꯂꯨꯔꯦ꯫ ꯑꯁ, ꯈꯪꯗꯦꯅꯦ꯫" ꯃꯥꯃꯗꯨꯅ ꯋꯥꯗꯨ ꯇꯥꯕ ꯅꯣꯛꯂꯛꯏ꯫ "ꯍꯣꯏꯅꯦ, ꯅꯪꯁꯨ ꯀꯩꯁꯨꯝ ꯅꯠꯇꯕꯗ ꯑꯣꯖꯥꯅꯤ ꯍꯦꯛꯇ ꯍꯥꯏꯖꯤꯜꯂꯤ꯫ ꯏꯆꯝ ꯆꯝꯕ ꯃꯤ ꯑꯃꯅꯤ ꯍꯥꯏꯔꯁꯨ ꯌꯥꯔꯤꯗꯨꯕꯨ꯫ ꯏꯁ, ꯀꯗꯥꯏꯗ ꯄꯨꯕꯅꯣ ꯍꯥꯏꯕꯗꯨꯕꯨ ꯅꯝꯊꯥꯛ ꯄ꯭ꯔꯥꯏꯃꯥꯔꯤ ꯁ꯭ꯀꯨꯜ ꯍꯥꯏꯅꯤ꯫ ꯑꯣꯟꯊꯣꯛꯄ ꯁ꯭ꯀꯨꯜꯅꯤꯅꯦ꯫ ꯅꯪꯅ ꯅꯝꯊꯥꯛ ꯍꯩꯕ ꯑꯣꯏꯗꯕ ꯉꯥꯡꯕꯁꯦ ꯍꯩꯗꯀꯣ꯫ ꯐꯔꯦ, ꯐꯔꯦ, ꯑꯩꯁꯨ ꯌꯧꯔꯒꯦ꯫ ꯅꯁꯥꯗꯨ ꯀꯩꯁꯨꯝ ꯇꯧꯗ꯭ꯔꯦ ꯍꯥꯏꯔꯕꯅꯤꯅ ꯑꯩꯁꯨ ꯆꯪꯂꯔꯣꯏꯒꯦ, ꯆꯠꯂꯒꯦꯀꯣ꯫ ꯑꯗꯨ ꯅꯪꯅ ꯌꯧꯅꯤꯡꯂꯕꯗꯤ ꯍꯦꯛ ꯌꯧꯔꯨ꯫ ꯑꯗꯨꯒ ꯅꯪꯅ ꯆꯠꯂꯨꯕꯒꯤ ꯋꯥꯔꯤꯗꯣ ꯃꯥꯃꯗ ꯈꯔ ꯇꯝꯃꯣ꯫" ꯑꯁꯨꯝꯅ ꯃꯥꯃꯗꯣ ꯅꯣꯛꯐꯦꯠ ꯅꯣꯛꯐꯦꯠ ꯇꯧꯅ ꯆꯠꯈꯤꯔꯝꯃꯤ꯫ ꯃꯥꯃꯗꯣ ꯆꯠꯈꯤꯕ ꯃꯇꯨꯡꯗ ꯉꯁꯥꯏꯒꯤ ꯁꯛꯇꯝ ꯑꯁꯦ ꯇꯞꯅ ꯊꯣꯔꯛꯏ꯫ ꯑꯗꯨꯒ ꯊꯣꯏꯕꯗ ꯃꯍꯥꯛꯅ ꯃꯃꯤꯠ ꯀꯨꯞꯇ ꯃꯈꯩ ꯌꯦꯡꯉꯤ꯫ ꯊꯣꯏꯕꯅꯁꯨ ꯁꯛꯇꯝ ꯑꯁꯤꯗ ꯃꯨꯟꯅ ꯌꯦꯡꯉꯤ꯫ ꯊꯣꯏꯕꯅ ꯍꯥꯏ, "ꯅꯪꯅ ꯑꯩꯒꯤ ꯄꯥꯕꯨꯡꯕꯨ ꯀꯟꯕꯤꯔꯦ꯫ ꯑꯗꯨꯒ ꯏꯄꯪ ꯄꯪꯕ ꯀꯩꯁꯨꯝ ꯈꯪꯗꯕ ꯑꯩꯅ ꯂꯥꯏꯔꯤꯛꯇꯨꯕꯨ ꯄꯥꯔꯨꯕꯗꯒꯤ ꯅꯪꯅ ꯁꯨꯝꯅ ꯊꯣꯔꯛꯄꯗꯨꯅ ꯑꯩꯒꯤ ꯃꯇꯦꯡ ꯄꯥꯡꯕꯤꯕ꯫ ꯅꯍꯥꯛ ꯑꯩꯒꯤ ꯑꯆꯦꯠꯄ ꯃꯔꯨꯞ ꯑꯃ ꯑꯣꯏꯔꯕꯅꯤ꯫ ꯑꯩꯒꯤ ꯊꯕꯛ ꯈꯨꯗꯤꯡꯃꯛꯇ ꯅꯪꯅ ꯂꯝꯖꯤꯡꯕꯤꯌꯨ, ꯅꯪꯅ ꯃꯇꯦꯡ ꯄꯥꯡꯕꯤꯌꯨ" ꯍꯥꯏꯗꯨꯅ ꯊꯣꯏꯕꯅ ꯁꯛꯇꯝ ꯑꯗꯨꯕꯨ ꯀꯣꯟꯅꯕ ꯍꯣꯠꯅꯩ꯫ ꯁꯛꯇꯝ ꯑꯗꯨꯅ ꯍꯥꯏ, "ꯍꯦ, ꯀꯣꯜꯂꯛꯀꯅꯨ꯫ ꯅꯪ ꯈꯛꯇꯅ ꯑꯩꯕꯨ ꯎꯕꯅꯤ꯫ ꯑꯇꯣꯞꯄ ꯇꯥꯏꯕꯪ ꯃꯤꯅꯗꯤ ꯎꯕ ꯅꯠꯇꯦ꯫ ꯅꯪꯕꯨ ꯑꯉꯥꯎꯕ ꯃꯥꯟꯈꯤꯅꯤ꯫ ꯑꯉꯥꯎꯕ ꯃꯥꯟꯈꯤꯅꯤ, ꯀꯣꯜꯂꯛꯀꯅꯨ" ꯍꯥꯏꯗꯨꯅ ꯍꯥꯏꯔꯝꯃꯤ꯫ ꯑꯁꯨꯝꯅ ꯅꯨꯃꯤꯠꯁꯤꯗꯒꯤ ꯅꯣꯡ ꯅꯤꯅꯤ ꯑꯁꯦ ꯊꯣꯏꯕ ꯑꯃꯗꯤ ꯁꯛꯇꯝ ꯑꯁꯦ ꯃꯈꯣꯏ ꯑꯅꯤ ꯃꯔꯨꯞ ꯑꯣꯏꯈꯤꯔꯝꯃꯤ꯫ ꯁꯛꯇꯝ ꯑꯁꯤꯒ ꯊꯣꯏꯕꯒ ꯄꯨꯜꯂꯒ ꯃꯇꯝ ꯑꯌꯥꯝꯕꯗ ꯅꯣꯛꯈꯤꯗꯨꯅ ꯋꯥꯔꯤ ꯁꯥꯟꯅꯕ꯫ ꯃꯍꯥꯛꯅ ꯅꯨꯃꯤꯗꯥꯡꯒꯤ ꯃꯇꯝꯗ ꯃꯇꯣꯝ ꯃꯇꯣꯝꯗ ꯅꯣꯛꯄꯁꯦ ꯃꯃꯥ ꯑꯃꯗꯤ ꯃꯄꯥꯁꯦ ꯌꯥꯝꯅ ꯉꯛꯑꯝꯃꯤ꯫ "ꯏꯆꯥ ꯊꯣꯏꯕꯁꯤꯕꯨ ꯀꯩꯗꯧꯔꯕꯅꯣꯅꯦ? ꯊꯣꯏꯕꯁꯤꯕꯨ ꯀꯩꯗꯧꯔꯕꯅꯣꯅꯦ?" ꯍꯥꯏꯗꯨꯅ ꯋꯥꯈꯜ ꯑꯁꯤ ꯌꯥꯝꯅ ꯈꯟꯅꯈꯤ꯫ ꯊꯣꯏꯕꯅ ꯀꯩꯁꯨꯝ ꯇꯧꯗꯦ ꯍꯥꯏ꯫ ꯃꯥꯃ ꯀꯧꯒꯦ ꯍꯥꯏꯕ ꯃꯇꯝꯗꯁꯨ "ꯀꯧꯕꯤꯅꯨ, ꯑꯩ ꯀꯩꯁꯨꯝ ꯇꯧꯗꯦ" ꯍꯥꯏꯗꯨꯅ ꯀꯧꯍꯜꯂꯝꯗꯦ꯫ ꯃꯁꯤꯗꯁꯨ ꯅꯠꯇꯦ, ꯊꯣꯏꯕꯅ ꯁꯛꯇꯝ ꯑꯁꯤ ꯃꯥꯒꯤ ꯃꯅꯥꯛꯇ ꯂꯩꯕꯗ ꯃꯈꯣꯏꯒꯤ ꯈꯨꯟꯒꯤ, ꯃꯈꯣꯏꯒꯤ ꯂꯩꯀꯥꯏꯒꯤꯗꯃꯛꯇ ꯑꯐꯕ ꯂꯝꯕꯤꯁꯤꯡꯗ ꯃꯇꯦꯡ ꯌꯥꯝꯅ ꯁꯛꯇꯝ ꯑꯁꯤꯒ ꯃꯥꯒꯅ ꯃꯇꯦꯡ ꯄꯥꯡꯏ꯫ ꯃꯍꯥꯛꯅ ꯃꯍꯩꯒꯤ ꯃꯇꯦꯡ ꯂꯣꯏꯅꯅ ꯃꯍꯥꯛꯅ ꯀꯥꯟꯅꯒꯗꯕ ꯂꯝꯕꯤꯁꯤꯡꯗ ꯂꯩꯀꯥꯏ ꯈꯨꯟꯒꯤ ꯃꯤꯑꯣꯏꯁꯤꯡ ꯃꯇꯦꯡ ꯄꯥꯡꯏ꯫ ꯍꯟꯗꯛꯀꯤ ꯅꯣꯡꯃꯥꯏꯖꯤꯡ ꯅꯨꯃꯤꯠꯀꯤ ꯅꯨꯃꯤꯗꯥꯡꯗꯁꯨ ꯃꯍꯥꯛꯅ ꯔꯦꯗꯤꯑꯣꯗ ꯊꯥꯁꯅꯥꯒꯤ ꯏꯁꯩ ꯇꯥꯈꯤꯔꯝꯃꯤ꯫ ꯏꯁꯩꯗꯨ ꯇꯥꯕꯅ ꯃꯊꯪꯒꯤ ꯅꯨꯃꯤꯠ ꯑꯃꯗꯗꯤ ꯊꯥꯁꯅꯥꯕꯨ ꯎꯅꯕ ꯆꯠꯀꯦ ꯍꯥꯏꯗꯨꯅ ꯊꯣꯏꯕ ꯎꯅꯕ ꯆꯠꯂꯝꯃꯤ꯫ ꯎꯅꯕ ꯆꯠꯄ ꯃꯇꯝꯗ ꯁꯛꯇꯝ ꯑꯁꯤ ꯃꯥꯒꯤ ꯃꯇꯨꯡ ꯏꯜꯂꯒ ꯂꯥꯛꯈꯤ꯫ ꯊꯥꯁꯅꯥꯒꯤ ꯌꯨꯝ ꯌꯧꯔꯦ꯫ ꯃꯈꯣꯏꯒꯤ ꯌꯨꯝꯒꯤ ꯃꯤꯑꯣꯏꯁꯤꯡ ꯂꯣꯏꯅ ꯋꯥꯔꯤ ꯁꯥꯟꯅꯩ, ꯄꯨꯜꯂꯤ, ꯆꯥꯛ ꯐꯥꯎꯕ ꯆꯥꯔꯛꯈꯤ꯫ ꯊꯥꯁꯅꯥꯒ ꯃꯈꯣꯏ ꯑꯅꯤ ꯑꯁ꯭ꯋꯥꯏ ꯐꯥꯎꯕꯗꯪ ꯊꯣꯛꯎꯁꯤ ꯍꯥꯏꯗꯨꯅ ꯊꯣꯛꯃꯤꯟꯅꯔꯛꯄꯅꯤ꯫ ꯊꯥꯁꯅꯥꯅ ꯋꯥꯔꯤ ꯁꯥꯕ ꯃꯇꯝꯗ ꯃꯈꯣꯏꯒꯤ ꯌꯨꯝꯒꯤ ꯂꯩꯔꯤꯕ ꯃꯑꯣꯡ ꯃꯇꯧ, ꯄꯨꯟꯁꯤ ꯃꯍꯤꯡ, ꯑꯗꯨꯒ ꯂꯩꯔꯤꯕ ꯂꯟ-ꯊꯨꯝ, ꯁꯝꯄꯇꯤ, ꯏꯪꯈꯣꯜ, ꯃꯁꯤꯒꯤ ꯃꯔꯝꯗ ꯊꯣꯏꯕꯗ ꯋꯥꯔꯤ ꯀꯌꯥ ꯑꯃ ꯁꯥꯕ ꯍꯧꯔꯛꯏ꯫ ꯊꯣꯏꯕꯅ ꯋꯥꯔꯤꯁꯤꯡ ꯑꯗꯨ ꯇꯥꯕ ꯃꯇꯝꯗ, "ꯑꯁ, ꯊꯥꯁꯅꯥ, ꯑꯗꯨꯒꯨꯝꯕ ꯋꯥꯔꯤꯗꯨ ꯅꯠꯇꯕ ꯑꯇꯣꯞꯄ ꯁꯥꯁꯤꯕ?" ꯊꯥꯁꯅꯥꯅ ꯍꯥꯏ, "ꯈꯪꯗꯦ, ꯍꯌꯦꯡ ꯑꯩꯒꯤꯗꯃꯛꯇ ꯇꯝꯒꯗꯕ ꯅꯨꯄꯥꯗꯣ, ꯃꯥꯗꯤ ꯃꯔꯥꯏꯕꯛ ꯌꯥꯝ ꯐꯔꯅꯤ꯫ ꯑꯩꯗꯤ ꯏꯇꯣꯝꯇꯁꯨ ꯑꯣꯏꯔꯦ, ꯑꯗꯨꯒ ꯑꯩꯒꯤ ꯄꯥꯕꯨꯡ ꯑꯅꯤꯅ ꯌꯥꯝꯅ ꯆꯦꯛꯁꯤꯟꯁꯨ ꯁꯦꯟꯅꯕꯤ꯫ ꯂꯩꯔꯤꯕ ꯂꯟ-ꯊꯨꯝ, ꯏꯪꯈꯣꯜ, ꯈꯪꯗꯦ, ꯀꯅꯥ ꯅꯨꯄꯥꯕꯨ ꯇꯥꯒꯗꯕꯅꯣ?" ꯑꯁꯨꯝꯅ ꯀꯦꯛ ꯀꯦꯛ ꯍꯧꯕꯒꯤ ꯃꯑꯣꯡꯗ, ꯀꯔꯤꯒꯨꯝꯕ ꯈꯔꯒꯤ ꯃꯑꯣꯡꯗ ꯊꯥꯁꯅꯥꯅ ꯋꯥ ꯍꯥꯏꯔꯝꯃꯤ꯫ ꯊꯣꯏꯕꯅ ꯃꯗꯨꯒꯨꯝꯕ ꯋꯥꯗꯣ ꯃꯥꯅ ꯇꯥꯕꯗꯤ ꯀꯌꯥ ꯀꯟꯅ ꯄꯥꯝꯗꯦ꯫ ꯊꯣꯏꯕꯅ ꯄꯥꯝꯕꯗꯤ ꯊꯥꯁꯅꯥ ꯉꯥꯏꯍꯥꯛꯇꯪ ꯐꯝꯃꯤꯟꯅꯕ, ꯋꯥꯔꯤ ꯁꯥꯟꯅꯕ, ꯃꯥꯒꯤ ꯅꯨꯡꯁꯤꯕ ꯁꯛꯇꯝ ꯑꯗꯨꯕꯨ ꯎꯔꯒ ꯃꯥꯅ ꯋꯥꯈꯜ ꯅꯨꯡꯉꯥꯏꯖꯕꯁꯤꯅꯤ ꯊꯣꯏꯕꯅ ꯄꯥꯝꯂꯤꯕ꯫ ꯑꯗꯨꯕꯨ ꯊꯣꯏꯕꯁꯨ ꯃꯉꯣꯟꯗ ꯃꯤꯅꯝꯂꯤ꯫ ꯊꯥꯁꯅꯥꯅ ꯃꯉꯣꯟꯗ ꯑꯣꯖꯥ ꯀꯧꯔꯛꯄꯁꯦ ꯃꯤꯀꯨꯞꯁꯤꯗ ꯃꯥꯁꯦ ꯁ꯭ꯋꯥꯏ ꯁ꯭ꯋꯥꯏ ꯂꯥꯎꯏ꯫ ꯊꯣꯏꯕꯅꯗꯤ ꯍꯥꯏ, "ꯊꯥꯁꯅꯥ, ꯑꯩꯗꯣ ꯅꯉꯣꯟꯗ ꯀꯔꯤꯒꯨꯝꯕ ꯑꯃꯗꯤ ꯁꯦꯡꯗꯣꯛꯀꯗꯕ ꯂꯩꯕꯅꯤ, ꯑꯗꯨꯕꯨ ꯃꯇꯥꯡ ꯆꯥꯗ꯭ꯔꯦ꯫ ꯅꯣꯡꯃꯗꯤ ꯅꯉꯣꯟꯗ ꯋꯥ ꯑꯃ ꯁꯦꯡꯗꯣꯛꯀꯗꯧꯔꯤꯕꯅꯤ" ꯍꯥꯏꯗꯨꯅ ꯍꯥꯏ꯫ ꯊꯥꯁꯅꯥꯅꯁꯨ, "ꯀꯔꯤ ꯋꯥꯅꯣ, ꯁꯦꯡꯗꯣꯛꯎ, ꯁꯦꯡꯗꯣꯛꯎ" ꯍꯥꯏꯗꯨꯅ ꯍꯥꯏ꯫ ꯑꯗꯨꯕꯨ ꯊꯣꯏꯕꯅ ꯃꯤꯀꯨꯞꯁꯤꯗꯗꯤ ꯃꯥꯅ ꯁꯦꯡꯗꯣꯛꯄ ꯉꯝꯗꯕꯅꯤꯅ, "ꯑꯩ ꯀꯣꯟꯅ ꯁꯦꯡꯗꯣꯛꯀꯦ, ꯀꯣꯟꯅ ꯁꯦꯡꯗꯣꯛꯀꯦ" ꯍꯥꯏꯗꯨꯅꯗꯤ ꯍꯥꯏ꯫ ꯍꯧꯖꯤꯛꯇꯤ ꯃꯉꯣꯟꯗ ꯃꯍꯩꯗꯨ ꯈꯔ ꯈꯔ ꯍꯩꯔꯕꯅꯤꯅ, "ꯅꯈꯣꯏꯒꯤ ꯌꯨꯝꯗ ꯍꯧꯖꯤꯛꯁꯦ ꯀꯔꯤ ꯀꯔꯤ ꯇꯝꯅ ꯈꯣꯠꯅꯕ ꯑꯇꯩ ꯑꯇꯩꯗꯤ ꯏꯊꯣꯛ ꯊꯣꯛꯇ꯭ꯔꯕ꯭ꯔꯥ?" ꯊꯥꯁꯅꯥꯅ, "ꯀꯩꯒꯤꯅꯣ?" "ꯆꯍꯤ ꯑꯃꯒꯤ ꯑꯃꯨꯛꯇꯪ ꯂꯥꯏꯒꯤ ꯊꯧꯔꯝ ꯇꯧꯕ, ꯑꯗꯨ ꯅꯠꯇꯅ ꯑꯇꯩ ꯐꯔꯛꯇꯗꯤ ꯀꯌꯥ ꯀꯟꯅ ꯊꯣꯛꯇꯦꯗ꯫" ꯊꯣꯏꯕꯅ ꯍꯥꯏ, "ꯍꯧꯖꯤꯛꯇꯤ ꯊꯣꯛꯂꯛꯄ ꯇꯥꯔꯁꯨ ꯑꯩꯉꯣꯟꯗꯁꯨ ꯈꯔ ꯈꯔ ꯄꯥꯎ ꯍꯥꯏꯔꯛꯎ, ꯑꯩꯁꯨ ꯂꯥꯛꯀꯦꯕ꯫" ꯃꯥꯒꯤ ꯋꯥꯗꯨ ꯇꯥꯕꯗ ꯊꯥꯁꯅꯥꯅ, "ꯑꯦ, ꯅꯪꯕꯨ ꯍꯩꯕ꯭ꯔꯥꯅꯦ?" ꯊꯣꯏꯕꯅ ꯃꯁꯥꯗ ꯈꯤꯇꯪ ꯅꯥꯄꯜ ꯀꯥꯖꯕꯒꯤ ꯃꯑꯣꯡꯗ, "ꯀꯔꯤꯒꯤ ꯍꯩꯗꯅꯤ? ꯑꯩꯁꯦ ꯍꯟꯗꯛꯇꯤ ꯅꯈꯣꯏꯒꯤ ꯈꯨꯗꯣꯡꯊꯤꯕ ꯇꯥꯔꯛꯄꯗ ꯑꯩꯉꯣꯟꯗ ꯍꯥꯏꯔꯛꯑꯣ, ꯑꯩꯅ ꯃꯇꯦꯡ ꯄꯥꯡꯒꯗꯧꯔꯤꯕꯅꯤ꯫" ꯑꯁꯨꯝꯅꯁꯨ ꯑꯃꯨꯛ ꯋꯥ ꯍꯥꯏꯔꯝꯃꯤ꯫ ꯊꯥꯁꯅꯥꯅ ꯋꯥꯗꯨ ꯇꯥꯕꯗ, "ꯑꯩꯈꯣꯏꯒꯤꯗꯤ ꯑꯣꯖꯥ ꯂꯩꯔꯗꯤ ꯌꯥꯔꯦꯗ꯫ ꯑꯣꯖꯥ ꯍꯥꯏꯕ ꯋꯥꯁꯤꯗꯅꯤ ꯃꯥꯅ ꯇꯨ ꯆꯨꯡꯂꯤꯕꯁꯦ꯫" ꯃꯇꯝ ꯈꯔ ꯑꯁꯤ ꯊꯣꯏꯕ ꯑꯃꯗꯤ ꯊꯥꯁꯅꯥ ꯐꯖꯅ ꯄꯨꯟꯈꯤ, ꯋꯥꯔꯤ ꯁꯥꯟꯅꯈꯤ꯫ ꯊꯃꯣꯏ ꯊꯃꯣꯏꯗ ꯅꯨꯡꯁꯤꯕꯒꯤ ꯏꯍꯨꯜ ꯐꯥꯎꯅꯔꯛꯇꯨꯅ ꯃꯈꯣꯏ ꯑꯅꯤ ꯉꯁꯤꯗꯤ ꯅꯨꯡꯁꯤ ꯆꯥꯟꯅꯕ ꯈꯪꯅꯕ ꯍꯥꯏꯕꯗꯣ ꯑꯣꯏꯔꯛꯈꯤ꯫ ꯊꯣꯏꯕꯁꯨ ꯌꯥꯝꯅ ꯍꯔꯥꯎꯈꯤ, ꯑꯗꯨꯒ ꯊꯥꯁꯅꯥꯁꯨ ꯌꯥꯝꯅ ꯍꯔꯥꯎꯈꯤ꯫ ꯊꯣꯏꯕꯅ ꯃꯥꯒ ꯉꯁꯥꯏꯒꯤ ꯁꯛꯇꯝ ꯑꯁꯤꯒ ꯄꯨꯜꯂꯤꯉꯩ ꯃꯇꯝꯗ ꯃꯤꯒꯤ ꯃꯇꯦꯡ ꯀꯌꯥ ꯑꯃ ꯄꯥꯡꯈꯤ, ꯆꯥꯎꯈꯠꯄ ꯌꯥꯕ ꯊꯕꯛ ꯀꯌꯥꯗ ꯃꯥꯅ ꯃꯇꯦꯡ ꯄꯥꯡꯈꯤ꯫ ꯑꯋꯥ ꯑꯅꯥ ꯇꯥꯔꯕꯁꯤꯡ ꯃꯥꯒꯤ ꯃꯍꯩꯒꯤ ꯃꯇꯦꯡꯅ ꯃꯇꯦꯡ ꯌꯥꯝꯅ ꯄꯥꯡꯈꯤ꯫ ꯑꯁꯨꯝꯅ ꯃꯥꯅ ꯑꯁꯤꯒꯨꯝꯕ ꯑꯐꯕ ꯀꯌꯥ ꯑꯃ ꯇꯧꯔꯕꯁꯨ ꯊꯥꯁꯅꯥꯗ ꯃꯥꯅ ꯉꯁꯤ ꯐꯥꯎꯕ ꯑꯣꯖꯥꯅꯤ ꯍꯥꯏꯗꯨꯅ ꯋꯥ ꯂꯣꯠꯂꯔꯤ꯫ ꯃꯇꯝ ꯀꯨꯏꯁꯤꯜꯂꯛꯄ ꯇꯥꯔꯕꯗꯤ ꯅꯣꯡꯃꯗꯤ ꯑꯁꯦꯡꯕ ꯁꯛꯇꯝ ꯑꯗꯨ ꯈꯪꯂꯛꯄꯗ ꯊꯥꯁꯅꯥꯅ ꯃꯥꯕꯨ ꯋꯥꯔꯧꯈꯤꯅꯤ ꯍꯥꯏꯕꯁꯦ ꯊꯣꯏꯕ ꯃꯁꯥ ꯃꯇꯣꯝꯇ ꯃꯤꯄꯥꯏꯖꯔꯛꯏ꯫ ꯁꯛꯇꯝ ꯑꯗꯨꯒ ꯃꯥꯒ ꯅꯨꯃꯤꯗꯥꯡ ꯑꯊꯦꯡꯕ ꯃꯇꯝꯗ ꯐꯝꯃꯤꯟꯅꯕꯗ ꯁꯛꯇꯝ ꯑꯗꯨꯗ ꯊꯥꯁꯅꯥꯗ ꯃꯥꯒꯤ ꯑꯁꯦꯡꯕ ꯋꯥꯔꯤꯁꯤꯡ ꯑꯁꯦ ꯍꯥꯏꯗꯣꯛꯂꯒꯦ ꯍꯥꯏꯗꯨꯅ ꯈꯜꯂꯤ ꯍꯥꯏꯗꯨꯅ ꯁꯛꯇꯝ ꯑꯁꯤꯗ ꯍꯥꯏ꯫ ꯃꯇꯝ ꯑꯁꯤꯗ ꯁꯛꯇꯝ ꯑꯁꯤꯅ ꯍꯥꯏ, "ꯅꯪꯒꯤ ꯑꯁꯦꯡꯕ ꯁꯛꯇꯝꯗꯣ ꯀꯔꯤꯒꯨꯝꯕ ꯃꯥꯅ ꯈꯪꯂꯛꯄ ꯇꯥꯔꯕꯗꯤ ꯅꯪꯒꯤ ꯅꯐꯝꯗꯒꯤ ꯃꯍꯥꯛꯇꯣ ꯂꯥꯞꯅ ꯆꯠꯈ꯭ꯔꯒꯗꯤ ꯀꯝꯗꯧꯕ?" ꯊꯣꯏꯕꯅ ꯍꯥꯏ, "ꯑꯁꯦꯡꯕ ꯊꯃꯣꯏꯒꯤ ꯅꯨꯡꯁꯤꯕ ꯄꯥꯝꯃꯤ꯫ ꯑꯩꯅ ꯃꯤꯅꯝꯗꯨꯅ ꯑꯣꯏꯗꯕ ꯇꯧꯗꯨꯅ ꯃꯥꯒꯤ ꯅꯨꯡꯁꯤꯕꯕꯨ ꯑꯩꯅ ꯂꯧꯕꯗꯨ ꯄꯥꯝꯗꯦ꯫ ꯑꯩ ꯑꯆꯨꯝꯕ ꯑꯁꯦꯡꯕꯗꯣ ꯄꯥꯝꯃꯤ꯫ ꯃꯥꯒꯤ ꯑꯁꯦꯡꯕ ꯊꯃꯣꯏꯗꯨꯅꯤ ꯑꯩꯅ ꯈꯪꯅꯤꯡꯂꯤꯕ" ꯍꯥꯏꯗꯨꯅ ꯊꯣꯏꯕꯅ ꯁꯛꯇꯝ ꯑꯁꯤꯗ ꯋꯥꯔꯤ ꯀꯌꯥ ꯑꯃ ꯁꯥꯏ꯫ ꯁꯛꯇꯝ ꯑꯁꯤꯅꯁꯨ ꯍꯥꯏꯗꯣꯛꯀꯅꯨ ꯍꯥꯏꯗꯨꯅ ꯐꯅ ꯀꯟꯅ ꯍꯥꯏ, ꯍꯥꯏꯗꯣꯛꯂꯨꯕ ꯇꯥꯔꯕꯗꯤ ꯅꯐꯝꯗꯒꯤ ꯂꯥꯞꯈꯤꯅꯤꯁꯨ ꯃꯥꯅ ꯍꯥꯏ꯫ ꯑꯗꯨꯕꯨ ꯊꯣꯏꯕꯅ ꯁꯨꯡꯌꯥ ꯌꯥꯈꯤꯗꯦ꯫ "ꯑꯩ ꯍꯥꯏꯗꯣꯛꯂꯒꯦ ꯈꯜꯂꯤ꯫ ꯑꯩꯅ ꯍꯥꯏꯗꯣꯛꯄ ꯃꯇꯝꯗ ꯃꯥꯅ ꯅꯨꯡꯁꯤꯕꯤꯔꯕ ꯃꯥꯒꯤ ꯑꯁꯦꯡꯕ ꯊꯃꯣꯏꯗꯣ ꯑꯩꯅ ꯈꯪꯒꯅꯤ꯫ ꯅꯨꯡꯁꯤꯕꯤꯗ꯭ꯔꯕꯁꯨ ꯑꯩ ꯀꯩꯁꯨꯝ ꯀꯥꯏꯗꯦ" ꯍꯥꯏꯗꯨꯅ ꯊꯣꯏꯕꯅ ꯍꯥꯏꯗꯣꯛꯂꯒꯦ ꯍꯥꯏꯗꯨꯅ ꯆꯞ ꯌꯨꯡꯅ ꯂꯦꯞꯈꯤꯔꯝꯃꯤ꯫ ꯃꯊꯪꯒꯤ ꯑꯌꯨꯛꯀꯤ ꯃꯇꯝꯅꯤ꯫ ꯑꯌꯨꯛꯀꯤ ꯃꯇꯝ ꯑꯁꯤꯗꯗꯤ ꯉꯁꯥꯏꯒꯤ ꯃꯁꯝ ꯁꯥꯡꯕ ꯋꯥꯆꯦꯠ ꯃꯥꯟꯕ ꯁꯛꯇꯝ ꯑꯁꯦ ꯊꯣꯏꯕꯅ ꯀꯧꯕ ꯃꯇꯝꯗ ꯊꯣꯛꯂꯛꯈꯤꯗ꯭ꯔꯦ꯫ ꯑꯗꯨꯒ ꯂꯥꯏꯔꯤꯛ ꯑꯗꯨꯁꯨ ꯃꯥꯒꯤ ꯀꯥꯁꯤꯗ ꯂꯩꯔꯝꯗꯕꯅꯤ꯫ ꯊꯣꯏꯕ ꯃꯊꯥ ꯌꯥꯝꯅ ꯁꯥꯈꯤꯔꯝꯃꯤ꯫ "ꯑꯦ, ꯀꯔꯤꯅꯣ? ꯀꯩꯅꯣ ꯇꯧꯔꯤꯁꯤꯗꯤ? ꯂꯣꯏꯅ ꯃꯥꯡꯈ꯭ꯔꯦꯗꯅ꯫ ꯂꯣꯏꯅ ꯃꯥꯡꯈ꯭ꯔꯦꯗꯅ ꯍꯥꯏꯗꯨꯅ ꯊꯣꯏꯕꯁꯦ ꯊꯋꯥꯏ ꯌꯥꯝꯅ ꯋꯥꯔꯝꯃꯤ꯫ ꯇꯧꯐꯝ ꯈꯪꯗ꯭ꯔꯦ꯫ ꯁꯛꯇꯝ ꯑꯁꯤꯒ ꯄꯨꯜꯂꯤꯉꯩ, ꯂꯥꯏꯔꯤꯛ ꯑꯗꯨ ꯂꯩꯔꯤꯉꯩ ꯍꯟꯗꯛ ꯃꯇꯝ ꯈꯔ ꯑꯁꯤ ꯌꯥꯝꯅ ꯅꯨꯡꯉꯥꯏꯔꯝꯕꯅꯤ꯫ ꯑꯗꯨꯕꯨ ꯉꯁꯤ ꯃꯐꯝ ꯃꯔꯥꯡ ꯈꯪꯗꯅ ꯃꯥꯡꯈꯤꯕ ꯁꯛꯇꯝ ꯑꯁꯤꯁꯨ ꯂꯩꯔꯝꯗꯕ ꯃꯇꯝ ꯑꯁꯤꯗ ꯊꯣꯏꯕꯁꯤ ꯀꯗꯥꯏꯗꯕꯨ ꯊꯤꯔꯨꯅꯤ ꯍꯥꯏꯗꯨꯅ ꯌꯦꯅꯈꯥ ꯂꯨꯈꯥ ꯃꯅꯤꯡ ꯃꯌꯥ ꯆꯠꯇꯨꯅ ꯀꯣꯏꯀꯧ ꯀꯧꯈꯤ, ꯀꯣꯏꯊꯤ ꯊꯤꯈꯤ꯫ ꯑꯗꯨꯕꯨ ꯁꯛꯇꯝ ꯑꯁꯤꯗꯤ ꯂꯥꯛꯈꯤꯗ꯭ꯔꯦ꯫ ꯃꯥꯅ ꯐꯅ ꯀꯧꯔꯕꯁꯨ ꯇꯥꯈꯤꯗ꯭ꯔꯦ꯫ ꯊꯣꯏꯕ ꯃꯊꯥ ꯁꯥꯈ꯭ꯔꯦ꯫ "ꯀꯩꯅꯣ? ꯀꯩꯅꯣ ꯇꯧꯗꯣꯏꯁꯤꯕꯣ? ꯀꯩꯅꯣ ꯇꯧꯗꯣꯏꯁꯤꯕꯣ?" ꯍꯥꯏꯗꯨꯅ ꯊꯣꯏꯕꯁꯦ ꯋꯥꯈꯜ ꯑꯁꯤ ꯌꯥꯝꯅ ꯈꯟꯈꯤ꯫ ꯉꯁꯤꯒꯤ ꯅꯨꯡꯊꯤꯜꯒꯤ ꯅꯨꯃꯤꯠ ꯑꯁꯤꯗꯗꯤ ꯃꯍꯥꯛꯁꯦ ꯊꯥꯁꯅꯥꯒ ꯎꯅꯕ ꯆꯠꯀꯗꯧꯔꯤꯕꯅꯤ꯫ ꯃꯥꯒꯤ ꯑꯁꯦꯡꯕ ꯈꯨꯗꯤꯡꯃꯛꯁꯤꯡ ꯑꯗꯨꯁꯨ ꯍꯥꯏꯒꯗꯧꯔꯤꯕꯅꯤ꯫ ꯇꯧꯐꯝ ꯈꯪꯗ꯭ꯔꯦ꯫ ꯑꯌꯨꯛꯁꯤꯗ ꯊꯣꯏꯕ ꯌꯥꯝꯅ ꯀꯞꯈꯤ꯫ ꯆꯥꯛ ꯆꯥꯕ ꯐꯥꯎꯕ ꯌꯥꯗꯕꯅꯤ꯫ ꯅꯨꯡꯊꯤꯜꯒꯤ ꯃꯇꯝ ꯑꯁꯤ ꯑꯣꯏꯔꯛꯂꯦ꯫ ꯍꯟꯖꯤꯟ ꯍꯟꯖꯤꯟ ꯃꯥꯒꯤ ꯁꯛꯇꯝ ꯑꯁꯤꯕꯨ ꯀꯧꯖꯔꯝꯃꯤ, ꯑꯗꯨꯕꯨ ꯊꯣꯛꯂꯛꯈꯤꯗ꯭ꯔꯦ꯫ ꯑꯁꯨꯝꯅ ꯊꯥꯁꯅꯥꯈꯣꯏ ꯈꯨꯜ ꯑꯁꯤꯗ ꯃꯍꯥꯛꯁꯦ ꯔꯤꯛꯁꯣ ꯑꯃ ꯇꯣꯡꯗꯨꯅ ꯂꯥꯛꯈꯤꯔꯝꯃꯤ꯫ ꯔꯤꯛꯁꯣ ꯇꯣꯡꯕ ꯃꯇꯝꯗꯁꯨ ꯋꯥꯈꯜ ꯑꯁꯤ ꯌꯥꯝꯅ ꯈꯜꯂꯤ꯫ ꯁꯛꯇꯝ ꯑꯗꯨꯅꯁꯨ ꯑꯩꯕꯨ ꯃꯤꯔꯥꯏꯕꯤꯈ꯭ꯔꯦ, ꯂꯥꯞꯊꯣꯛꯈ꯭ꯔꯦ꯫ ꯃꯥꯅꯗꯤ ꯍꯥꯏꯗꯣꯛꯀꯅꯨ ꯍꯥꯏꯔꯝꯕꯅꯤ꯫ ꯑꯣ, ꯃꯥꯁꯨ ꯏꯐꯝꯗꯒꯤ ꯂꯥꯞꯅ ꯆꯠꯈ꯭ꯔꯦ꯫ ꯑꯩꯅ ꯊꯥꯁꯅꯥꯗ ꯋꯥꯁꯦ ꯍꯥꯏꯕ ꯃꯇꯝꯗꯁꯨ ꯊꯥꯁꯅꯥꯅ ꯏꯐꯝꯗꯒꯤ ꯑꯃꯨꯛ ꯂꯥꯞꯈꯤꯕ꯫ ꯍꯣꯏꯗ, ꯂꯥꯞꯈ꯭ꯔꯁꯅꯨ, ꯃꯈꯣꯏ ꯄꯨꯟꯅ ꯆꯠꯈ꯭ꯔꯁꯅꯨ꯫ ꯑꯗꯨꯕꯨ ꯑꯆꯨꯝꯕ ꯑꯁꯦꯡꯕ ꯑꯩꯒꯤ ꯊꯃꯣꯏꯁꯤꯗꯤ ꯍꯥꯏꯔꯝꯒꯦ ꯍꯥꯏꯕꯒꯤ ꯋꯥꯈꯜꯗ ꯊꯣꯏꯕ ꯑꯗꯨꯝ ꯌꯧꯔꯛꯄꯅꯤ꯫ ꯊꯥꯁꯅꯥꯈꯣꯏꯒꯤ ꯈꯨꯜ ꯑꯁꯤ ꯌꯧꯔꯛꯂꯦ꯫ ꯃꯈꯣꯏ ꯑꯅꯤ ꯊꯦꯡꯅꯁꯤ ꯍꯥꯏꯅꯈꯤꯕ ꯃꯐꯝ ꯑꯁꯤꯗ ꯊꯥꯁꯅꯥꯅ ꯃꯥꯕꯨ ꯉꯥꯏꯔꯒ ꯂꯩꯔꯝꯃꯤ꯫ ꯈꯣꯡꯅꯥꯡꯈꯣꯡ ꯑꯃꯒꯤ ꯃꯈꯣꯡꯗꯅꯤ꯫ ꯈꯣꯡꯅꯥꯡꯈꯣꯡ ꯑꯗꯨꯒꯤ ꯃꯌꯥ ꯇꯝꯅ ꯊꯣꯏꯕ ꯇꯞꯅ ꯇꯞꯅ ꯆꯠꯂꯛꯏ꯫ ꯉꯁꯤꯗꯤ ꯃꯥꯒꯤ ꯃꯥꯏꯊꯣꯡꯁꯤ ꯏꯃꯛ ꯃꯛꯁꯤꯜꯂꯤ, ꯍꯩꯅꯤꯡꯗꯕꯒꯨꯝ ꯀꯩꯅꯣꯝꯃ ꯇꯧꯔꯝꯃꯤ꯫ ꯃꯥ ꯆꯪꯂꯛꯄꯗꯨ ꯎꯕꯗ ꯊꯥꯁꯅꯥꯅ ꯅꯣꯛꯃꯤ ꯅꯣꯛꯃꯤ ꯇꯧꯗꯨꯅ ꯃꯥꯕꯨ ꯍꯔꯥꯎꯅ ꯉꯥꯏꯔꯝꯃꯤ꯫ ꯊꯣꯏꯕꯒꯤ ꯅꯨꯡꯉꯥꯏꯇꯕ ꯃꯇꯧ ꯑꯗꯨ ꯎꯕꯗ ꯊꯥꯁꯅꯥꯅ "ꯀꯩꯗꯧꯔꯦ?" ꯍꯥꯏꯗꯨꯅ ꯍꯪꯉꯤ꯫ ꯊꯣꯏꯕꯅ ꯌꯥꯝꯅ ꯅꯨꯡꯉꯥꯏꯇꯅ ꯈꯨꯝꯃꯤ, "ꯀꯩꯁꯨꯝ ꯇꯧꯗꯦꯗ, ꯑꯩꯗꯣ ꯏꯁꯥ ꯈꯔ ꯅꯨꯡꯉꯥꯏꯇꯕ꯫" ꯊꯥꯁꯅꯥꯅ, "ꯃꯥꯟꯗꯦ, ꯅꯪꯗꯣ ꯀꯩꯅꯣꯝꯃ ꯃꯥꯜꯂꯤ꯫" ꯊꯣꯏꯕ ꯃꯁꯤꯗꯐꯥꯎ ꯄꯥꯎꯈꯨꯝ ꯄꯤꯕ ꯉꯝꯗꯦ꯫ ꯊꯥꯁꯅꯥꯅ ꯍꯥꯏ, "ꯅꯪꯗꯣ ꯑꯣꯖꯥ ꯅꯠꯇꯦ, ꯅꯪ ꯅꯁꯥꯅ ꯌꯥꯅꯤꯡꯕ꯭ꯔꯥ?" ꯑꯗꯨꯝꯅ ꯋꯥꯗꯣ ꯍꯥꯏꯔꯛꯄ ꯃꯇꯝꯗꯗꯤ ꯊꯣꯏꯕꯁꯦ ꯇꯧꯐꯝ ꯈꯪꯈꯤꯗ꯭ꯔꯦ꯫ ꯃꯥꯅꯗꯤ ꯁꯦꯡꯗꯣꯛꯆꯒꯦ ꯈꯟꯅ ꯂꯥꯛꯄꯅꯤ, ꯑꯗꯨꯕꯨ ꯊꯥꯁꯅꯥꯅ ꯍꯥꯟꯅ ꯋꯥꯁꯦ ꯍꯥꯏꯔꯛꯄꯅꯤ꯫ ꯊꯣꯏꯕꯁꯦ ꯃꯃꯥꯏꯗꯨ ꯉꯥꯡꯁꯤꯟ ꯉꯥꯡꯁꯤꯟꯈ꯭ꯔꯦ꯫ ꯑꯗꯨꯒ ꯊꯥꯁꯅꯥꯗꯨ ꯃꯨꯟꯅ ꯌꯦꯡꯉꯤ꯫ "ꯅꯪꯅ ꯑꯩꯉꯣꯟꯗ ꯃꯇꯝ ꯑꯁꯨꯛ ꯀꯨꯏꯕꯁꯦ ꯀꯔꯤꯒꯤ ꯑꯣꯏꯗꯕ ꯉꯥꯡꯉꯤꯅꯣ? ꯑꯣꯖꯥꯁꯨ ꯅꯠꯇꯕ ꯅꯪꯅ ꯀꯔꯤꯒꯤ ꯑꯣꯖꯥ ꯁꯥꯔꯤꯕꯅꯣ?" ꯊꯣꯏꯕ ꯂꯠ ꯂꯠ ꯇꯧꯗꯨꯅ ꯈꯨꯝꯐꯝ ꯈꯪꯈꯤꯗ꯭ꯔꯦ꯫ ꯊꯥꯁꯅꯥꯅ ꯍꯥꯏ, "ꯅꯪꯅ ꯑꯩꯉꯣꯟꯗ ꯑꯣꯏꯗꯕ ꯐꯅ ꯇꯧꯔꯕꯁꯨ ꯅꯪꯅ ꯇꯧꯕ ꯊꯕꯛ ꯈꯨꯗꯤꯡꯃꯛꯇꯤ ꯑꯩꯅ ꯂꯣꯏꯅ ꯈꯪꯏ꯫ ꯅꯍꯥꯛꯅ ꯆꯠꯂꯤꯕ ꯊꯥꯡꯂꯤꯕ ꯈꯣꯡꯊꯥꯡ ꯈꯨꯗꯤꯡꯃꯛ ꯑꯩꯅ ꯂꯣꯏꯅ ꯎꯕ ꯉꯝꯃꯤ꯫" ꯊꯣꯏꯕ ꯃꯁꯤ ꯐꯥꯎꯕꯗ ꯃꯪꯒ ꯆꯞ ꯃꯥꯟꯅꯩ, ꯌꯥꯝꯅ ꯉꯛꯏ꯫ "ꯅꯪꯉꯣꯟꯗ ꯁꯦꯜꯅ ꯂꯩꯕ ꯐꯪꯉꯣꯏꯗꯕ ꯄꯨꯛꯆꯦꯜ ꯊꯃꯣꯏ ꯑꯃꯈꯛꯇꯤ ꯌꯥꯎꯔꯤ꯫ ꯃꯗꯨꯇꯅꯤ ꯑꯩꯅ ꯀꯜꯂꯛꯄ꯫ ꯅꯍꯥꯛ ꯑꯣꯖꯥ ꯅꯠꯇꯦ, ꯅꯍꯥꯛ ꯀꯔꯤꯃꯠꯇ ꯑꯣꯏꯗꯦ, ꯏꯆꯝ ꯆꯝꯕ ꯃꯤ ꯑꯃꯅꯤ ꯍꯥꯏꯕꯁꯦ ꯑꯩꯅ ꯈꯪꯉꯤ꯫" ꯊꯣꯏꯕ ꯄꯥꯎꯈꯨꯝ ꯀꯔꯤꯃꯠꯇ ꯄꯤꯗꯦ꯫ ꯍꯧꯖꯤꯛ ꯐꯥꯎꯕ ꯋꯥꯈꯜ ꯑꯁꯦ ꯆꯃꯝꯅꯕꯒꯤ ꯃꯇꯧ ꯑꯃꯗ ꯂꯩꯔꯔꯤ꯫ ꯑꯁꯨꯝꯕ ꯂꯩꯔꯤꯉꯩ ꯃꯇꯝ ꯑꯁꯤꯗ ꯊꯥꯁꯅꯥꯅ "ꯁꯝꯁꯣꯡꯕꯤ, ꯁꯝꯁꯣꯡꯕꯤ" ꯍꯥꯏꯗꯨꯅ ꯑꯅꯤꯔꯛ ꯀꯧꯔꯛꯏ꯫ ꯑꯅꯤꯔꯛ ꯀꯧꯔꯛꯄ ꯃꯇꯝꯗꯗꯤ ꯊꯣꯔꯛꯂꯦ ꯁꯛꯇꯝꯕꯗꯣ꯫ ꯊꯣꯏꯕꯒꯤ ꯅꯥꯛꯇ ꯂꯩꯔꯝꯕ ꯁꯛꯇꯝꯕꯗꯨꯅꯤ ꯊꯣꯔꯛꯂꯤꯕꯁꯦ꯫ ꯈꯣꯡꯅꯥꯡ ꯃꯔꯨꯝ ꯑꯗꯨꯗꯒꯤ ꯊꯣꯛꯂꯛꯄꯅꯤ꯫ ꯁꯛꯇꯝꯕꯗꯨ ꯎꯕꯗꯗꯤ ꯊꯣꯏꯕꯁꯦ ꯇꯁꯦꯡꯅ ꯉꯛꯈ꯭ꯔꯦ꯫ ꯑꯗꯨꯒ ꯊꯥꯁꯅꯥꯁꯤ ꯀꯅꯥꯅꯣ? ꯃꯥꯅ ꯇꯧꯔꯤꯕ ꯊꯕꯛꯁꯤꯅ ꯀꯔꯤꯅꯣ ꯍꯥꯏꯕꯁꯤ ꯊꯣꯏꯕꯗ ꯐꯥꯎꯔꯛꯈꯤ꯫ ꯊꯥꯁꯅꯥꯅ ꯍꯥꯏ, "ꯑꯩꯅ ꯃꯤꯑꯣꯏ ꯀꯌꯥ ꯀꯌꯥꯗ ꯆꯥꯡ ꯌꯦꯡꯈ꯭ꯔꯦ꯫ ꯑꯩꯒꯤ ꯑꯁꯦꯡꯕ ꯅꯨꯄꯥ ꯑꯃ ꯈꯟꯅꯅꯕ ꯑꯩꯅ ꯃꯤꯑꯣꯏ ꯀꯌꯥ ꯀꯌꯥꯗ ꯆꯥꯡ ꯌꯦꯡꯉꯤ꯫ ꯑꯗꯨꯕꯨ ꯆꯥꯡꯌꯦꯡ ꯑꯁꯤꯗ ꯃꯥꯏ ꯄꯥꯛꯈꯤꯕꯗꯤ ꯅꯪ ꯈꯛꯇꯅꯤ꯫ ꯃꯃꯥꯡꯗ ꯃꯤꯑꯣꯏ ꯀꯌꯥ ꯀꯌꯥꯗ ꯆꯥꯡꯌꯦꯡ ꯑꯁꯤ ꯇꯧꯗꯨꯅ ꯑꯩꯒꯤ ꯁꯝꯁꯣꯡꯕꯤ ꯑꯁꯦ ꯂꯥꯏꯔꯤꯛ ꯑꯁꯤ ꯃꯈꯣꯏ ꯃꯈꯣꯏꯗ ꯄꯤꯗꯨꯅ ꯃꯈꯣꯏ ꯃꯈꯣꯏꯒꯤ ꯄꯨꯛꯆꯦꯜ ꯈꯪꯗꯣꯛꯅꯕ ꯑꯩꯅ ꯍꯣꯠꯅꯈꯤ꯫ ꯑꯗꯨꯕꯨ ꯁꯝꯁꯣꯡꯕꯤꯁꯤꯅ ꯃꯈꯣꯏꯒꯤ ꯃꯅꯥꯛꯇ ꯂꯩꯕꯗ ꯃꯈꯣꯏ ꯃꯈꯣꯏꯒꯤ ꯀꯥꯟꯅꯅꯕ, ꯃꯈꯣꯏ ꯃꯈꯣꯏꯒꯤ ꯍꯦꯟꯅ ꯆꯥꯎꯈꯠꯅꯕ ꯑꯔꯥꯟꯕ ꯂꯝꯕꯤ ꯀꯌꯥ ꯑꯃꯗ ꯈꯣꯡ ꯊꯥꯡꯉꯤ꯫ ꯑꯗꯨꯕꯨ ꯑꯩꯒꯤ ꯁꯝꯁꯣꯡꯕꯤꯁꯤꯅ ꯅꯪꯒꯤ ꯅꯥꯛꯇ ꯂꯩꯕ ꯃꯇꯝꯗ ꯅꯍꯥꯛꯅ ꯅꯁꯥꯒꯤ ꯑꯣꯏꯖꯕ ꯀꯔꯤꯃꯠꯇ ꯈꯟꯗꯅ ꯅꯪꯒꯤ ꯂꯩꯀꯥꯏꯒꯤ, ꯅꯪꯒꯤ ꯈꯨꯜꯒꯤ ꯆꯥꯎꯈꯠꯅꯕ ꯅꯪꯅ ꯍꯣꯠꯅꯕ ꯀꯌꯥꯗꯣ ꯑꯩꯅ ꯌꯥꯝꯅ ꯀꯜꯂꯛꯆꯈꯤ꯫ ꯂꯥꯏꯔꯤꯛ ꯑꯗꯨꯁꯨ ꯅꯪꯅ ꯀꯥ ꯑꯗꯨꯒꯤ ꯃꯅꯨꯡꯗ ꯆꯪꯂꯝꯕꯗ ꯑꯩꯅ ꯈꯥꯎꯗꯨꯒꯤ ꯃꯅꯨꯡꯗ ꯂꯣꯟꯅ ꯍꯥꯞꯈꯤꯕꯅꯤ꯫ ꯅꯍꯥꯛꯄꯨ ꯑꯩꯒꯤ ꯅꯨꯄꯥ ꯑꯃ ꯑꯣꯏꯕꯗ ꯃꯇꯤꯛ ꯆꯥꯕ꯭ꯔꯥ ꯆꯥꯗꯕ꯭ꯔꯥ ꯍꯥꯏꯗꯨꯅ ꯑꯩꯅ ꯌꯦꯡꯕꯅꯤ꯫ ꯑꯩꯅ ꯅꯉꯣꯟꯗ ꯂꯟ ꯊꯨꯝ ꯏꯪꯈꯣꯜꯒꯤ ꯋꯥꯔꯤ ꯌꯥꯝꯅ ꯁꯥꯈꯤ, ꯑꯗꯨꯕꯨ ꯅꯉꯣꯟꯗꯗꯤ ꯃꯁꯤꯒꯤ ꯋꯥꯁꯦ ꯊꯣꯏꯅ ꯍꯦꯟꯅ ꯈꯣꯏꯖꯪꯗꯦ꯫ ꯑꯩꯒꯤ ꯁꯝꯁꯣꯡꯕꯤꯅꯁꯨ ꯅꯍꯥꯛ ꯑꯣꯖꯥ ꯅꯠꯇꯦ ꯍꯥꯏꯕꯁꯦ ꯍꯥꯏꯗꯣꯛꯀꯅꯨ ꯍꯥꯏꯗꯨꯅ ꯅꯪꯒꯤ ꯄꯨꯛꯆꯦꯜ ꯈꯪꯗꯣꯛꯅꯕ ꯍꯣꯠꯅꯈꯤ꯫ ꯑꯗꯨꯕꯨ ꯅꯪꯒꯤ ꯑꯁꯦꯡꯕ ꯊꯃꯣꯏꯗꯨꯅ ꯃꯔꯝ ꯑꯣꯏꯔꯒ ꯅꯍꯥꯛꯅ ꯑꯩꯒꯤ ꯏꯐꯝꯗ ꯑꯁꯦꯡꯕ ꯍꯥꯏꯗꯣꯛꯅꯕ ꯅꯪ ꯉꯁꯤ ꯂꯥꯛꯄꯅꯤ ꯍꯥꯏꯕꯁꯨ ꯈꯪꯉꯤ꯫ ꯅꯍꯥꯛꯅ ꯑꯣꯏꯗꯕ ꯉꯥꯡꯉꯨꯔꯕꯁꯨ, ꯅꯪꯅ ꯑꯣꯏꯗꯕ ꯉꯥꯡꯉꯨꯔꯦ ꯍꯥꯏꯗꯨꯅ ꯁꯦꯡꯗꯣꯛꯅꯤꯡꯕꯒꯤ ꯅꯪꯉꯣꯟꯗ ꯊꯧꯅꯥ ꯆꯦꯜꯂꯤꯕ, ꯅꯍꯥꯛꯅ ꯑꯆꯨꯝꯕ ꯊꯕꯛ ꯀꯌꯥ ꯑꯃ ꯄꯥꯝꯖꯔꯤꯕ, ꯅꯪꯉꯣꯟꯗ ꯀꯜꯂꯛꯄ ꯃꯤꯍꯧꯕ ꯂꯩꯇꯕ ꯅꯪꯒꯤ ꯄꯨꯛꯆꯦꯜ ꯑꯁꯤꯗ ꯑꯩꯅ ꯈꯣꯏꯗꯥꯖꯩ, ꯑꯩꯅ ꯉꯥꯎꯖꯩ꯫ ꯉꯁꯤꯗꯒꯤ ꯑꯩꯈꯣꯏ ꯏꯕꯥꯅꯤꯒꯤ ꯄꯟꯊꯨꯡ ꯑꯗꯣ ꯉꯁꯤꯒꯤ ꯅꯨꯃꯤꯠ ꯑꯁꯤꯅ ꯑꯣꯏꯔꯁꯤ꯫ ꯁꯝꯁꯣꯡꯕꯤ, ꯁꯥꯡꯂꯕ ꯆꯍꯤ ꯀꯌꯥꯁꯦ ꯅꯍꯥꯛꯅ ꯑꯩꯒꯤ ꯃꯇꯦꯡ ꯄꯥꯡꯂꯒ ꯂꯥꯛꯄꯅꯤ꯫ ꯑꯩꯅ ꯑꯄꯥꯝꯕ ꯊꯕꯛꯁꯤꯡꯗ ꯅꯪꯅ ꯆꯠꯄꯅꯤ꯫ ꯉꯁꯤꯗꯒꯤꯗꯤ ꯅꯍꯥꯛ ꯑꯃꯨꯛ ꯍꯟꯅ ꯑꯇꯣꯞꯄ ꯃꯐꯝꯗ ꯊꯥꯔꯔꯣꯏ꯫ ꯑꯩꯈꯣꯏ ꯑꯅꯤꯒꯤ ꯅꯥꯛꯇ ꯅꯍꯥꯛꯁꯨ ꯑꯗꯨꯃꯛ ꯂꯦꯡꯗꯅ ꯂꯩꯕꯤꯔꯣ꯫ ꯆꯠꯂꯁꯤ ꯂꯥꯎ, ꯌꯨꯝꯗ ꯄꯥꯕꯨꯡ ꯑꯅꯤꯒꯤ ꯃꯅꯥꯛꯇ ꯆꯠꯂꯁꯤ꯫ ꯄꯥꯕꯨꯡ ꯑꯅꯤꯗ ꯈꯨꯔꯨꯝꯂꯨꯁꯤ ꯂꯥꯎ ꯍꯥꯏꯗꯨꯅ ꯊꯣꯏꯕ ꯑꯃꯗꯤ ꯊꯥꯁꯅꯥ ꯑꯗꯨꯒ ꯁꯝꯁꯣꯡꯕꯤꯅ ꯃꯈꯣꯏ ꯑꯅꯤꯒꯤ ꯇꯨꯡꯗ ꯏꯜꯂꯛꯇꯨꯅ ꯊꯦꯛ ꯀꯣꯏꯅ ꯏꯄꯥ ꯄꯥꯔꯕ ꯃꯁꯝ ꯏꯁꯣꯡ ꯁꯣꯡꯕ ꯁꯛꯇꯝ ꯑꯁꯤꯅ ꯇꯨꯡ ꯏꯟꯗꯨꯅ ꯉꯁꯥꯏꯒꯤ ꯊꯥꯁꯅꯥꯅ ꯁꯛꯂꯝꯕ ꯃꯥꯅ ꯔꯦꯗꯤꯑꯣꯗ ꯇꯣꯏꯅ ꯉꯪꯂꯝꯕ ꯏꯁꯩꯁꯤꯡ ꯑꯁꯦ ꯑꯁꯣꯝꯅ ꯁꯝꯁꯣꯡꯕꯤꯅ ꯉꯪꯂ ꯉꯪꯂꯒ ꯃꯈꯣꯏꯒꯤ ꯃꯇꯨꯡꯗ ꯑꯗꯨꯝ ꯏꯜꯂꯒ ꯂꯥꯛꯈꯤꯔꯝꯃꯤ꯫ ꯑꯁꯨꯝꯅ ꯋꯥꯔꯤ ꯅꯆꯣꯟꯅ ꯄꯨꯖꯔꯛꯄ ꯑꯩꯒꯤ ꯁꯝꯁꯣꯡꯕꯤ ꯚꯨꯠ ꯍꯥꯏꯕ ꯋꯥꯔꯤ ꯑꯁꯦ ꯃꯇꯥꯡ ꯑꯁꯤꯗ ꯂꯣꯏꯁꯤꯟꯖꯔꯦ꯫ ꯃꯌꯥꯝꯕꯨ ꯑꯔꯣꯏꯕꯗ ꯗꯥꯟ ꯈꯨꯃꯟ ꯑꯃꯨꯛ ꯍꯟꯅ ꯈꯨꯔꯨꯝꯖꯔꯤ꯫